ꯑꯖꯥꯕ ꯂꯥꯛꯀꯅꯤ ꯍꯥꯏꯕ ꯊꯥꯖꯗꯕ ꯆꯤꯡꯅꯔꯤꯕ ꯀꯥꯡꯕꯨꯁꯤꯡ ꯑꯗꯣ, ꯃꯈꯣꯏꯗꯨꯒꯤ ꯃꯅꯥꯛꯇ ꯑꯖꯥꯕ ꯊꯥꯕ ꯂꯥꯛꯄꯅꯤꯅꯦ ꯑꯩꯈꯣꯏꯗꯤ, ꯅꯪꯒꯤ ꯅꯅꯥꯛꯇ ꯂꯥꯛꯏꯁꯤ, ꯑꯇꯩ ꯀꯩꯝꯇ ꯅꯠꯇꯦ ꯁꯤꯅꯦꯕ ꯐꯔꯤꯁꯇꯥꯁꯤꯡꯅ ꯂꯨꯠꯇ ꯇꯝꯃꯤꯁꯤ꯫ ꯂꯨꯠ ꯑꯂꯩꯍꯤ ꯁꯂꯥꯇꯨ ꯋꯁꯁꯂꯥꯝꯅ ꯍꯥꯏꯗꯅ, ꯂꯋꯥꯇ ꯇꯧꯒꯅꯨ, ꯅꯨꯄꯥꯅ ꯅꯨꯄꯥꯗ, ꯅꯨꯄꯤꯅ ꯅꯨꯄꯤꯗ ꯇꯧꯕꯁꯦ ꯇꯧꯒꯅꯨ꯫ ꯐꯠꯇꯦ ꯁꯤ ꯂꯋꯥꯇꯁꯤ, ꯖꯤꯅꯥꯗꯒꯤ ꯍꯦꯟꯅ ꯆꯥꯎꯕ ꯒꯨꯅꯥꯅꯤ, ꯖꯨꯔꯨꯝꯅꯤ꯫ ꯅꯈꯣꯏ ꯍꯥꯏꯕ ꯏꯟꯗꯕ ꯇꯥꯔꯒꯗꯤ ꯑꯜꯂꯥꯍꯒꯤ ꯑꯖꯥꯕ ꯂꯥꯛꯀꯅꯤ ꯍꯥꯏꯕ ꯃꯇꯝꯗ, ꯅꯪꯅ ꯑꯖꯥꯕ ꯂꯥꯛꯀꯅꯤ, ꯂꯥꯛꯀꯅꯤ ꯍꯥꯏꯔꯤꯁꯤ ꯀꯌꯥꯝ ꯀꯨꯏꯔꯦ? ꯅꯣꯡꯃꯇꯁꯨ ꯂꯥꯛꯇꯦ ꯑꯖꯥꯕ꯫ ꯀꯔꯤꯒꯨꯝꯕ ꯅꯪꯅ ꯑꯁꯦꯡꯕ ꯑꯣꯏꯇꯥꯔꯒꯗꯤ, ꯅꯪꯒꯤ ꯗꯥꯋꯥꯗꯨꯅ ꯑꯁꯦꯡꯕ ꯑꯣꯏꯇꯥꯔꯒꯗꯤ, ꯄꯨꯔꯛꯑꯣꯅ ꯑꯖꯥꯕꯇꯨ ꯊꯥꯔꯛꯑꯣꯅ꯫ ꯑꯖꯥꯕ ꯀꯃꯥꯏꯅ, ꯀꯥꯏꯗ ꯑꯖꯥꯕ ꯂꯥꯛꯀꯗꯣꯔꯤꯃꯣ ꯍꯥꯏꯅ ꯃꯈꯣꯏꯅ ꯍꯥꯏꯕꯗꯣ ꯀꯧꯝꯒꯤ ꯃꯤꯁꯤꯡꯅ ꯂꯨꯠꯀꯤ ꯋꯥ ꯏꯟꯗꯕꯤꯗ꯫ ꯑꯗꯨꯕꯨꯅꯤ ꯐꯔꯤꯁꯇꯥꯁꯤꯡꯅ ꯄꯜꯂꯒ ꯍꯥꯏꯔꯤꯁꯤ꯫ ꯅꯪꯒꯤ ꯀꯧꯝꯒꯤ ꯃꯤꯑꯣꯏꯁꯤꯡꯁꯤꯗꯤ ꯑꯖꯥꯕ ꯂꯥꯛꯀꯅꯤ ꯍꯥꯏꯕꯁꯤ ꯊꯥꯖꯒꯟꯗꯕ, ꯑꯖꯥꯕ ꯂꯥꯛꯀꯅꯤ ꯍꯥꯏꯕꯁꯤꯗ ꯁꯛ ꯁꯨꯕꯥ ꯂꯩꯕ ꯀꯥꯡꯕꯨꯅꯦꯕ꯫ ꯃꯈꯣꯏꯁꯤꯡ ꯑꯗꯣ ꯑꯗꯨꯗ ꯑꯖꯥꯕ ꯊꯥꯅꯅꯕꯒꯤꯗꯃꯛꯇ ꯑꯩ ꯅꯪꯒꯤ ꯅꯅꯥꯛꯇ ꯂꯥꯛꯄꯅꯦꯕ ꯑꯩꯈꯣꯏ꯫ ꯁꯤꯅꯤ ꯍꯥꯏꯁꯦ꯫ ꯀꯥꯂꯨ, ꯃꯈꯣꯏꯅ ꯍꯥꯏ, ꯑꯩꯈꯣꯏ ꯏꯟꯁꯥꯟ ꯅꯠꯇꯤꯌꯦ, ꯕꯜꯀꯦ ꯇꯧꯏꯒꯨꯝꯕꯁꯨꯡ ꯑꯩꯈꯣꯏ ꯐꯔꯤꯁꯇꯥꯅꯦ, ꯖꯤꯅꯥꯀ, ꯅꯪꯒꯤ ꯅꯅꯥꯛꯇ ꯑꯩꯈꯣꯏ ꯄꯨꯔꯒ ꯂꯥꯛꯏꯕꯅꯦ, ꯕꯤꯃꯥ, ꯑꯗꯨꯒꯨꯝꯕ ꯑꯖꯥꯕ ꯑꯗꯨ, ꯀꯥꯅꯨ ꯐꯤꯍꯤ ꯌꯝꯇꯔꯨꯟ, ꯍꯥꯏꯔꯤꯕ ꯑꯖꯥꯕ ꯑꯗꯨꯒꯤ ꯃꯔꯝꯗ ꯃꯈꯣꯏ ꯈꯨꯗꯤꯡꯃꯛꯁꯤ ꯊꯥꯖꯗꯕꯅꯤ, ꯆꯤꯡꯅꯕꯅꯦꯕ꯫ أعوذ بالله من الشيطان الرجيم. بسم الله الرحمن الرحيم. ونبئهم عن ضيف إبراهيم إذ دخلوا عليه فقالوا سلاما قال إنا منكم وجلون. ونبئهم عن ضيف إبراهيم، ꯑꯃꯁꯨꯡ ꯏꯕ꯭ꯔꯥꯍꯤꯝ ꯑꯂꯩꯍꯤꯁꯁꯂꯥꯝꯒꯤ ꯃꯦꯍꯃꯥꯟꯁꯤꯡꯒꯤ ꯋꯥꯔꯤ, ꯃꯈꯣꯏꯒꯤ ꯍꯥꯂꯥꯠꯁꯤꯡ ꯑꯗꯨ ꯅꯍꯥꯛ ꯂꯤꯌꯨ, ꯈꯪꯍꯜꯂꯨ ꯃꯈꯣꯏꯉꯣꯟꯗ꯫ ونبئهم عن ضيف إبراهيم، ꯑꯃꯁꯨꯡ ونبئهم، ꯄꯥꯎ ꯇꯝꯃꯨ, ꯈꯪꯍꯜꯂꯣ ꯃꯨꯍꯝꯃꯗ ꯅꯪ ꯎꯝꯃꯠꯁꯤꯡꯗ, ꯃꯤꯑꯣꯏꯕꯁꯤꯡꯗ, عن ضيف إبراهيم، ꯏꯕ꯭ꯔꯥꯍꯤꯝ ꯑꯂꯩꯍꯤꯁꯁꯂꯥꯝꯒꯤ ꯃꯦꯍꯃꯥꯟꯁꯤꯡꯒꯤ ꯋꯥꯔꯤ, ꯀꯤꯁꯥ ꯀꯍꯥꯅꯤ ꯅꯪ ꯂꯤꯌꯨ, ꯈꯪꯍꯜꯂꯣ꯫ إذ دخلوا، إذ، ꯑꯗꯨꯒꯨꯝꯕ ꯃꯇꯝ ꯑꯗꯨꯗ ꯍꯦꯛ دخلوا، ꯆꯪꯁꯤꯜꯂꯛꯏ ꯃꯦꯍꯃꯥꯟꯁꯤꯡ ꯑꯗꯨꯅ꯫ ꯃꯦꯍꯃꯥꯟ ꯍꯥꯏꯁꯤ ꯐꯔꯤꯁꯇꯥꯅꯤ꯫ ꯏꯕ꯭ꯔꯥꯍꯤꯝꯒꯤ ꯃꯅꯥꯛꯇ ꯂꯥꯛꯏꯕ ꯃꯦꯍꯃꯥꯟꯁꯤ ꯐꯔꯤꯁꯇꯥꯅꯦꯕ꯫ ꯃꯔꯝꯗꯤ ꯐꯔꯤꯁꯇꯥꯁꯤꯡꯁꯤ ꯏꯟꯁꯥꯟꯒꯤ ꯁꯀꯜ ꯁꯨꯔꯠꯇꯁꯨ ꯂꯥꯛꯄ ꯉꯝꯃꯤ꯫ ꯃꯔꯝ ꯑꯗꯨꯅ ꯏꯟꯁꯥꯟꯒꯤ ꯁꯀꯜ ꯁꯨꯔꯠꯇ ꯐꯔꯤꯁꯇꯥꯁꯤꯡꯅ ꯂꯥꯛꯈꯤ ꯏꯕ꯭ꯔꯥꯍꯤꯝ ꯑꯂꯩꯍꯤꯁꯁꯂꯥꯝꯒꯤ ꯃꯅꯥꯛꯇ꯫ ꯃꯔꯝ ꯑꯗꯨꯅ ꯏꯟꯁꯥꯟꯒꯤ ꯃꯑꯣꯡꯗ ꯂꯥꯛꯄ ꯑꯣꯏꯕꯅꯤꯅ ꯏꯕ꯭ꯔꯥꯍꯤꯝ ꯑꯂꯩꯍꯤꯁꯁꯂꯥꯝꯅ ꯏꯟꯁꯥꯟꯅꯤ, ꯃꯦꯍꯃꯥꯟꯅꯦꯅ ꯈꯜꯂꯦꯕ꯫ إذ، ꯑꯗꯨꯒꯨꯝꯕ ꯃꯇꯝ ꯑꯗꯨꯗ ꯍꯦꯛ دخلوا، ꯂꯥꯛꯈꯤ, ꯏꯕ꯭ꯔꯥꯍꯤꯝꯒꯤ ꯆꯪꯉꯛꯏ ꯃꯈꯣꯏꯁꯤꯡ ꯑꯗꯨ, ꯆꯪꯉꯛꯏ ꯃꯈꯣꯏꯁꯤꯡ ꯑꯗꯨ, ꯐꯔꯤꯁꯇꯥꯁꯤꯡ ꯑꯗꯨ, عليه، ꯏꯕ꯭ꯔꯥꯍꯤꯝꯒꯤ ꯌꯨꯝꯗ, ꯏꯕ꯭ꯔꯥꯍꯤꯝꯒꯤ ꯃꯅꯥꯛꯇ꯫ ꯑꯗꯨꯒ فقالوا، ꯃꯈꯣꯏꯅ ꯍꯥꯏꯈꯤ, ꯀꯔꯤꯅ ꯍꯥꯏꯈꯤ? سلاما، "ꯁꯂꯥꯝ ꯑꯂꯩꯀꯨꯝ" ꯍꯥꯏꯅ ꯁꯂꯥꯝ ꯇꯧꯔꯛꯑꯦꯕ꯫ ꯐꯔꯤꯁꯇꯥꯁꯤꯡ ꯑꯗꯨꯅ ꯏꯕ꯭ꯔꯥꯍꯤꯝ ꯑꯂꯩꯍꯤ ꯁꯂꯥꯝꯒꯤ ꯃꯅꯥꯛꯇ ꯂꯥꯛꯑꯒ ꯁꯂꯥꯝ ꯇꯧꯔꯛꯏ꯫ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯂꯥꯝꯅ ꯁꯂꯥꯝꯒꯤ ꯄꯥꯎꯈꯨꯝ ꯄꯤ꯫ ꯁꯂꯥꯝꯒꯤ ꯄꯥꯎꯈꯨꯝ ꯄꯤꯔꯕꯒꯤ ꯃꯇꯨꯡꯗ ꯏꯕ꯭ꯔꯥꯍꯤꯝ ꯑꯂꯩꯍꯤ ꯁꯂꯥꯇꯨ ꯋꯁꯂꯥꯝꯅ ꯃꯦꯍꯃꯥꯟꯒꯤ ꯈꯥꯇꯤꯔ ꯅꯋꯥꯖꯤ ꯇꯧꯕꯒ ꯂꯣꯏꯅ ꯂꯣꯏꯅꯅ ꯃꯍꯥꯛꯅ ꯆꯥꯅ ꯊꯛꯅꯅꯕ ꯊꯧꯔꯥꯡ ꯇꯧꯔꯒ ꯄꯨꯊꯣꯔꯛꯑꯦꯕ ꯏꯕ꯭ꯔꯥꯍꯤꯝꯅ꯫ ꯏꯕ꯭ꯔꯥꯍꯤꯝ ꯑꯂꯩꯍꯤ ꯁꯂꯥꯇꯨ ꯋꯁꯂꯥꯝꯒꯤ ꯃꯥꯒꯤ ꯐꯤꯇꯔꯠꯅꯤ, ꯃꯁꯥꯒꯤ ꯑꯥꯗꯠꯅꯤ꯫ ꯃꯗꯨꯗꯤ ꯀꯔꯤꯅꯣ ꯍꯥꯏꯕ ꯃꯇꯝꯗ, ꯃꯍꯥꯛꯀꯤ ꯌꯨꯝꯗ ꯀꯅꯥꯒꯨꯝꯕ ꯃꯦꯍꯃꯥꯟ ꯑꯃ ꯂꯥꯛꯄ ꯇꯥꯔꯕꯗꯤ, ꯃꯍꯥꯛ ꯋꯥꯔꯤ ꯋꯥꯇꯥꯏ ꯁꯥꯟꯅꯗ꯭ꯔꯤꯉꯩꯗ ꯆꯥꯅ ꯊꯛꯅꯕ ꯍꯥꯟꯅ ꯄꯨꯊꯣꯛꯑꯦꯕ, ꯃꯦꯍꯃꯥꯟꯒꯤ ꯏꯖꯠ ꯈꯥꯇꯤꯔ ꯇꯧꯋꯦꯕ꯫ ꯑꯃꯁꯨꯡ ꯃꯦꯍꯃꯥꯟꯁꯤ ꯄꯤꯖꯍꯧꯗ꯭ꯔꯗꯤ ꯃꯍꯥꯛꯀꯤ ꯃꯁꯥꯗ ꯅꯣꯡꯃꯒꯤ ꯃꯅꯨꯡꯗ ꯕꯔꯗꯥꯁ ꯇꯧꯕ ꯉꯝꯗꯦꯕ ꯃꯍꯥꯛ꯫ ꯃꯔꯝ ꯑꯗꯨꯅ ꯁꯣꯔꯣꯛꯇ, ꯂꯝꯕꯤꯗ, ꯂꯝꯈꯥꯡꯗ ꯀꯣꯏꯆꯠ ꯆꯠꯂꯒ ꯃꯦꯍꯃꯥꯟ ꯊꯤꯌꯦꯕ꯫ ꯏꯕ꯭ꯔꯥꯍꯤꯝꯒꯤ ꯃꯦꯍꯃꯥꯟ ꯅꯋꯥꯖꯤ ꯈꯨꯇꯧꯁꯦ꯫ ꯑꯗꯨ ꯃꯍꯥꯛꯅ, ꯃꯍꯥꯛꯀꯤ ꯌꯨꯝꯗ ꯐꯔꯤꯁꯇꯥꯁꯤꯡꯗꯨꯅ ꯏꯟꯁꯥꯟꯅꯤ, ꯃꯤꯑꯣꯏꯕ ꯁꯥꯔ, ꯃꯤ ꯁꯥꯔꯒ ꯂꯥꯛꯑꯕꯅꯤꯅ ꯃꯍꯥꯛꯇꯤ ꯃꯦꯍꯃꯥꯟ ꯊꯨꯡꯉꯦꯅ ꯈꯟꯗꯅ ꯃꯍꯥꯛꯅ ꯁꯂꯥꯝ ꯖꯋꯥꯕ ꯇꯧꯅꯔꯕꯒꯤ ꯃꯇꯨꯡꯗ ꯃꯦꯍꯃꯥꯟꯁꯤꯡꯒꯤ ꯆꯥꯅ ꯊꯛꯅꯅꯕ ꯊꯥꯡꯗꯣꯔꯛꯏ꯫ ꯃꯇꯝ ꯑꯗꯨꯗ ꯏꯟꯁꯥꯟ ꯅꯠꯇꯕꯅꯤꯅ, ꯐꯔꯤꯁꯇꯥꯅꯤꯅ ꯆꯥꯅ ꯊꯛꯅꯕꯗꯨ ꯆꯥꯎꯕ ꯌꯥꯗꯦ꯫ ꯐꯔꯤꯁꯇꯥꯗꯤ ꯆꯥꯗꯦꯗꯅ꯫ ꯐꯔꯤꯁꯇꯥꯗꯤ ꯆꯥꯗꯦꯕ, ꯆꯥꯕ ꯊꯛꯄ ꯂꯩꯇꯦꯕ ꯃꯈꯣꯏꯗꯤ꯫ ꯑꯗꯨ ꯃꯈꯣꯏꯗꯤ ꯐꯔꯤꯁꯇꯥꯅꯤꯅ ꯃꯈꯣꯏꯅ ꯆꯥꯎꯕ ꯌꯥꯗꯦꯕ꯫ ꯆꯥꯎꯕ ꯌꯥꯗꯗꯨꯅ ꯏꯕ꯭ꯔꯥꯍꯤꯝ ꯑꯂꯩꯍꯤ ꯁꯂꯥꯇꯨ ꯋꯁꯂꯥꯝꯅ ꯑꯀꯤꯕ ꯑꯃ ꯐꯥꯎꯋꯦꯕ꯫ ꯀꯤꯕ ꯑꯃ ꯐꯥꯎꯔꯤꯁꯤꯅ ꯃꯇꯝꯗꯨꯒꯤ ꯆꯠꯅꯕꯤꯅꯤ꯫ ꯃꯗꯨꯗꯤ ꯀꯅꯥꯒꯨꯝꯕ ꯃꯦꯍꯃꯥꯟ ꯑꯃ ꯌꯨꯝꯗ ꯂꯥꯛꯑꯒ ꯆꯥꯅ ꯊꯛꯅꯕ ꯊꯥꯡꯗꯣꯛꯄ ꯀꯥꯟꯗ ꯆꯥꯎꯕ ꯌꯥꯗ꯭ꯔꯗꯤ, ꯃꯦꯍꯃꯥꯟꯗꯨꯅ ꯀꯔꯤꯒꯨꯝꯕ ꯑꯃ ꯑꯩꯉꯣꯟꯗ ꯅꯨꯡꯉꯥꯏꯇꯕ ꯑꯃ ꯂꯩꯔꯦ, ꯂꯃꯟ ꯈꯨꯝꯕꯗꯒꯤ ꯑꯩꯉꯣꯟꯗ ꯑꯦꯇꯦꯛ ꯇꯧꯕ ꯂꯥꯛꯏꯕꯅꯤ ꯍꯥꯏꯅ ꯈꯜꯂꯦꯕ, ꯕꯗꯂꯥ ꯂꯧꯕ ꯂꯥꯛꯏꯃꯦꯅ꯫ ꯃꯇꯝꯗꯨꯒꯤ ꯆꯠꯅꯕꯤꯁꯦ ꯑꯃꯨꯛꯀ꯫ ꯃꯦꯍꯃꯥꯟꯅ ꯆꯥꯎꯕ ꯌꯥꯗ꯭ꯔꯒꯗꯤ ꯃꯦꯍꯃꯥꯟꯗꯨꯅ ꯏꯃꯨꯡꯗꯨꯗ ꯀꯔꯤꯒꯨꯝꯕ ꯑꯃ ꯂꯩꯔꯦ, ꯄꯦꯟꯗꯕ ꯑꯃ, ꯅꯨꯡꯉꯥꯏꯇꯕ ꯑꯃ ꯂꯩꯔꯦ ꯍꯥꯏꯕꯁꯤ ꯈꯜꯂꯦꯕ, ꯈꯪꯅꯩꯌꯦꯕ꯫ ꯑꯗꯨꯅ ꯍꯧꯖꯤꯛꯀꯤ ꯃꯦꯍꯃꯥꯟꯁꯤꯡꯁꯤꯅ ꯆꯥꯎꯕ ꯌꯥꯗꯕꯁꯤꯗ ꯏꯕ꯭ꯔꯥꯍꯤꯝꯒꯤ ꯊꯃꯣꯏꯗꯗꯤ ꯀꯔꯤꯅ ꯈꯜꯂꯦ? ꯃꯈꯣꯏꯅ ꯆꯥꯎꯕ ꯌꯥꯗ꯭ꯔꯤꯁꯤ ꯑꯩꯉꯣꯟꯗ ꯀꯩꯒꯨꯝꯕ ꯑꯃ ꯇꯧꯕ ꯂꯥꯛꯏ ꯃꯥꯜꯂꯦ ꯍꯥꯏꯅ ꯏꯕ꯭ꯔꯥꯍꯤꯝꯁꯤ ꯊꯃꯣꯏꯗ ꯗꯨꯛ ꯂꯥꯎꯕ ꯑꯃ ꯐꯥꯎꯖꯩꯌꯦꯕ꯫ ꯗꯨꯛ ꯂꯥꯎꯕ ꯑꯃ ꯐꯥꯎꯖꯩꯕ꯫ ꯃꯥꯅ ꯗꯨꯛ ꯂꯥꯎꯕ ꯑꯃ, ꯀꯤꯕ ꯑꯃ ꯐꯥꯎꯖꯕ ꯋꯥꯐꯝꯗꯨ ꯑꯗꯨꯕꯨꯅꯤ ꯁꯤꯗ ꯑꯜꯂꯥꯍꯅ ꯍꯥꯏꯔꯤꯁꯤ꯫ ꯀꯥꯂꯥ ꯏꯕ꯭ꯔꯥꯍꯤꯝ, ꯏꯕ꯭ꯔꯥꯍꯤꯝꯅ ꯍꯥꯏꯔꯤꯁꯤ, ꯏꯕ꯭ꯔꯥꯍꯤꯝꯅ ꯍꯥꯏꯈꯤ ꯀꯔꯤꯅ? "ꯏꯟꯅꯥ ꯃꯤꯟꯀꯨꯝ", ꯊꯥꯡꯒꯩꯃꯛ ꯁꯦꯡꯅ ꯑꯩꯗꯤ, "ꯃꯤꯟꯀꯨꯝ", ꯅꯈꯣꯏꯉꯣꯟꯗꯒꯤ, "ꯋꯥꯖꯤꯂꯨꯟ", ꯀꯤꯖꯕ ꯑꯃ ꯐꯥꯎꯏ꯫ ꯏꯕ꯭ꯔꯥꯍꯤꯝ ꯑꯂꯩꯍꯤ ꯁꯂꯥꯝꯅ ꯍꯥꯏꯈꯤꯕ, ꯀꯥꯂꯥ, ꯏꯕ꯭ꯔꯥꯍꯤꯝꯅ ꯍꯥꯏꯈꯤ, "ꯏꯟꯅꯥ", ꯇꯁꯦꯡꯅꯃꯛ ꯑꯩꯗꯤ, "ꯃꯤꯟꯀꯨꯝ", ꯅꯈꯣꯏꯉꯣꯟꯗꯒꯤ, "ꯋꯥꯖꯤꯂꯨꯟ", ꯑꯩ ꯀꯤꯕ ꯑꯃ ꯐꯥꯎꯋꯦꯕ꯫ ꯃꯦꯍꯃꯥꯟꯁꯤꯡꯁꯤꯗ ꯍꯥꯏꯔꯤꯁꯤ꯫ ꯀꯥꯂꯨ, ꯐꯔꯤꯁꯇꯥꯁꯤꯡ ꯑꯗꯨꯅ ꯍꯥꯏ, ꯃꯦꯍꯃꯥꯟꯁꯤꯡ ꯑꯗꯨꯅ, "ꯂꯥ ꯇꯧꯖꯜ, ꯅꯪ ꯀꯔꯤꯁꯨ ꯄꯥꯈꯠꯀꯅꯨꯅꯦ, ꯅꯪ ꯀꯔꯤꯁꯨ ꯄꯥꯈꯠꯀꯅꯨ, ꯑꯩꯈꯣꯏ ꯏꯟꯁꯥꯟ ꯅꯠꯇꯦ, ꯃꯔꯝꯗꯨꯅ ꯑꯩꯈꯣꯏ ꯆꯥꯗ꯭ꯔꯤꯃꯤ, ꯑꯩꯈꯣꯏꯗꯤ ꯐꯔꯤꯁꯇꯥꯅꯤ, ꯏꯟꯁꯥꯟ ꯅꯠꯇꯦ, ꯑꯗꯨꯅꯅꯤ ꯅꯪꯒꯤ ꯆꯥꯗ꯭ꯔꯤꯁꯤ, ꯆꯥꯗꯕꯁꯤꯒꯤꯗꯃꯛꯇ ꯅꯪꯅ ꯑꯩꯈꯣꯏꯕꯨ ꯂꯥꯟꯅ ꯂꯧꯕꯗꯤ ꯄꯥꯈꯠꯄꯗꯤ ꯄꯥꯈꯠꯀꯅꯨ꯫ ꯏꯟꯅꯥ, ꯅꯨꯕꯁꯤꯔꯨꯀ, ꯏꯟꯅꯥ ꯅꯨꯕꯁꯤꯔꯨ, ꯊꯥꯡꯒꯩꯃꯛ ꯁꯦꯡꯅ ꯑꯩꯈꯣꯏ ꯍꯔꯥꯎ ꯄꯥꯎ ꯄꯤꯕ ꯂꯥꯛꯏꯕꯅꯤ ꯀꯥ ꯅꯉꯣꯟꯗ꯫ ꯕꯤ ꯒꯨꯂꯥꯃꯤꯟ, ꯅꯆꯥꯅꯨꯄꯥ, ꯑꯂꯤꯝ, ꯑꯈꯪꯕ ꯑꯍꯩꯕ ꯅꯆꯥꯅꯨꯄꯥ ꯑꯃ ꯄꯣꯛꯑꯅꯤ, ꯑꯜꯂꯥꯍꯅ ꯄꯤꯔꯅꯤ ꯍꯥꯏꯕꯒꯤ ꯍꯔꯥꯎ ꯄꯥꯎ ꯅꯉꯣꯟꯗ ꯑꯩꯈꯣꯏ ꯄꯤꯕ ꯂꯥꯛꯏꯕꯅꯤ꯫ ꯑꯁꯨꯝꯅ ꯐꯔꯤꯁꯇꯥꯁꯤꯡꯁꯤꯅ ꯈꯨꯝꯃꯦꯕ꯫ ꯏꯕ꯭ꯔꯥꯍꯤꯝ ꯌꯨꯝꯗ ꯃꯈꯣꯏꯅ ꯂꯥꯛꯏ, ꯏꯕ꯭ꯔꯥꯍꯤꯝꯗ ꯍꯔꯥꯎ ꯄꯥꯎ ꯄꯤꯕ ꯂꯥꯛꯑꯦꯕ꯫ ꯀꯔꯤꯒꯤ? ꯏꯕ꯭ꯔꯥꯍꯤꯝꯒꯤ ꯃꯆꯥꯅꯨꯄꯥ ꯑꯃ ꯄꯣꯛꯑꯅꯤꯅ ꯍꯔꯥꯎ ꯄꯥꯎ ꯄꯤꯕ ꯂꯥꯛꯏ꯫ ꯀꯔꯤꯒꯤꯅꯣ ꯃꯈꯣꯏꯅ ꯏꯕ꯭ꯔꯥꯍꯤꯝꯗ ꯃꯆꯥꯅꯨꯄꯥ ꯄꯣꯛꯑꯅꯤꯅ ꯍꯔꯥꯎ ꯄꯥꯎ ꯄꯤꯕ ꯂꯥꯛꯏꯁꯦ ꯍꯥꯏꯕ ꯃꯇꯝꯗ, ꯏꯕ꯭ꯔꯥꯍꯤꯝ ꯑꯂꯩꯍꯤ ꯁꯂꯥꯇꯨ ꯋꯁꯂꯥꯝ ꯆꯍꯤ 120 ꯁꯨꯔꯕ, ꯍꯅꯨꯔꯕ, ꯃꯈ꯭ꯋꯥꯡ ꯀꯣꯜꯂꯕ, ꯃꯁꯝ ꯉꯧꯔꯕ, ꯑꯉꯥꯡ ꯄꯣꯛꯄꯒꯤ ꯄꯥꯡꯒꯜ ꯂꯩꯇ꯭ꯔꯕ ꯃꯇꯝꯅꯦꯕ꯫ ꯑꯗꯨ ꯐꯥꯎꯗꯤ ꯑꯉꯥꯡ ꯌꯥꯎꯗꯦꯕ ꯃꯥꯁꯦ꯫ ꯑꯍꯜ ꯑꯣꯏꯔꯕ ꯃꯇꯝ ꯐꯥꯎ ꯑꯉꯥꯡ ꯌꯥꯎꯗꯕꯗꯨ, ꯃꯆꯥ ꯎꯅꯤꯡꯕꯒꯤ ꯃꯩꯆꯥꯛ, ꯃꯆꯥ ꯐꯪꯅꯤꯡꯕꯒꯤ ꯃꯩꯆꯥꯛ ꯑꯃ ꯂꯩꯔꯒ ꯑꯜꯂꯥꯍꯅ ꯄꯤꯔꯛꯇꯕꯗꯨ, ꯑꯗꯨ ꯋꯥꯅ ꯈꯥꯡꯉꯛꯄꯗꯨꯗ ꯃꯆꯥꯗꯨ ꯄꯤꯔꯅꯦꯅ ꯄꯥꯎꯗꯨ, ꯍꯔꯥꯎ ꯄꯥꯎꯗꯨ ꯄꯤꯕ ꯂꯥꯛꯏꯅꯦꯕ ꯐꯔꯤꯁꯇꯥꯅ꯫ ꯑꯗꯣ ꯃꯆꯥ ꯐꯪꯉꯅꯤ ꯍꯥꯏꯔꯗꯤ ꯀꯌꯥꯝ ꯍꯔꯥꯎꯔꯝꯃꯅꯤ? ꯍꯔꯥꯎꯔꯝꯃꯅꯤ꯫ ꯑꯗꯨꯅꯤ ꯍꯔꯥꯎ ꯄꯥꯎ ꯍꯥꯏꯔꯤꯁꯤ꯫ ꯊꯥꯡꯒꯩꯃꯛ ꯁꯦꯡꯅ ꯑꯩꯈꯣꯏ ꯍꯔꯥꯎ ꯄꯥꯎ ꯄꯤꯕ ꯂꯥꯛꯂꯤꯕꯅꯤ ꯅꯉꯣꯟꯗ, ꯕꯤ ꯒꯨꯂꯥꯃꯤꯟ ꯑꯂꯤꯝ, ꯑꯈꯪꯕ ꯑꯍꯩꯕ ꯅꯨꯄꯥ ꯃꯆꯥ ꯑꯃ꯫ ꯑꯈꯪꯕ ꯑꯍꯩꯕ ꯅꯨꯄꯥ ꯃꯆꯥ ꯍꯥꯏꯔꯤꯁꯤ ꯀꯅꯥꯅꯣ? ꯅꯕꯤꯕꯨꯅꯦꯕ, ꯅꯕꯤꯅꯦꯕ꯫ ꯃꯥꯒꯤ ꯃꯆꯥꯁꯤ, ꯏꯕ꯭ꯔꯥꯍꯤꯝꯒꯤ ꯃꯆꯥꯁꯤ ꯅꯕꯤ ꯑꯣꯏꯗꯣꯔꯤꯕꯅꯦꯕ꯫ ꯀꯩꯒꯤꯅꯣ? ꯑꯈꯪꯕ ꯑꯍꯩꯕ ꯍꯥꯏꯕꯁꯤꯗꯤ ꯅꯕꯤ ꯈꯛꯇꯅ ꯍꯦꯜꯂꯦꯕ꯫ ꯗꯨꯅꯤꯌꯥꯗ ꯈ꯭ꯋꯥꯏꯗꯒꯤ ꯍꯦꯟꯅ ꯈꯪꯕ ꯍꯩꯕ ꯍꯥꯏꯔꯒꯗꯤ ꯅꯕꯤꯅꯦꯕ꯫ ꯅꯕꯤ ꯑꯃꯁꯨꯡ ꯔꯁꯨꯜꯁꯤꯡꯁꯤꯅꯦꯕ ꯈ꯭ꯋꯥꯏꯗꯒꯤ ꯍꯦꯟꯅ ꯈꯪꯕ ꯍꯩꯕꯗꯤ꯫ ꯃꯔꯝꯗꯨꯅ ꯈ꯭ꯋꯥꯏꯗꯒꯤ ꯈꯪꯕ ꯍꯩꯕ ꯅꯆꯥ ꯅꯨꯄꯤꯅꯤ ꯍꯥꯏꯔꯤꯁꯤ ꯅꯕꯤꯕꯨꯅꯦꯕ꯫ ꯃꯁꯤ ꯀꯅꯥꯅꯣ? ꯍꯖꯔꯠ ꯏꯁꯍꯥꯛ ꯑꯂꯩꯍꯤ ꯁꯂꯥꯝꯕꯨꯅꯤ꯫ ꯍꯖꯔꯠ ꯏꯁꯍꯥꯛ ꯑꯂꯩꯍꯤ ꯁꯂꯥꯝ, ꯏꯕ꯭ꯔꯥꯍꯤꯝꯒꯤ ꯃꯆꯥꯅꯨꯄꯥ ꯏꯁꯍꯥꯛ꯫ ꯏꯁꯍꯥꯛꯀꯤ ꯃꯆꯥꯅ ꯍꯖꯔꯠ ꯌꯥꯀꯨꯕ ꯑꯂꯩꯍꯤ ꯁꯂꯥꯝ꯫ ꯌꯥꯀꯨꯕ ꯑꯂꯩꯍꯤ ꯁꯂꯥꯝꯒꯤ ꯃꯆꯥꯅ ꯍꯖꯔꯠ ꯌꯨꯁꯨꯐ ꯑꯂꯩꯍꯤ ꯁꯂꯥꯇꯨ ꯋꯁꯂꯥꯝ꯫ ꯅꯕꯤꯒꯤ ꯈꯥꯟꯗꯥꯟ ꯉꯥꯛꯇꯅꯤ꯫ ꯑꯗꯣ ꯍꯔꯥꯎ ꯄꯥꯎ ꯄꯤꯕ ꯂꯥꯛꯑꯦ꯫ ꯑꯗꯨꯝ ꯏꯕ꯭ꯔꯥꯍꯤꯝꯅ ꯀꯔꯤꯅ ꯍꯥꯏꯈꯤ ꯀꯥꯟꯗ, ꯏꯕ꯭ꯔꯥꯍꯤꯝ ꯑꯂꯩꯍꯤ ꯁꯂꯥꯇꯨ ꯋꯁꯂꯥꯝꯅ ꯍꯥꯏꯈꯤ, ꯀꯥꯂꯥ ꯍꯥꯏꯈꯤ, ꯑꯥꯁꯦ ꯍꯪꯕꯗ ꯁꯤꯖꯤꯟꯅꯔꯤꯅꯤ꯫ ꯕꯁꯔꯇꯨꯃꯨ, ꯅꯈꯣꯏ ꯑꯩꯉꯣꯟꯗ, ꯅꯈꯣꯏ ꯍꯔꯥꯎ ꯄꯥꯎ ꯄꯤꯕ ꯂꯥꯛꯏꯕ꯭ꯔꯣ? ꯅꯤ ꯑꯩꯉꯣꯟꯗ꯫ ꯕꯁꯔꯇꯨꯃꯨꯅꯤ, ꯅꯈꯣꯏ ꯑꯩꯉꯣꯟꯗ ꯍꯔꯥꯎ ꯄꯥꯎ ꯄꯤꯕ ꯂꯥꯛꯏꯕ꯭ꯔꯣ? ꯑꯂꯥ, ꯑꯗꯨꯒꯨꯝꯕ ꯋꯥꯐꯝ ꯑꯗꯨꯒꯤ, ꯑꯂꯥ ꯑꯟ, ꯑꯗꯨꯒꯨꯝꯕ ꯋꯥꯐꯝ ꯑꯗꯨꯒꯤ ꯍꯔꯥꯎ ꯄꯥꯎ ꯑꯩꯉꯣꯟꯗ ꯄꯤꯕ ꯂꯥꯛꯏꯕ꯭ꯔꯣ? ꯃꯗꯨꯗꯤ ꯑꯩ ꯑꯁꯤꯗꯤ ꯍꯦꯛ ꯃꯁꯥꯅꯤꯌꯥ ꯑꯣꯏꯔꯕꯅꯤ, ꯐꯪꯉꯕꯅꯤ, ꯀꯤꯕꯔꯨ, ꯑꯍꯟ ꯌꯥꯝꯅ ꯑꯣꯏꯔꯕ ꯕꯨꯔꯍꯥꯄꯥ ꯑꯣꯏꯔꯕꯅꯤ ꯑꯩꯗꯤ꯫ ꯑꯗꯨ ꯕꯨꯔꯍꯥꯄꯥꯒꯤ ꯍꯥꯂꯥꯠ ꯑꯣꯏꯔꯕ ꯑꯩꯉꯣꯟꯗ, ꯑꯉꯥꯡ ꯌꯥꯎꯕ ꯉꯝꯕꯒꯤ ꯄꯥꯡꯒꯜ ꯁꯛꯇꯤ ꯂꯩꯇ꯭ꯔꯕ ꯑꯩꯉꯣꯟꯗ ꯍꯔꯥꯎ ꯄꯥꯎ ꯄꯤꯕ ꯅꯈꯣꯏꯅ ꯂꯥꯛꯏꯕ꯫ ꯐꯕꯤꯃꯥ ꯇꯨꯕꯁꯤꯔꯨꯟ, ये कैसे हो सकता है, ये क्या खुशखबरी है आप लोग मुझे दे रहे हैं? ꯁꯤꯅꯦ ꯍꯥꯏꯁꯦ꯫ ꯅꯈꯣꯏꯅ ꯑꯩꯉꯣꯟꯗ ꯄꯤꯔꯤꯕ ꯍꯔꯥꯎ ꯄꯥꯎꯁꯤꯕꯨ ꯀꯃꯥꯏꯅ ꯑꯣꯏꯊꯣꯛꯄ ꯌꯥꯒꯗꯒꯦ? ꯉꯛꯇ꯭ꯔꯅꯦ ꯁꯤꯕꯣ? ꯍꯥꯏꯗꯤ ꯑꯣꯏꯊꯣꯛꯄ ꯌꯥꯒꯗꯒꯦ ꯍꯥꯏꯕꯗꯤ ꯅꯠꯇꯕ, ꯍꯥꯏꯗꯤ ꯉꯛꯇ꯭ꯔꯅꯦ ꯁꯤꯕꯣ? ꯀꯌꯥ ꯉꯛꯈ꯭ꯔꯕ? ꯑꯩꯉꯣꯟꯗ ꯍꯔꯥꯎ ꯄꯥꯎ ꯄꯤꯕ ꯂꯥꯛꯑꯦ, ꯍꯧꯖꯤꯛꯄꯨ ꯏꯆꯥ ꯄꯣꯛꯀꯅꯤ ꯀꯥꯏꯅ꯫ ꯑꯩ ꯑꯉꯥꯡ ꯄꯣꯛꯄ ꯉꯝꯕꯁꯨ ꯅꯠꯇ꯭ꯔꯕ, ꯀꯔꯤꯝ ꯑꯩꯉꯣꯟꯗ ꯁꯛꯇꯤ ꯄꯥꯡꯒꯜ ꯂꯩꯇ꯭ꯔꯕ ꯕꯨढ़ापा ꯑꯣꯏꯔꯕ, ꯕꯨढ़ापाꯒꯤ ꯑꯥꯂꯝ ꯑꯁꯤꯗ ꯑꯩꯉꯣꯟꯗ ꯍꯧꯖꯤꯛ ꯑꯉꯥꯡ ꯄꯣꯛꯀꯅꯤ ꯍꯥꯏꯔꯤꯁꯦ, ये क्या अजीब बात है ꯁꯤꯅꯦ ꯍꯥꯏꯔꯤꯁꯦ꯫ क्या खुशखबरी सुना रहे हो आप लोग ꯁꯤꯅꯤ ꯃꯥꯅ ꯍꯥꯏꯔꯤꯁꯦ꯫ ꯍꯥꯏꯗꯤ ꯑꯜꯂꯥꯍꯒꯤ ꯇꯧꯕ ꯉꯝꯕ ꯁꯛꯇꯤ, ꯀꯨꯗꯔꯠ ꯑꯗꯨꯕꯨ ꯊꯥꯖꯗꯕ ꯅꯠꯇꯕ, ꯑꯜꯂꯥꯍꯅ ꯑꯍꯜ ꯑꯣꯏꯔꯕꯒꯤ ꯃꯇꯨꯡꯗ ꯑꯜꯂꯥꯍꯗꯤ ꯍꯅꯨꯕ ꯍꯅꯨꯕꯤꯕꯨꯁꯨ ꯑꯧꯂꯥꯗ ꯄꯤꯕ ꯉꯝꯃꯤ ꯍꯥꯏꯕ ꯑꯜꯂꯥꯍꯒꯤ ꯀꯨꯗꯔꯠꯇꯨꯕꯨ ꯊꯥꯖꯗꯕ ꯅꯠꯇꯦꯕ ꯏꯕ꯭ꯔꯥꯍꯤꯝꯅ꯫ ꯑꯍꯜ ꯑꯣꯏꯔꯕꯒꯤ ꯃꯇꯝꯗ ꯌꯥꯎꯔꯛꯏꯕ, ꯌꯥꯎꯔꯛꯀꯅꯤ ꯍꯥꯏꯔꯤꯕ ꯑꯉꯥꯡ ꯈꯨꯌꯥꯎꯁꯦ, ꯁꯤ ꯑꯉꯛꯄ ꯑꯃꯅꯦꯕ ꯁꯤ꯫ ꯍꯥꯏꯗꯤ ꯗꯨꯅꯤꯌꯥꯗ ꯑꯍꯜ ꯑꯣꯏꯔꯒ ꯑꯉꯥꯡ ꯌꯥꯎꯕꯁꯤ ꯌꯥꯎꯅꯗꯦꯕ ꯀꯅꯥꯁꯨ ꯍꯅꯨꯔꯒ꯫ ꯑꯗꯨꯕꯨ ꯏꯕ꯭ꯔꯥꯍꯤꯝꯗ ꯌꯥꯎꯅꯤ ꯍꯥꯏꯔꯛꯄꯁꯤꯗ ꯏꯕ꯭ꯔꯥꯍꯤꯝꯅ ꯃꯁꯥ ꯃꯊꯟꯇ "ऐसे भी होता है" ꯁꯤꯅꯦ ꯃꯥꯅ ꯈꯜꯂꯤꯁꯤꯅ꯫ ꯑꯜꯂꯥꯍꯒꯤ ꯇꯧꯕ ꯉꯝꯕ ꯀꯨꯗꯔꯠꯇꯨꯕꯨ ꯊꯥꯖꯗꯕ ꯅꯠꯇꯦ, ꯑꯍꯜ ꯑꯣꯏꯔꯒ ꯄꯤꯅꯤ ꯍꯥꯏꯕꯁꯤꯗ ꯉꯛꯄꯩ ꯋꯥꯅꯤꯗ꯫ قالوا, ꯐꯔꯤꯁꯇꯥ ꯃꯌꯥꯝꯅ ꯍꯥꯏ, ꯀꯔꯤꯅ ꯍꯥꯏ? بشرناك بالحق꯫ ꯀꯔꯤꯒꯤ ꯊꯥꯖꯗ꯭ꯔꯤꯕꯅꯣ? ꯀꯔꯤꯒꯤ ꯆꯤꯡꯅꯔꯤꯕꯅꯣ? بشرناك, ꯑꯩꯈꯣꯏꯗꯤ ꯅꯉꯣꯟꯗ ꯍꯔꯥꯎ ꯄꯥꯎ ꯄꯤꯕ ꯂꯥꯛꯂꯕꯅꯤ, بالحق, ꯑꯁꯦꯡ ꯑꯁꯦꯡꯕ ꯌꯀꯤꯟ ꯑꯣꯏꯔꯕ, ꯁꯨꯡꯁꯣꯏ ꯁꯣꯏꯗꯅ ꯊꯣꯛꯑꯗꯕ, ꯁꯨꯡꯁꯣꯏ ꯁꯣꯏꯗꯅ ꯄꯣꯛꯑꯗꯕ, ꯆꯤꯡꯅꯕ ꯂꯩꯇ꯭ꯔꯕ ꯑꯗꯨꯒꯨꯝꯕ ꯋꯥꯐꯝꯁꯤꯡ ꯑꯗꯨꯅꯤ ꯑꯩꯈꯣꯏꯅ ꯅꯉꯣꯟꯗ ꯄꯥꯎ ꯄꯨꯔꯒ ꯂꯥꯛꯏꯁꯤ꯫ بشرنا, ꯑꯩꯈꯣꯏ ꯍꯔꯥꯎ ꯄꯥꯎ ꯄꯤꯕ ꯂꯥꯛꯂꯕꯅꯤꯅꯦ, ك, ꯅꯉꯣꯟꯗ, بالحق, ꯍꯛ ꯑꯣꯏꯕ ꯂꯦꯡꯗ꯭ꯔꯕ ꯋꯥꯐꯝꯁꯤꯡ ꯑꯗꯨ, ꯁꯨꯡꯁꯣꯏ ꯁꯣꯏꯗꯅ ꯊꯣꯛꯑꯗꯕ ꯊꯧꯗꯣꯛ ꯑꯗꯨ ꯑꯩꯈꯣꯏ ꯅꯉꯣꯟꯗ ꯂꯤꯕ ꯂꯥꯛꯏꯕꯅꯤ, ꯇꯝꯕ ꯂꯥꯛꯏꯕꯅꯤ꯫ فلا تكن, ꯅꯪ ꯑꯣꯏꯒꯅꯨ, من القانطين, नाउम्मीदी करने वालों में से, ꯁꯤꯅꯦ꯫ فلا تكن من القانطين, तू मत हो नाउम्मीदी करने वालों में से, ꯁꯤꯅꯦ꯫ ꯅꯪ ꯊꯥꯖꯕ ꯋꯥꯠꯄ ꯀꯥꯡꯕꯨꯁꯤꯡ ꯑꯗꯨꯒꯤ ꯃꯅꯨꯡꯗ ꯑꯣꯏꯒꯅꯨꯅꯦ, ꯁꯤꯅꯦꯕ ꯍꯥꯏꯔꯤꯁꯦ꯫ ꯐꯔꯤꯁꯇꯥꯅꯅꯤꯀꯣ ꯍꯥꯏꯔꯤꯁꯦ꯫ ꯏꯕ꯭ꯔꯥꯍꯤꯝ ꯑꯂꯩꯍꯤ ꯁꯂꯥꯇꯨ ꯋꯁꯂꯥꯝꯅ ꯈꯨꯝꯈꯤ, قال, ꯍꯥꯏꯈꯤ, ومن يقنط من رحمة ربه إلا الضالون. ومن يقنط, ꯀꯅꯥꯅꯣ ꯅꯥꯎꯃꯤꯗꯤ ꯑꯣꯏꯕ ꯉꯝꯒꯗꯧꯔꯤꯕ? ꯊꯥꯖꯕꯕꯨ ꯊꯨꯒꯥꯏꯕ ꯉꯝꯕ ꯀꯅꯥꯅꯣ? من رحمة, ꯔꯍꯃꯠꯇꯒꯤ, ربه, ꯃꯍꯥꯛꯀꯤ ꯃꯄꯨ ꯄꯔꯣꯔꯗꯤꯒꯥꯔ꯫ ꯑꯜꯂꯥꯍ ꯃꯄꯨ ꯃꯍꯥꯛꯀꯤ ꯔꯍꯃꯠꯇꯒꯤ ꯊꯥꯖꯔꯣꯏꯗꯕ ꯃꯤꯕꯨ ꯀꯅꯥ ꯑꯃꯨꯛ ꯂꯩꯔꯤꯕꯒꯦ? ꯀꯩꯗꯧꯕꯒꯤ ꯊꯥꯖꯔꯣꯏꯗꯕꯅꯣ? ꯊꯥꯖꯩ꯫ ꯑꯜꯂꯥꯍꯒꯤ ꯔꯍꯃꯠꯄꯨ ꯃꯄꯨꯒꯤ ꯔꯍꯃꯠꯄꯨ ꯊꯥꯖꯗꯕ ꯍꯥꯏꯕꯁꯤꯗꯤ إلا الضالون، ꯁꯨꯞꯅꯒꯤ ꯂꯝꯃꯨꯛꯅꯔꯕ ꯒꯨꯝꯔꯥꯍ ꯑꯣꯏꯔꯕ ꯀꯥꯡꯕꯨ ꯈꯛꯇꯅ ꯊꯥꯖꯔꯣꯏꯗꯕꯅꯤ꯫ ꯑꯩꯗꯤ ꯊꯥꯖꯩꯅ, ꯁꯤꯅꯤ ꯃꯥꯅ ꯍꯥꯏꯔꯤꯁꯤ꯫ ꯑꯜꯂꯥꯍꯒꯤ ꯔꯍꯃꯠꯄꯨ ꯊꯥꯖꯗꯕ ꯅꯠꯇꯦꯅ ꯉꯁꯥꯏ ꯍꯥꯏꯈꯤꯕꯗꯣ ꯑꯩꯅ ꯇꯐꯁꯤꯔꯗ꯫ ꯑꯗꯨꯃꯛꯅꯤ ꯍꯥꯏꯔꯤꯁꯤ ꯁꯤꯗꯁꯨ ꯃꯁꯥꯅ ꯃꯌꯦꯛꯅ ꯄꯜꯂꯛꯏꯁꯤ꯫ ꯑꯩ ꯑꯜꯂꯥꯍꯒꯤ ꯔꯍꯃꯠꯄꯨ ꯊꯥꯖꯗꯕ ꯅꯠꯇꯦ, ꯀꯔꯤꯒꯨꯝꯕ ꯁꯨꯝ ꯑꯍꯜ ꯑꯣꯏꯔ ꯃꯇꯨꯡꯗ ꯄꯤꯔꯛꯄ ꯑꯧꯂꯥꯗꯁꯦ ꯁꯤꯕꯨ ꯉꯛꯆꯕꯩ ꯋꯥꯅꯤ ꯏꯁꯥꯅ꯫ قال، ꯃꯍꯥꯛꯅ ꯍꯥꯏꯈꯤ, ꯍꯧꯖꯤꯛ ꯑꯩꯉꯣꯟꯗ ꯑꯩꯒꯤ ꯑꯧꯂꯥꯗ ꯐꯪꯒꯅꯤ ꯍꯥꯏꯕ, ꯑꯍꯜ ꯑꯣꯏꯔꯕ ꯃꯇꯝꯗ ꯑꯩꯒꯤ ꯑꯧꯂꯥꯗ ꯄꯤꯅꯅꯤ ꯍꯥꯏꯕꯒꯤ ꯍꯔꯥꯎ ꯄꯥꯎ ꯑꯃꯗꯤ ꯅꯈꯣꯏꯅ ꯄꯤꯕꯤꯔꯔꯦ, ꯑꯃꯁꯨꯡ ꯅꯈꯣꯏ ꯃꯦꯍꯃꯥꯟ ꯅꯠꯇꯦ, ꯐꯔꯤꯁꯇꯥꯅꯤ ꯍꯥꯏꯕꯁꯨ ꯑꯩ ꯈꯪꯉꯦ꯫ ꯍꯔꯥꯎ ꯄꯥꯎꯁꯦ ꯑꯩꯉꯣꯟꯗ ꯄꯤꯕꯤꯔꯔꯦ꯫ ꯍꯧꯖꯤꯛ ꯑꯇꯣꯞꯄ ꯀꯔꯤ ꯊꯕꯛ ꯂꯩꯔꯤꯕꯒꯦ? ꯀꯔꯤ ꯑꯇꯣꯞꯄ ꯄ꯭ꯂꯥꯟꯅꯣ ꯅꯈꯣꯏꯒꯤ? ꯀꯔꯤ ꯀꯔꯤ ꯊꯕꯛ ꯑꯇꯩ ꯂꯩꯔꯤꯒꯦ ꯅꯈꯣꯏꯒꯤ? ꯁꯤꯅꯤ ꯏꯕ꯭ꯔꯥꯍꯤꯝꯅ ꯑꯃꯨꯛꯀ ꯍꯪꯉꯤꯁꯤ꯫ ꯑꯩꯉꯣꯟꯗ ꯍꯔꯥꯎ ꯄꯥꯎ ꯈꯛ ꯄꯤꯕ ꯂꯥꯛꯄ꯭ꯔꯥ ꯃꯥꯒꯤ ꯃꯥꯏꯀꯩꯗꯒꯤ, ꯅꯠꯇ꯭ꯔꯒ ꯑꯇꯣꯞ ꯑꯇꯣꯞꯄ ꯊꯕꯛꯁꯨ ꯇꯧꯒꯗꯕ ꯂꯩꯕ꯭ꯔꯥꯅ ꯏꯕ꯭ꯔꯥꯍꯤꯝꯅ ꯍꯪꯍꯧꯔꯦꯕ꯫ قال، ꯏꯕ꯭ꯔꯥꯍꯤꯝꯅ ꯍꯥꯏ, فما خطبكم؟ فما خطبكم؟ ꯅꯈꯣꯏꯒꯤ ꯑꯇꯣꯞꯄ ꯊꯕꯛ ꯂꯩꯔꯤꯕ꯭ꯔꯥꯕ? ꯅꯈꯣꯏꯒꯤ ꯑꯇꯣꯞꯄ ꯃꯛꯁꯠ, ꯑꯇꯣꯞꯄ ꯂꯩꯔꯤꯕ꯭ꯔꯥꯕ? أيها المرسلون، ꯍꯦ भेजे हुए अल्लाह के, ꯍꯦ ꯑꯜꯂꯥꯍꯒꯤ ꯃꯥꯏꯀꯩꯗꯒꯤ ꯊꯥꯔꯛꯂꯤꯕ ꯐꯔꯤꯁꯇꯥꯁꯤꯡ, ꯅꯈꯣꯏꯒꯤ ꯑꯇꯣꯞ ꯑꯇꯣꯞꯄ ꯃꯛꯁꯠ, ꯄ꯭ꯂꯥꯟ ꯑꯇꯣꯞꯄꯁꯨ ꯂꯩꯔꯤꯕ꯭ꯔꯥꯅꯦ ꯁꯤꯗ ꯂꯥꯛꯄꯒꯤ? ꯁꯤꯅꯤ ꯍꯥꯏꯔꯤꯁꯤ꯫ أيها المرسلون، ꯑꯦ ꯑꯜꯂꯥꯍꯒꯤ ꯃꯥꯏꯀꯩꯗꯒꯤ ꯊꯥꯔꯛꯂꯤꯕ ꯀꯥꯡꯕꯨꯁꯤꯡ, ꯁꯤꯅꯤ ꯍꯥꯏꯔꯤꯁꯤ꯫ قالوا، ꯃꯈꯣꯏꯅ ꯈꯨꯝꯈꯤ, إنا أرسلنا إلى قوم مجرمين. ꯇꯁꯦꯡꯅꯃꯛ ꯑꯩꯈꯣꯏ ꯑꯁꯤꯕꯨ, ꯃꯈꯣꯏꯅ ꯍꯥꯏꯈꯤ, ꯐꯔꯤꯁꯇꯥꯁꯤꯡ ꯑꯗꯨꯅ, إنا، ꯇꯁꯦꯡꯅꯃꯛ ꯑꯩꯈꯣꯏ ꯑꯁꯦ, أرسلنا، ꯑꯩꯈꯣꯏꯕꯨ ꯊꯥꯔꯛꯄꯅꯦ, إلى قوم مجرمين، ꯍꯥꯏꯕ ꯏꯟꯗꯕ ꯒꯨꯅꯥꯍꯒꯥꯔ ꯀꯧꯝ ꯑꯃꯒꯤ ꯃꯥꯏꯀꯩꯗ ꯑꯩꯈꯣꯏꯕꯨ ꯑꯖꯥꯕ ꯄꯤꯔꯆꯧ ꯍꯥꯏꯅ ꯑꯜꯂꯥꯍꯅ ꯊꯥꯔꯛꯄꯅꯦ꯫ ꯁꯤꯅꯤ ꯍꯥꯏꯔꯤꯁꯤ꯫ ꯊꯕꯛ ꯑꯅꯤꯅꯦꯕ ꯇꯧꯕ ꯂꯥꯛꯏꯁꯦ꯫ ꯏꯕ꯭ꯔꯥꯍꯤꯝ ꯑꯂꯩꯍꯤ ꯁꯂꯥꯇꯨ ꯋꯁꯂꯥꯝꯗꯁꯨ ꯑꯧꯂꯥꯗꯀꯤ ꯈꯨꯁꯈꯕꯔꯤ ꯄꯤꯕ ꯂꯥꯛꯑꯦ, ꯑꯗꯨꯒ ꯃꯉꯣꯟꯗ ꯄꯤꯕ ꯂꯣꯏꯔꯝꯃꯒ ꯑꯇꯣꯞꯄ ꯒꯨꯅꯥꯍꯒꯥꯔ ꯀꯧꯝ ꯑꯃꯗꯁꯨ ꯑꯖꯥꯕ ꯄꯤꯕ ꯂꯥꯛꯄꯅꯦꯕ ꯃꯈꯣꯏꯁꯦ꯫ ꯑꯖꯥꯕ ꯄꯤꯕ ꯂꯥꯛꯄꯗꯨꯗ ꯏꯕ꯭ꯔꯥꯍꯤꯝꯗꯁꯨ ꯋꯥꯐꯝꯁꯦ ꯊꯝꯃꯝꯕꯅꯦꯕ꯫ ꯃꯗꯨ ꯀꯅꯥꯅꯣ? ꯒꯨꯅꯥꯍꯒꯥꯔ ꯀꯧꯝꯁꯤꯡꯗꯨꯗꯤ ꯂꯨꯠ ꯑꯂꯩꯍꯤ ꯁꯂꯥꯇꯨ ꯋꯁꯂꯥꯝꯒꯤ ꯀꯧꯝꯅꯦ꯫ ꯍꯖꯔꯠ ꯂꯨꯠ ꯑꯂꯩꯍꯤ ꯁꯂꯥꯇꯨ ꯋꯁꯂꯥꯝꯒꯤ ꯀꯧꯝꯅꯦꯕ꯫ إلا آل لوط، ꯇꯧꯏꯒꯨꯝꯕꯁꯨꯡ ꯂꯨꯠ ꯑꯂꯩꯍꯤ ꯁꯂꯥꯇꯨ ꯋꯁꯂꯥꯝꯒꯤ ꯏꯃꯨꯡ ꯃꯅꯨꯡꯁꯤꯡꯗꯤ ꯑꯖꯥꯕ ꯄꯤꯕꯗꯤ ꯌꯥꯎꯔꯣꯏꯕ꯫ ꯂꯨꯠ ꯑꯂꯩꯍꯤ ꯁꯂꯥꯝꯒꯤ ꯏꯃꯨꯡ ꯃꯅꯨꯡꯗꯤ ꯑꯖꯥꯕ ꯄꯤꯕꯗꯤ ꯌꯥꯎꯔꯣꯏ, ꯂꯨꯠ ꯑꯂꯩꯍꯤ ꯁꯂꯥꯝꯒꯤ ꯀꯧꯝꯗꯤ ꯑꯖꯥꯕ ꯄꯤꯒꯅꯦꯕ꯫ ꯂꯨꯠ ꯑꯂꯩꯍꯤ ꯁꯂꯥꯇꯨ ꯋꯁꯂꯥꯝꯒꯤ ꯀꯧꯝꯕꯨ ꯍꯥꯏꯕ ꯏꯟꯗꯕꯒꯤ ꯑꯖꯥꯕ ꯄꯤꯕ ꯃꯇꯝꯁꯤꯗ ꯃꯍꯥꯛꯀꯤ ꯏꯃꯨꯡ ꯃꯅꯨꯡꯗꯤ ꯄꯤꯔꯣꯏꯕ꯫ إنا لمنجوهم أجمعين. ꯇꯁꯦꯡꯅꯃꯛ ꯑꯩꯅ لمنجوهم، ꯃꯈꯣꯏꯕꯨ ꯀꯟꯕꯤꯒꯅꯤꯌꯦ, ꯑꯖꯥꯕꯇꯒꯤ ꯄꯨꯝꯅꯃꯛꯄꯨ, ꯂꯣꯏꯅꯃꯛꯄꯨ꯫ ꯃꯈꯣꯏ ꯄꯨꯝꯅꯃꯛꯄꯨ, ꯂꯣꯏꯅꯃꯛꯄꯨ ꯑꯩꯅ ꯑꯖꯥꯕꯇꯒꯤ ꯀꯟꯕꯤꯒꯅꯦꯕ꯫ ꯍꯥꯏꯕꯗꯤ ꯂꯨꯠ ꯑꯂꯩꯍꯤ ꯁꯂꯥꯇꯨ ꯋꯁꯁꯂꯥꯝꯒꯤ ꯏꯃꯨꯡ ꯃꯅꯨꯡ ꯂꯣꯏꯅꯃꯛꯀꯤ ꯂꯣꯏꯅꯃꯛꯄꯨ ꯑꯩꯅ ꯑꯖꯥꯕꯇꯒꯤ ꯀꯟꯕꯤꯒꯅꯤ꯫ ꯏꯜꯂꯥ, ꯇꯧꯕꯇꯕꯨ, ꯏꯝꯔꯥꯑꯇꯍꯨ, ꯂꯨꯠ ꯑꯂꯩꯍꯤ ꯁꯂꯥꯝꯒꯤ ꯅꯨꯄꯤꯗꯤ, ꯃꯍꯥꯛꯀꯤ ꯅꯨꯄꯤꯗꯤ ꯀꯜꯂꯔꯣꯏꯌꯦ꯫ ꯀꯗꯔꯅꯥ, ꯑꯩꯅ ꯐꯥꯏꯁꯂꯥ ꯇꯧꯈ꯭ꯔꯦ, ꯑꯩꯅ ꯊꯦꯍꯔꯥ ꯆꯨꯀꯦ ꯍꯦ ꯋꯥꯏꯗ꯫ ꯁꯤꯅꯦ ꯍꯥꯏꯁꯦ꯫ ꯃꯦꯔꯥ ꯋꯥꯏꯗ ꯊꯦꯍꯔꯥ ꯆꯨꯀꯦ ꯍꯦ ꯁꯤꯅꯦ ꯍꯥꯏꯁꯦ꯫ ꯑꯩꯒꯤ ꯋꯥꯏꯗꯁꯦ, ꯑꯖꯥꯕꯀꯤ ꯋꯥꯏꯗꯁꯤ ꯃꯉꯣꯟꯗ ꯑꯩꯅ ꯄꯨꯔꯥ ꯐꯤꯛꯁ ꯇꯧꯔ ꯊꯝꯈ꯭ꯔꯕꯅꯤ, ꯃꯥꯒꯤ ꯅꯨꯄꯤꯗꯤ ꯑꯩ ꯀꯜꯂꯔꯣꯏꯕ꯫ ꯅꯕꯤꯒꯤ ꯅꯨꯄꯤꯅꯤꯀꯣ ꯍꯥꯏꯔꯤꯁꯦ꯫ ꯃꯥꯅꯤ꯫ ꯏꯃꯨꯡ ꯃꯅꯨꯡꯗꯤ ꯀꯟꯒꯅꯤ ꯂꯨꯠꯀꯤ, ꯇꯧꯏꯒꯨꯝꯕꯁꯨꯡ ꯃꯍꯥꯛꯀꯤ ꯅꯨꯄꯤꯗꯨꯗꯤ ꯑꯩꯅ ꯀꯜꯂꯔꯣꯏꯌꯦ꯫ ꯀꯗꯔꯅꯥ, ꯃꯥꯒꯤꯗꯃꯛꯇꯗꯤ ꯑꯩꯅ ꯃꯨꯀꯔꯔ ꯇꯧꯔꯒ ꯃꯁꯛ ꯅꯥꯏꯅ ꯊꯝꯈ꯭ꯔꯕꯅꯦ꯫ ꯏꯟꯅꯍꯥ ꯂꯃꯤꯅꯜ ꯒꯥꯕꯤꯔꯤꯟ, ꯇꯁꯦꯡꯅꯃꯛ ꯃꯍꯥꯛꯀꯤ ꯅꯨꯄꯤ ꯑꯗꯣ ꯂꯃꯤꯅꯜ ꯒꯥꯕꯤꯔꯤꯟ, ꯃꯍꯥꯛꯀꯤ ꯑꯖꯥꯕ ꯐꯪꯒꯗꯕ ꯀꯧꯝꯁꯤꯡ ꯑꯗꯨꯒ ꯄꯨꯟꯅ ꯂꯩꯍꯧꯒꯗꯕꯅꯦꯕ꯫ ꯏꯟꯅꯍꯥ, ꯇꯁꯦꯡꯅꯃꯛ ꯍꯥ, ꯃꯍꯥꯛꯀꯤ ꯅꯨꯄꯤꯗꯨꯗ ꯍꯜꯂꯤꯃꯤ ꯍꯥꯁꯦ꯫ ꯃꯍꯥꯛꯀꯤ ꯅꯨꯄꯤ ꯑꯗꯣ ꯂꯃꯤꯅꯜ ꯒꯥꯕꯤꯔꯤꯟ, ꯇꯨꯡꯗ ꯂꯩꯍꯧꯔꯗꯕ ꯀꯥꯡꯕꯨ, ꯍꯥꯏꯕꯗꯤ ꯑꯖꯥꯕ ꯐꯪꯗꯨꯅ ꯂꯩꯍꯧꯔꯗꯕ ꯀꯧꯝꯁꯤꯡ ꯑꯗꯣ ꯑꯗꯨꯒ ꯄꯨꯟꯅ ꯂꯩꯍꯧꯔꯗꯕꯤꯅꯦ꯫ ꯄꯨꯟꯅ ꯂꯩꯍꯧꯗꯣꯔꯤꯃꯦꯕ ꯑꯖꯥꯕ ꯐꯪꯒꯗꯕ ꯅꯨꯄꯤ, ꯃꯤꯁꯤꯡꯗꯨꯒ, ꯀꯧꯝꯁꯤꯡ ꯑꯗꯨꯒ꯫ ꯑꯗꯨꯒ ꯑꯖꯥꯕ ꯐꯪꯉꯣꯏꯗꯕ ꯀꯟꯕꯤꯒꯗꯕ ꯂꯨꯠꯀꯤ ꯏꯃꯨꯡ ꯃꯅꯨꯡꯁꯤꯕꯨꯗꯤ ꯕꯁꯇꯤꯗꯨꯗꯒꯤ ꯑꯜꯂꯥꯍꯅ ꯃꯄꯥꯟꯗ ꯄꯨꯊꯣꯛꯈ꯭ꯔꯕꯅꯦꯕ꯫ ꯑꯖꯥꯕ ꯊꯥꯒꯗꯕ ꯈꯨꯡꯒꯪꯗꯨꯗ ꯅꯕꯤ ꯑꯃꯁꯨꯡ ꯅꯕꯤꯕꯨ ꯌꯥꯕ ꯀꯥꯡꯕꯨꯁꯤꯡ ꯊꯝꯕ ꯌꯥꯗꯦꯕ꯫ ꯑꯖꯥꯕ ꯊꯥꯗ꯭ꯔꯤꯉꯩꯗ ꯍꯥꯟꯅ ꯄꯨꯊꯣꯛꯈꯤꯅꯦꯕ꯫ ꯖꯠ ꯂꯥꯎꯅ꯫ ꯑꯍꯤꯡꯗ ꯑꯣꯏꯔꯣ, ꯅꯨꯡꯗꯥꯡꯗ ꯑꯣꯏꯔꯣ, ꯖꯠ ꯂꯥꯎꯅ ꯄꯨꯊꯣꯛꯈꯤꯅꯦꯕ꯫ ꯑꯗꯨ ꯊꯣꯛꯈ꯭ꯔ ꯃꯇꯨꯡꯗ ꯐꯔꯃꯥꯟ ꯀꯥꯡꯕꯨꯁꯤꯡꯗꯨ, ꯐꯔꯃꯥꯟ ꯕꯔꯗꯥꯔ ꯀꯥꯡꯕꯨꯁꯤꯡꯗꯨ ꯊꯣꯛꯈ꯭ꯔ ꯃꯇꯨꯡꯗ ꯅꯥꯐꯔꯃꯥꯟꯁꯤꯡꯗꯨ ꯊꯥꯅꯦꯕ꯫ ꯑꯗꯨꯅ ꯃꯥꯒꯤ ꯅꯨꯄꯤꯁꯤ ꯂꯩꯍꯧꯕꯅꯦꯕ, ꯆꯠꯂꯣꯕ ꯌꯥꯗꯅ꯫ ꯆꯠꯂꯒ ꯃꯃꯥꯏ ꯂꯩꯊꯣꯔꯛꯄꯅꯦꯕ, ꯑꯜꯂꯥꯍꯅ ꯂꯩꯊꯣꯔꯛꯀꯅꯨ ꯍꯥꯏꯕꯅꯦꯕ꯫ ꯂꯨꯠꯀꯤ ꯇꯨꯡ ꯏꯟꯅꯕ ꯀꯥꯡꯕꯨꯁꯤꯡ ꯀꯧꯝ ꯑꯁꯤꯗ ꯑꯖꯥꯕ ꯊꯥꯕ ꯃꯇꯝꯗ ꯅꯈꯣꯏ ꯈꯨꯟꯗꯩ ꯊꯣꯛꯄ ꯀꯥꯟꯗ, "ꯅꯨꯡꯁꯤꯗꯀꯣ ꯈꯨꯜ ꯑꯁꯦ, ꯑꯣ, ꯏꯄꯥ ꯏꯆꯥ ꯂꯩꯍꯧꯔꯦꯗꯀꯣ, ꯂꯥꯛꯈ꯭ꯔꯖꯥꯠꯂꯅꯦ ꯑꯖꯥꯕꯇꯨꯕꯨꯀꯣ", ꯅꯃꯥꯏꯒ ꯂꯩꯔꯒ ꯌꯦꯡꯊꯣꯔꯛꯑꯕ ꯑꯗꯨꯝ ꯌꯥꯎꯔꯦ ꯅꯣꯏꯁꯨ꯫ ꯁꯨꯡꯂꯩ ꯂꯩꯊꯣꯔꯛꯀꯅꯨ ꯍꯥꯏꯕꯅꯦꯕ꯫ ꯑꯗ ꯃꯥꯏ ꯅꯨꯄꯤ ꯂꯩꯊꯣꯛꯎꯕꯅꯦꯕ꯫ ꯃꯔꯝꯗꯤ ꯑꯜꯂꯥꯍꯅ ꯑꯖꯥꯕ ꯊꯥꯕꯒꯤ ꯏꯗ ꯂꯩꯈ꯭ꯔꯃꯤꯅ ꯂꯩꯊꯣꯛꯍꯜꯂꯤꯃꯤꯅꯦ꯫ ꯃꯔꯝꯗꯤ ꯃꯥꯅ ꯀꯥꯐꯤꯔꯒꯤ ꯃꯇꯦꯡ ꯄꯥꯡꯉꯦꯕ꯫ ꯍꯥꯏꯗꯤ ꯀꯧꯝ ꯂꯨꯠꯀꯤ, ꯂꯨꯠ ꯀꯧꯝ ꯀꯥꯡꯕꯨꯗꯨꯒꯤ ꯃꯇꯦꯡ ꯃꯥꯅ ꯄꯥꯝꯃꯒ ꯆꯤꯔꯣꯟ ꯆꯠꯊꯣꯛꯎꯕꯅꯦꯕ꯫ ꯐꯂꯝꯃꯥ ꯐꯥ, ꯑꯗꯨꯒꯤ ꯃꯇꯨꯡꯗ ꯂꯝꯃꯥ ꯍꯦꯛ, ꯐꯤꯔ ꯖꯕꯀꯤ ꯑꯥꯌꯥ ꯎꯟꯀꯦ ꯄꯥꯁ, ꯌꯥꯅꯤ ꯐꯤꯔ ꯖꯕꯀꯤ ꯑꯥꯌꯥ ꯂꯨꯠ ꯑꯂꯩꯍꯤ ꯁꯂꯥꯇꯨ ꯋꯁꯁꯂꯥꯝ ꯀꯦ ꯘꯔ ꯄꯔ ꯚꯦꯖꯦ ꯍꯨꯋꯦ ꯔꯁꯨꯜ꯫ ꯚꯦꯖꯦ ꯍꯨꯋꯦ ꯔꯁꯨꯜ꯫ ꯔꯁꯨꯜ ꯍꯥꯏꯔꯤꯁꯤ ꯐꯔꯤꯁꯇꯥꯕꯨꯁꯨꯅꯦꯕ꯫ ꯔꯁꯨꯜꯁꯤꯁꯨ, ꯐꯔꯤꯁꯇꯥꯕꯨꯁꯨ ꯔꯁꯨꯜ ꯀꯧꯋꯦꯕ꯫ ꯃꯔꯝꯗꯤ ꯄꯥꯎ ꯄꯨꯕꯅꯤ꯫ ꯄꯥꯎ ꯄꯨꯕ ꯍꯥꯏꯕꯁꯦ, ꯐꯔꯤꯁꯇꯥꯁꯤꯡꯁꯤꯁꯨ ꯑꯜꯂꯥꯍꯒꯤ ꯄꯥꯎ ꯄꯨꯔꯒ ꯔꯁꯨꯜꯗ ꯊꯨꯡꯅꯩꯌꯦꯕ꯫ ꯑꯗꯨꯅ ꯃꯈꯣꯏꯁꯨ ꯔꯁꯨꯜ ꯃꯈꯜ ꯑꯃꯅꯦꯕ꯫ ꯐꯔꯤꯁꯇꯥꯁꯤꯁꯨ ꯃꯦꯁꯦꯟꯖꯔ ꯃꯈꯜ ꯑꯃꯅꯦꯕ ꯃꯈꯣꯏꯁꯨ꯫ ꯍꯥꯗꯨꯒꯤ ꯃꯇꯨꯡꯗ ꯂꯝꯃꯥ ꯍꯦꯛ ꯖꯥꯑꯥ ꯂꯥꯛꯈꯤ, ꯑꯥꯂꯥ ꯂꯨꯠ, ꯂꯨꯠꯀꯤ ꯏꯃꯨꯡ ꯃꯅꯨꯡꯗ, ꯃꯨꯔꯁꯂꯨꯟ, ꯑꯜꯂꯥꯍꯒꯤ ꯃꯥꯏꯀꯩꯗꯒꯤ ꯊꯥꯔꯛꯏꯕ ꯐꯔꯤꯁꯇꯥꯁꯤꯡꯗꯨ꯫ ꯉꯁꯥꯏꯒꯤ ꯏꯕ꯭ꯔꯥꯍꯤꯝꯒꯤ ꯃꯅꯥꯛꯇ ꯂꯥꯛꯑꯝꯕ ꯐꯔꯤꯁꯇꯥ ꯑꯅꯤꯗꯣ, ꯍꯧꯖꯤꯛ ꯁꯤꯗ ꯂꯥꯛꯑꯦꯕ ꯐꯔꯤꯁꯇꯥ ꯑꯅꯤꯗꯣ꯫ ꯂꯨꯠꯀꯤ ꯃꯅꯥꯛꯇ ꯑꯃꯨꯛꯀ ꯊꯨꯡꯉꯔꯦꯕ꯫ ꯀꯩ ꯑꯖꯥꯕ ꯄꯤꯕꯅꯤ ꯂꯥꯛꯏꯁꯦ? ꯂꯨꯠꯀꯤ ꯃꯅꯥꯛꯇ ꯂꯥꯛꯑꯦ꯫ ꯍꯥꯏꯈꯤ ꯃꯍꯥꯛꯅ, ꯂꯨꯠꯅ ꯍꯥꯏꯈꯤ ꯀꯔꯤꯑꯅ? ꯏꯟꯅꯀꯨꯝ, ꯅꯈꯣꯏꯗꯤ ꯀꯧꯃꯨꯟ ꯃꯨꯟꯀꯔꯨꯟ, ꯃꯁꯛ ꯈꯪꯗꯕ ꯑꯖꯅꯕꯤ ꯉꯥꯛꯇꯅꯤ꯫ ꯅꯈꯣꯏꯗꯤ ꯏꯅꯧ ꯅꯧꯕ ꯑꯖꯅꯕꯤ ꯉꯥꯛꯇꯅꯤ, ꯂꯩꯀꯥꯏ ꯈꯨꯟꯁꯤꯒꯤ ꯃꯤ ꯃꯥꯟꯗꯦ꯫ ꯅꯈꯣꯏꯗꯤ ꯏꯅꯧ ꯅꯧꯕ ꯑꯖꯅꯕꯤ ꯃꯥꯜꯂꯤ꯫ ꯁꯤꯅꯤ ꯍꯥꯏꯔꯤꯁꯤ꯫ ꯃꯥꯟꯁꯨ ꯃꯥꯟꯕ ꯇꯥꯕ꯫ ꯑꯁꯃꯥꯟꯗꯒꯤ ꯃꯤ ꯁꯥꯔ ꯀꯨꯝꯃꯛꯏꯃꯦ ꯐꯔꯤꯁꯇꯥꯗꯨ, ꯏꯟꯁꯥꯟ ꯁꯥꯔꯒ꯫ ꯑꯗ ꯑꯁꯃꯥꯟꯒꯤ ꯐꯔꯤꯁꯇꯥꯅ ꯏꯟꯁꯥꯟ ꯁꯥꯔ ꯀꯨꯝꯃꯛꯑꯗꯤ ꯀꯅꯥꯅ ꯈꯨꯟꯒꯤ ꯃꯤ ꯃꯥꯜꯂꯨꯅꯤ? ꯑꯗꯨ ꯀꯥꯂꯥ ꯏꯟꯅꯀꯨꯝ ꯀꯧꯃꯨꯟ ꯃꯨꯟꯀꯔꯨꯟ꯫ ꯂꯨꯠ ꯑꯂꯩꯍꯤ ꯁꯂꯥꯝꯅ ꯍꯥꯏ, ꯏꯟꯅꯀꯨꯝ, ꯅꯈꯣꯏꯗꯤ ꯀꯧꯃꯨꯟ ꯃꯨꯟꯀꯔꯨꯟ, ꯃꯁꯛ ꯈꯪꯗꯕ ꯑꯖꯅꯕꯤ ꯉꯥꯛꯇ ꯃꯥꯜꯂꯤꯗ ꯅꯈꯣꯏꯗꯤ, ꯑꯁꯨꯝꯅ ꯍꯥꯏꯌꯦꯕ꯫ ꯃꯁꯛ ꯈꯪꯗꯕ ꯃꯤ ꯉꯥꯛꯇꯅꯦ ꯅꯈꯣꯏꯗꯤ꯫ ꯀꯥꯂꯨ, ꯐꯔꯤꯁꯇꯥꯁꯤꯡꯅ ꯈꯨꯝꯈꯤ, ꯅꯩ, ꯅꯩ, ꯑꯩꯈꯣꯏ ꯃꯤ ꯅꯠꯇꯦ꯫ ꯕꯜꯀꯦ, ꯇꯧꯏꯒꯨꯝꯕꯁꯨꯡ, ꯑꯩꯈꯣꯏ ꯐꯔꯤꯁꯇꯥꯅꯤ꯫ ꯖꯤꯅꯥꯀ, ꯑꯩꯈꯣꯏ ꯂꯥꯛꯄꯅꯤ ꯅꯪꯒꯤ ꯅꯅꯥꯛꯇ꯫ ꯂꯥꯛꯄꯅꯤ ꯅꯪꯒꯤ ꯅꯅꯥꯛꯇ, ꯕꯤꯃꯥ, ꯑꯗꯨꯒꯨꯝꯕ ꯑꯖꯥꯕ ꯑꯗꯨ ꯄꯨꯔꯒ, ꯀꯥꯅꯨ ꯐꯤꯍꯤ, ꯍꯥꯏꯔꯤꯕ ꯑꯖꯥꯕ ꯑꯗꯨꯒꯤ ꯃꯔꯝꯗ ꯃꯈꯣꯏ ꯈꯨꯗꯤꯡꯃꯛꯅ ꯌꯝꯇꯔꯨꯟ, ꯆꯤꯡꯅꯕ ꯄꯣꯛꯑꯦꯕ, ꯆꯤꯡꯅꯕ ꯄꯣꯛꯑꯝꯃꯦꯕ꯫ ꯑꯖꯥꯕ ꯂꯥꯛꯀꯅꯤ ꯍꯥꯏꯕꯁꯦ, ꯑꯜꯂꯥꯍꯒꯤ ꯑꯖꯥꯕ ꯂꯥꯛꯀꯅꯤ ꯍꯥꯏꯕꯁꯦ ꯆꯤꯡꯅꯕ ꯄꯣꯛꯄ ꯀꯧꯝꯅꯦꯕ꯫ ꯂꯨꯠ ꯑꯂꯩꯍꯤ ꯁꯂꯥꯇꯨ ꯋꯁꯁꯂꯥꯝꯗ ꯍꯥꯏꯔꯤꯕ ꯐꯔꯤꯁꯇꯥꯁꯤꯡꯁꯤꯅ ꯑꯖꯥꯕ ꯂꯥꯛꯀꯅꯤ ꯍꯥꯏꯕ ꯊꯥꯖꯗꯕ ꯆꯤꯡꯅꯔꯤꯕ ꯀꯥꯡꯕꯨꯁꯤꯡ ꯑꯗꯣ ꯃꯈꯣꯏꯗꯨꯒꯤ ꯃꯅꯥꯛꯇ ꯑꯖꯥꯕ ꯊꯥꯕ ꯂꯥꯛꯄꯅꯤꯅꯦ ꯑꯩꯈꯣꯏꯗꯤ, ꯅꯪꯒꯤ ꯅꯅꯥꯛꯇ ꯂꯥꯛꯏꯁꯤ, ꯑꯇꯩ ꯀꯩꯝꯇ ꯅꯠꯇꯦ ꯁꯤꯅꯦꯕ ꯐꯔꯤꯁꯇꯥꯁꯤꯡꯅ ꯂꯨꯠꯇ ꯇꯝꯃꯤꯁꯤ꯫ ꯂꯨꯠ ꯑꯂꯩꯍꯤ ꯁꯂꯥꯇꯨ ꯋꯁꯁꯂꯥꯝꯅ ꯍꯥꯏꯗꯅ, ꯂꯋꯥꯇ ꯇꯧꯒꯅꯨ, ꯅꯨꯄꯥꯅ ꯅꯨꯄꯥꯗ, ꯅꯨꯄꯤꯅ ꯅꯨꯄꯤꯗ ꯇꯧꯕꯁꯤ ꯇꯧꯒꯅꯨ꯫ ꯐꯠꯇꯦ ꯁꯤ ꯂꯋꯥꯇꯁꯤ, ꯖꯤꯅꯥꯗꯒꯤ ꯍꯦꯟꯅ ꯆꯥꯎꯕ ꯒꯨꯅꯥꯅꯤ, ꯖꯨꯔꯨꯝꯅꯤ꯫ ꯅꯈꯣꯏ ꯍꯥꯏꯕ ꯏꯟꯗꯕ ꯇꯥꯔꯒꯗꯤ ꯑꯜꯂꯥꯍꯒꯤ ꯑꯖꯥꯕ ꯂꯥꯛꯀꯅꯤ ꯍꯥꯏꯕ ꯃꯇꯝꯗ, ꯅꯪꯅ ꯑꯖꯥꯕ ꯂꯥꯛꯀꯅꯤ, ꯂꯥꯛꯀꯅꯤ ꯍꯥꯏꯔꯤꯁꯤ ꯀꯌꯥꯝ ꯀꯨꯏꯔꯦ? ꯅꯣꯡꯃꯇꯁꯨ ꯂꯥꯛꯇꯦ ꯑꯖꯥꯕ꯫ ꯀꯔꯤꯒꯨꯝꯕ ꯅꯪꯅ ꯑꯁꯦꯡꯕ ꯑꯣꯏꯇꯥꯔꯗꯤ, ꯅꯪꯒꯤ ꯗꯥꯋꯥꯗꯨꯅ ꯑꯁꯦꯡꯕ ꯑꯣꯏꯇꯥꯔꯒꯗꯤ, ꯄꯨꯔꯛꯑꯣꯅ ꯑꯖꯥꯕꯇꯨ ꯊꯥꯔꯛꯑꯣꯅ꯫ ꯑꯖꯥꯕ ꯀꯃꯥꯏꯅ, ꯀꯥꯏꯗ ꯑꯖꯥꯕ ꯂꯥꯛꯀꯗꯣꯔꯤꯃꯣ ꯍꯥꯏꯅ ꯃꯈꯣꯏꯅ ꯍꯥꯏꯕꯗꯣ ꯀꯧꯝꯒꯤ ꯃꯤꯁꯤꯡꯅ ꯂꯨꯠꯀꯤ ꯋꯥ ꯏꯟꯗꯕꯤꯗ꯫ ꯑꯗꯨꯕꯨꯅꯤ ꯐꯔꯤꯁꯇꯥꯁꯤꯡꯅ ꯄꯜꯂꯒ ꯍꯥꯏꯔꯤꯁꯤ꯫ ꯅꯪꯒꯤ ꯀꯧꯝꯒꯤ ꯃꯤꯑꯣꯏꯁꯤꯡꯁꯤꯗꯤ ꯑꯖꯥꯕ ꯂꯥꯛꯀꯅꯤ ꯍꯥꯏꯕꯁꯤ ꯊꯥꯖꯒꯟꯗꯕ, ꯑꯖꯥꯕ ꯂꯥꯛꯀꯅꯤ ꯍꯥꯏꯕꯁꯤꯗ ꯁꯛ ꯁꯨꯕꯥ ꯂꯩꯕ ꯀꯥꯡꯕꯨꯅꯦꯕ꯫ ꯃꯈꯣꯏꯁꯤꯡ ꯑꯗꯣ ꯑꯗꯨꯗ ꯑꯖꯥꯕ ꯊꯥꯅꯅꯕꯒꯤꯗꯃꯛꯇ ꯑꯩ ꯅꯪꯒꯤ ꯅꯅꯥꯛꯇ ꯂꯥꯛꯄꯅꯦꯕ ꯑꯩꯈꯣꯏ꯫ ꯁꯤꯅꯤ ꯍꯥꯏꯁꯦ꯫ ꯀꯥꯂꯨ, ꯃꯈꯣꯏꯅ ꯍꯥꯏ, ꯑꯩꯈꯣꯏ ꯏꯟꯁꯥꯟ ꯅꯠꯇꯤꯌꯦ, ꯕꯜꯀꯦ ꯇꯧꯏꯒꯨꯝꯕꯁꯨꯡ ꯑꯩꯈꯣꯏ ꯐꯔꯤꯁꯇꯥꯅꯦ꯫ ꯖꯤꯅꯥꯀ, ꯅꯪꯒꯤ ꯅꯅꯥꯛꯇ ꯑꯩꯈꯣꯏ ꯄꯨꯔꯒ ꯂꯥꯛꯏꯕꯅꯦ꯫ ꯕꯤꯃꯥ, ꯑꯗꯨꯒꯨꯝꯕ ꯑꯖꯥꯕ ꯑꯗꯨ, ꯀꯥꯅꯨ ꯐꯤꯍꯤ ꯌꯝꯇꯔꯨꯟ, ꯍꯥꯏꯔꯤꯕ ꯑꯖꯥꯕ ꯑꯗꯨꯒꯤ ꯃꯔꯝꯗ ꯃꯈꯣꯏ ꯈꯨꯗꯤꯡꯃꯛꯁꯤ ꯊꯥꯖꯗꯕꯅꯤ, ꯆꯤꯡꯅꯕꯅꯦꯕ꯫ ꯑꯗꯨ ꯍꯧꯖꯤꯛ ꯑꯩꯈꯣꯏ ꯄꯨꯔ ꯂꯥꯛꯑꯕꯅꯤ꯫ ꯆꯤꯡꯅꯗꯅ ꯂꯩꯕꯅꯤꯗꯅ ꯑꯖꯥꯕ ꯂꯥꯛꯑꯣꯏꯅ ꯍꯧꯖꯤꯛ ꯑꯩꯈꯣꯏ ꯄꯨꯔ ꯂꯥꯛꯑꯦ꯫ ꯅꯪꯒꯤ ꯀꯧꯝ ꯍꯥꯠꯄ ꯇꯥꯔꯦ꯫ ꯋꯥ ꯑꯇꯩꯅꯥꯀ ꯕꯤꯜ ꯍꯛꯀꯤ, ꯑꯃꯁꯨꯡ ꯑꯩꯈꯣꯏꯅ ꯄꯨꯔꯒ ꯂꯥꯛꯂꯕꯅꯤ, ꯄꯤꯔꯕꯅꯤ ꯅꯪꯉꯣꯟꯗ ꯑꯁꯦꯡꯕ ꯑꯆꯨꯝꯕ ꯋꯥꯗꯥꯒꯤ ꯍꯛ ꯑꯗꯨ, ꯋꯥꯗꯥ ꯇꯧꯈꯤꯕ ꯍꯛꯀꯤ ꯋꯥꯐꯝ ꯑꯗꯣ ꯑꯩꯈꯣꯏ ꯅꯪꯉꯣꯟꯗ ꯍꯧꯖꯤꯛ ꯅꯪꯒꯤ ꯅꯅꯥꯛꯇ ꯄꯨꯔ ꯂꯥꯛꯑꯕꯅꯦꯕ ꯑꯩꯈꯣꯏ꯫ ꯑꯜꯂꯥꯍꯅ ꯍꯥꯏꯕꯤꯗꯕ ꯃꯤꯁꯤꯡꯗ ꯑꯖꯥꯕ ꯊꯥꯒꯅꯤ ꯍꯥꯏꯕ ꯑꯜꯂꯥꯍꯒꯤ ꯋꯥꯗꯥꯗꯣ, ꯍꯛ ꯑꯣꯏꯕ ꯋꯥꯗꯥꯅꯤ꯫ ꯑꯗꯨꯒꯤ ꯋꯥꯗꯥꯗꯣ, ꯍꯥꯏꯔꯤꯕ ꯍꯛ ꯑꯣꯏꯕ ꯋꯥꯗꯥꯗꯣ, ꯑꯇꯩꯅꯥꯀ, ꯑꯩꯈꯣꯏ ꯅꯪꯒꯤ ꯅꯅꯥꯛꯇ ꯍꯧꯖꯤꯛ ꯄꯨꯔꯒ ꯂꯥꯛꯑꯕꯅꯤ꯫ ꯋꯥ ꯏꯟꯅꯥ ꯂꯁꯥꯗꯤꯀꯨꯟ, ꯑꯃꯁꯨꯡ ꯑꯩꯈꯣꯏꯅ ꯍꯥꯏꯔꯤꯕꯁꯦ ꯑꯁꯦꯡꯕꯅꯤ, ꯐꯤꯛꯁꯅꯤ, ꯑꯣꯏꯔꯗꯕꯅꯤ, ꯁꯨꯡꯁꯣꯏ ꯁꯣꯏꯗ꯭ꯔꯕ꯫ 100ꯇ 100 ꯑꯣꯏꯔꯗꯕ ꯆꯨꯝꯃꯕ ꯋꯥꯐꯝꯅꯦꯕ꯫ ꯑꯖꯥꯕ ꯊꯥꯔꯅꯤ ꯍꯥꯏꯗꯤ ꯊꯥꯔꯗꯕꯅꯤ, ꯄꯤꯔꯅꯤ ꯍꯥꯏꯗꯤ ꯄꯤꯔꯗꯕꯅꯤ, ꯁꯨꯡꯁꯣꯏ ꯁꯣꯏꯗꯅ ꯑꯩꯈꯣꯏ ꯑꯖꯥꯕ ꯊꯥꯔꯅꯤ꯫ ꯋꯥ ꯏꯟꯅꯥ ꯂꯁꯥꯗꯤꯀꯨꯟ, ꯑꯩꯈꯣꯏꯅ ꯑꯖꯥꯕ ꯊꯥꯔꯅꯤ ꯍꯥꯏꯔꯤꯕ ꯋꯥꯐꯝꯁꯦ ꯁꯥꯗꯤꯛꯅꯦ ꯑꯩꯈꯣꯏ, ꯁꯆꯅꯦꯕ ꯑꯩꯈꯣꯏ, ꯆꯨꯝꯅ ꯍꯥꯏꯔꯕꯅꯦꯕ ꯑꯩꯈꯣꯏ꯫ ꯁꯥꯗꯤꯛ ꯃꯥꯏꯅꯥ ꯁꯆ ꯕꯣꯜꯅꯦ ꯋꯥꯂꯥ, ꯁꯆ ꯀꯔꯅꯦ ꯋꯥꯂꯥ꯫ ꯑꯗꯣ ꯍꯧꯖꯤꯛ ꯑꯖꯥꯕ ꯄꯤꯔꯅꯦꯅ ꯍꯧꯖꯤꯛ ꯋꯥꯗꯥ ꯇꯧꯔꯦ, ꯑꯖꯥꯕ ꯄꯨꯔꯛꯑꯦ ꯍꯥꯏꯔꯦ ꯂꯨꯠ ꯑꯂꯩꯍꯤ ꯁꯂꯥꯇꯨ ꯋꯁꯁꯂꯥꯝꯗ ꯐꯔꯤꯁꯇꯥꯁꯤꯡꯅ꯫ ꯐꯥꯁꯔꯤ, ꯍꯧꯖꯤꯛꯇꯤ ꯅꯪ ꯄꯨꯔꯒ ꯆꯠꯂꯣ, ꯕꯤ ꯑꯍꯂꯤꯀ, ꯅꯪꯒꯤ ꯏꯃꯨꯡ ꯃꯅꯨꯡꯁꯤꯡꯕꯨ꯫ ꯍꯥꯏ ꯂꯨꯠ, ꯅꯪꯉꯣꯟꯗ ꯏꯃꯥꯟ ꯄꯨꯔꯛꯄ, ꯅꯪꯕꯨ ꯌꯥꯕ ꯀꯥꯡꯕꯨꯁꯤꯡ ꯑꯗꯣ ꯅꯪ ꯍꯧꯖꯤꯛ ꯄꯨꯔꯒ ꯊꯣꯛꯈ꯭ꯔꯣꯅꯦ꯫ ꯕꯤꯀꯤꯇꯏꯝ ꯃꯤꯅꯜ ꯂꯩꯜ, ꯑꯍꯤꯡꯒꯤ ꯁꯔꯨꯛ ꯈꯔ ꯍꯧꯈ꯭ꯔꯕꯒꯤ ꯃꯇꯨꯡꯗ꯫ ꯍꯥꯏꯕꯗꯤ ꯑꯍꯤꯡ ꯊꯦꯡꯖꯤꯜꯂꯛꯑꯕ ꯀꯥꯟꯗ ꯍꯥꯏꯕꯅꯦꯕ꯫ ꯑꯍꯤꯡꯒꯤ ꯁꯔꯨꯛ ꯈꯔ ꯍꯧꯈ꯭ꯔꯕꯒ, ꯍꯧꯍꯜꯂꯒ ꯅꯪ ꯄꯨꯔꯒ ꯆꯠꯈ꯭ꯔꯣ, ꯅꯪꯒꯤ ꯏꯃꯨꯡ ꯃꯅꯨꯡꯁꯤꯡ, ꯑꯍꯂꯦ ꯑꯌꯥꯟꯁꯤꯡ꯫ ꯋꯥꯠꯇꯕꯤ, ꯑꯃꯁꯨꯡ ꯅꯪ ꯇꯨꯡ ꯆꯠꯂꯨ, ꯅꯪ ꯇꯨꯡꯗ, ꯋꯥꯠꯇꯕꯤ, ꯅꯪ ꯆꯠꯂꯨ, ꯑꯗꯕꯥꯔꯍꯨꯝ, ꯃꯈꯣꯏꯒꯤ ꯇꯨꯡꯗ꯫ ꯅꯪꯒꯤ ꯏꯃꯨꯡ ꯃꯅꯨꯡꯁꯤꯡꯗꯣ ꯑꯗꯨ ꯃꯥꯡꯗ ꯊꯥꯔꯒ ꯍꯥꯟꯅ ꯆꯠꯍꯜꯂꯣ꯫ ꯅꯈꯣꯏꯒꯤ ꯀꯧꯝꯁꯤꯗꯒꯤ ꯃꯄꯥꯟ ꯂꯥꯟꯊꯣꯛꯍꯜꯂꯣ, ꯕꯁꯇꯤꯗꯒꯤ ꯃꯄꯥꯟꯗ ꯆꯠꯍꯜꯂꯣ, ꯊꯣꯛꯍꯜꯂꯣ, ꯕꯁꯇꯤꯗ ꯂꯩꯔꯅꯨ꯫ ꯑꯗꯨꯒ ꯃꯈꯣꯏꯁꯤꯡꯗꯣ ꯊꯣꯛꯍꯜꯂꯕꯒꯤ ꯃꯇꯨꯡꯗ ꯅꯪꯅ ꯃꯈꯣꯏꯒꯤ ꯇꯨꯡꯗ ꯆꯠꯂꯣꯕ꯫ ꯀꯅꯥ ꯀꯅꯥ ꯆꯤꯠꯊꯍꯧꯔꯤ, ꯀꯅꯥ ꯀꯅꯥ ꯂꯩꯊꯍꯧꯔꯤ, ꯀꯅꯥ ꯀꯅꯥ ꯆꯠꯂꯣꯏꯅ ꯃꯔꯩ ꯇꯧꯕ ꯌꯥꯎꯏ, ꯑꯃꯁꯨꯡ ꯅꯪꯕꯨ ꯀꯤꯔꯒ ꯆꯠꯁꯤꯟꯅꯔꯤꯕ꯭ꯔꯥ, ꯅꯪ ꯎꯗ꯭ꯔꯀꯥꯟꯗ ꯂꯩꯊꯍꯧꯒꯗꯧꯔꯤꯕ꯭ꯔꯥ, ꯅꯪ ꯌꯦꯡꯉꯣ, ꯁꯦꯟꯅꯔꯒ ꯅꯪ ꯆꯠꯂꯣ, ꯃꯈꯣꯏꯒꯤ ꯅꯤꯒ꯭ꯔꯥꯅꯤ ꯇꯧꯔ ꯆꯠꯂꯨ ꯁꯤꯅꯦ꯫ ꯋꯥꯠꯇꯕꯤ, ꯅꯪ ꯆꯠꯂꯨ, ꯑꯗꯕꯥꯔꯍꯨꯝ, ꯃꯈꯣꯏꯒꯤ ꯃꯇꯨꯡꯗ ꯅꯪ ꯇꯨꯡ ꯊꯥꯔꯒ ꯆꯠꯂꯨ꯫ ꯋꯥꯂꯥ ꯌꯜꯇꯐꯤꯠ ꯃꯤꯟꯀꯨꯝ ꯑꯍꯗꯨꯟ, ꯋꯥꯂꯥ ꯌꯜꯇꯐꯤꯠ, ꯂꯩꯊꯣꯛꯑꯒ ꯌꯦꯡꯉꯛꯀꯅꯨ, ꯃꯤꯟꯀꯨꯝ, ꯂꯩꯊꯣꯛꯑꯒ ꯌꯦꯡꯉꯣꯏꯗꯕꯅꯤ, ꯃꯤꯟꯀꯨꯝ, ꯅꯈꯣꯏꯒꯤ ꯃꯅꯨꯡꯗꯒꯤ ꯑꯍꯗꯨꯟ, ꯀꯅꯥꯒꯨꯝꯕ ꯃꯤ ꯑꯃ ꯐꯥꯎꯕ ꯌꯦꯡꯕ ꯌꯥꯔꯣꯏꯕ꯫ ꯋꯥꯝꯖꯨ, ꯆꯠꯂꯣ, ꯍꯩꯁꯨ ꯇꯨꯃꯔꯨꯟ, ꯅꯈꯣꯏꯕꯨ ꯆꯠꯅꯅꯕꯒꯤꯗꯃꯛꯇ ꯍꯨꯀꯨꯝ ꯇꯧꯔꯤꯕ ꯃꯐꯝ ꯑꯗꯣ ꯑꯗꯨꯐꯥꯎ ꯌꯧꯗ꯭ꯔꯤꯐꯥꯎ ꯆꯠꯂꯣꯕ꯫ वम्दु, चलते रहो ꯁꯤꯅꯤ ꯍꯥꯏꯔꯤꯁꯤ꯫ जहाँ तुमको हुक्म है, जहाँ तुमको हुक्म मिला, ꯁꯤꯅꯤ ꯍꯥꯏꯔꯤꯁꯤ꯫ वहाँ तक जाओ, ꯁꯤꯅꯤ ꯍꯥꯏꯔꯤꯁꯤ꯫ ꯅꯈꯣꯏꯉꯣꯟꯗ ꯑꯗꯨꯐꯥꯎ ꯆꯠꯂꯨ ꯍꯥꯏꯅ ꯑꯜꯂꯥꯍꯅ ꯍꯨꯀꯨꯝ ꯑꯃ ꯄꯤꯔꯤꯕꯗꯣ, ꯑꯗꯨꯒꯤ ꯄꯟꯊꯨꯡꯗꯨ ꯌꯧꯗ꯭ꯔꯤꯐꯥꯎ ꯅꯈꯣꯏ ꯑꯗꯨꯝ ꯆꯠꯂꯣꯕ ꯅꯈꯣꯏ꯫ وقضينا إليه ذلك الأمر أن دابر هؤلاء مقطوع مصبحين. وقضينا إليه ذلك الأمر، وقضينا ꯑꯃꯁꯨꯡ ꯑꯩꯅ ꯐꯥꯏꯁꯂꯥ ꯇꯧꯗꯨꯅ ꯂꯩꯔꯦ ꯃꯈꯣꯏꯉꯣꯟꯗ꯫ ꯑꯩꯅ ꯐꯥꯏꯁꯂꯥ ꯇꯧꯈ꯭ꯔꯕꯅꯦ ꯃꯈꯣꯏꯉꯣꯟꯗ, ذلك الأمر, ꯃꯁꯤꯒꯤ ꯋꯥꯐꯝ ꯑꯁꯤ, ꯃꯁꯤꯒꯤ ꯊꯕꯛ ꯑꯁꯤ ꯄꯥꯡꯊꯣꯛꯅꯅꯕꯒꯤꯗꯃꯛꯇ ꯑꯩꯅ ꯐꯥꯏꯁꯂꯥ ꯇꯧꯈ꯭ꯔꯦ ꯁꯤꯅꯤ ꯑꯜꯂꯥꯍꯅ ꯍꯥꯏꯔꯤꯁꯤ꯫ ꯍꯥꯏꯔꯤꯕ ꯀꯧꯝ ꯑꯁꯤꯗ, ꯂꯨꯠꯀꯤ ꯀꯧꯝ ꯑꯁꯤꯗ ꯑꯖꯥꯕ ꯄꯤꯅꯅꯕꯒꯤꯗꯃꯛꯇ ꯑꯩꯅ ꯃꯈꯣꯏꯉꯣꯟꯗ ꯐꯥꯏꯁꯂꯥ ꯇꯧꯈ꯭ꯔꯕꯅꯤ꯫ ذلك الأمر, ꯊꯕꯛ ꯑꯁꯤ ꯄꯥꯡꯊꯣꯛꯅꯅꯕ, ꯋꯥꯐꯝ ꯑꯁꯤ ꯄꯨꯔꯥ ꯄꯨꯔꯥ ꯑꯗꯥ ꯇꯧꯅꯅꯕ ꯑꯩꯅ ꯐꯥꯏꯁꯂꯥ قضينا ꯃꯨꯀꯔꯔ ꯇꯧꯈ꯭ꯔꯕꯅꯤ, ꯑꯩꯅ ꯃꯁꯛ ꯅꯥꯏꯅ ꯌꯥꯊꯣꯛꯑꯒ ꯑꯩꯅ ꯊꯝꯈ꯭ꯔꯕꯅꯦꯕ ꯑꯖꯥꯕ ꯄꯤꯅꯅꯕ꯫ ꯅꯠꯇ꯭ꯔꯒꯅ ꯑꯌꯥꯁꯤꯒꯤ ꯃꯨꯔꯥꯗ ꯀꯔꯤ ꯑꯣꯏꯕ ꯌꯥꯏ? ꯑꯩꯅ ꯐꯥꯏꯁꯂꯥ ꯇꯧꯈ꯭ꯔꯕꯅꯤ ꯃꯈꯣꯏꯉꯣꯟꯗ ꯍꯥꯏꯔꯤꯕ ꯋꯥꯐꯝ ꯑꯁꯤ, ꯍꯥꯏꯔꯤꯁꯤ ꯀꯧꯝꯗ ꯍꯟꯗꯕꯤꯗ ꯂꯨꯠꯀꯤ ꯆꯠꯃꯤꯟꯅꯔꯤꯕ ꯑꯍꯜ ꯑꯌꯥꯟꯗꯨꯗ ꯍꯟꯕ ꯌꯥꯏ꯫ ꯀꯧꯝ ꯑꯁꯤ ꯊꯥꯗꯣꯛꯑꯒ ꯆꯠꯈꯤꯅꯕꯒꯤꯗꯃꯛꯇ ꯑꯩꯅ ꯃꯈꯣꯏꯉꯣꯟꯗ ꯐꯥꯏꯁꯂꯥ ꯑꯁꯤ ꯇꯧꯕꯅꯦꯅ ꯍꯥꯏꯔꯁꯨ ꯌꯥꯏ, ꯑꯌꯥꯁꯤꯒꯤ ꯃꯨꯔꯥꯗꯁꯤ꯫ ꯅꯠꯇ꯭ꯔꯒꯅ ꯕꯁꯇꯤ ꯋꯥꯂꯥꯁꯤꯡ ꯑꯗꯨꯗ ꯑꯖꯥꯕ ꯄꯤꯅꯅꯕꯒꯤ ꯐꯥꯏꯁꯂꯥꯁꯦ ꯑꯩꯅ ꯇꯧꯕꯅꯦꯅ ꯍꯥꯏꯔ ꯍꯜꯂꯁꯨ ꯌꯥꯏ꯫ ꯑꯟꯅ, ꯃꯗꯨꯗꯤ ꯕꯁꯇꯤ ꯋꯥꯂꯥꯗ ꯍꯜꯂꯒꯅ ꯆꯥꯟꯅꯅꯤ꯫ ꯃꯗꯨꯗꯤ ꯀꯩꯅꯣ ꯀꯥꯟꯗ, ꯇꯁꯦꯡꯅ ꯊꯥꯡꯒꯩꯃꯛ ꯁꯦꯡꯅ دابر, ꯃꯈꯣꯡ, هؤلاء, ꯀꯧꯝ ꯋꯥꯂꯥꯁꯤꯡ ꯑꯁꯤꯒꯤ, ꯀꯧꯝ ꯑꯁꯤꯒꯤ, ꯀꯧꯝꯒꯤ ꯃꯤꯑꯣꯏꯁꯤꯡ ꯑꯁꯤꯒꯤ ꯃꯈꯣꯡ ꯑꯁꯦ مقطوع, ꯀꯛꯊꯠꯂꯕꯅꯤ, مصبحين, ꯑꯌꯨꯛ ꯑꯣꯏꯔꯛꯄ ꯀꯥꯟꯗ꯫ ꯑꯌꯨꯛ ꯑꯣꯏꯔꯛꯄ ꯀꯥꯟꯗ ꯀꯛꯄꯅꯦꯕ꯫ ꯁꯨꯕꯥ ꯑꯣꯏꯔꯛꯄ ꯀꯥꯟꯗ ꯀꯛꯄꯅꯤ, ꯁꯨꯕꯥ ꯁꯥꯗꯤꯛꯀꯤ ꯃꯇꯝꯗ ꯀꯛꯄꯅꯤ ꯃꯈꯣꯏꯒꯤ ꯃꯈꯣꯡ꯫ ꯀꯗꯥꯏ ꯐꯥꯎ, ꯑꯗꯨꯗꯩ ꯀꯛꯄ ꯍꯧꯕꯅ ꯏꯁ꯭ꯔꯥꯛꯀꯤ ꯃꯇꯝꯗꯨ ꯐꯥꯎꯗ ꯂꯣꯏꯕꯅꯦꯕ ꯀꯛꯄꯁꯦ꯫ ꯏꯁ꯭ꯔꯥꯛꯀꯤ ꯃꯇꯝꯗꯨ ꯐꯥꯎꯗ ꯂꯣꯏꯕꯅꯦ꯫ ꯀꯛꯄ ꯍꯥꯏꯔꯤꯁꯦ ꯑꯖꯥꯕꯄꯨꯅꯤꯀꯣ ꯍꯥꯏꯔꯤꯁꯦ꯫ ꯍꯥꯏꯔꯤꯕ ꯀꯧꯝ ꯋꯥꯂꯥꯁꯤ ꯀꯔꯝꯕ ꯃꯇꯝꯗ ꯂꯣꯏ? ꯑꯍꯤꯡꯗꯅ ꯂꯨꯠ ꯑꯃꯁꯨꯡ ꯂꯨꯠꯀꯤ ꯏꯃꯥꯟ, ꯂꯨꯠꯄꯨ ꯌꯥꯕ ꯀꯥꯡꯕꯨꯁꯤꯡꯗꯣ ꯑꯍꯤꯡꯗ ꯄꯨꯊꯣꯛꯈ꯭ꯔꯦ ꯕꯁꯇꯤꯗꯒꯤ ꯃꯄꯥꯟꯗ꯫ ꯑꯗꯨꯒ ꯅꯣꯡꯉꯥꯜꯂꯝꯗꯥꯏ ꯃꯇꯝ, ꯁꯨꯕꯥ ꯁꯥꯗꯤꯛꯀꯤ ꯃꯇꯝꯗꯅ ꯕꯁꯇꯤ ꯀꯧꯝꯁꯤꯡ ꯑꯗꯨꯗ ꯑꯜꯂꯥꯍꯒꯤ ꯑꯖꯥꯕ ꯊꯥꯔꯦ ꯐꯔꯤꯁꯇꯥꯁꯤꯡꯅ꯫ ꯐꯔꯤꯁꯇꯥꯁꯤꯡꯅ ꯑꯖꯥꯕ ꯊꯥꯔꯦꯕ꯫ ꯑꯖꯥꯕ ꯊꯥꯕꯅ ꯍꯥꯟꯅ ꯄꯜꯂꯛꯏꯃꯤꯀꯣ꯫ ꯑꯖꯥꯕ ꯊꯥꯗ꯭ꯔꯤꯉꯩꯒꯤ ꯃꯃꯥꯡꯗ ꯂꯨꯠ ꯑꯂꯩꯍꯤꯁꯁꯂꯥꯝꯒꯤ ꯌꯨꯝꯗ ꯂꯥꯛꯑꯒ ꯃꯈꯣꯏꯅ ꯂꯩꯔꯕꯒꯤ ꯍꯂꯥꯠ, ꯃꯗꯨꯗ ꯂꯨꯠꯀꯤ ꯀꯧꯝꯁꯤꯡꯅ ꯆꯪꯁꯤꯜꯂꯛꯑꯒ, ꯂꯨꯠꯀꯤ ꯌꯨꯝꯗ ꯂꯩꯔꯤꯕ ꯐꯔꯤꯁꯇꯥ ꯃꯦꯍꯃꯥꯟꯁꯤꯗ, ꯏꯟꯁꯥꯅꯤ ꯁꯀꯜꯗ ꯂꯩꯔꯤꯕ ꯃꯦꯍꯃꯥꯟꯁꯤꯗ ꯂꯨꯠꯀꯤ ꯀꯧꯝꯅ ꯆꯪꯁꯤꯜꯂꯒ ꯐꯠꯇꯕ ꯐꯦꯜ ꯇꯧꯅꯤꯡꯉꯥꯏꯒꯤ ꯂꯥꯛꯄꯒꯤ ꯋꯥꯔꯤꯗꯨ, ꯑꯗꯨꯅ ꯀꯣꯟꯅ ꯄꯜꯂꯛꯏꯕ꯫ ꯂꯥꯁꯀꯤ ꯑꯖꯥꯕꯇꯨꯅ ꯍꯥꯟꯅ ꯄꯨꯔꯛꯑꯦ, ꯑꯗꯨꯒ ꯃꯃꯥꯡꯒꯤ ꯋꯥꯔꯤꯗꯨꯅ ꯍꯧꯖꯤꯛ ꯇꯨꯡꯗ ꯀꯣꯟꯅ ꯄꯨꯔꯛꯀꯗꯧꯔꯤ꯫ وجاء أهل المدينة, ꯂꯥꯛꯈꯤ ꯁꯍꯔꯒꯤ ꯀꯥꯡꯕꯨꯁꯤꯡ꯫ أهل المدينة, ꯃꯗꯤꯅꯥ ꯍꯥꯏꯁꯤ ꯁꯍꯔ ꯀꯥꯡꯕꯨꯅꯤ꯫ وجاء, ꯂꯥꯛꯈꯤ, أهل المدينة, ꯁꯍꯔꯒꯤ ꯀꯥꯡꯕꯨꯁꯤꯡ, ꯍꯥꯏꯕꯗꯤ ꯀꯧꯝꯒꯤ ꯀꯥꯡꯕꯨꯁꯤꯡꯗꯨ ꯂꯥꯛꯈꯤꯕ꯫ ꯀꯅꯥꯒꯤ ꯃꯅꯥꯛꯇ? ꯂꯨꯠ ꯑꯂꯩꯍꯤ ꯁꯂꯥꯝꯒꯤ ꯃꯅꯥꯛꯇ꯫ يستبشرون, ꯍꯔꯥꯎ ꯍꯔꯥꯎ, ꯍꯔꯥꯎ ꯃꯊꯣꯏ ꯀꯥꯔꯒ ꯅꯣꯛꯑ ꯈꯦꯔꯒ ꯂꯥꯛꯑꯦꯕ ꯀꯧꯝꯒꯤ ꯃꯤꯑꯣꯏꯁꯤꯡꯗꯨ ꯂꯨꯠ ꯑꯂꯩꯍꯤ ꯁꯂꯥꯝꯒꯤ ꯃꯅꯥꯛꯇ꯫ ꯀꯔꯤꯒꯤꯅꯣ ꯂꯥꯛꯏꯁꯦ? ꯂꯨꯠ ꯑꯂꯩꯍꯤ ꯁꯂꯥꯝꯒꯤ ꯃꯅꯥꯛꯇ ꯁꯤꯠ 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 ꯅꯥꯟꯕ, ꯍꯦꯛꯇ ꯑꯩꯈꯣꯏꯒꯤ ꯆꯤꯛꯅꯥ ꯆꯤꯛꯅꯥ ꯂꯥꯎꯕ, ꯐꯖꯕ ꯄꯥꯈꯪ ꯖꯋꯥꯟ, ꯅꯨꯄꯤ ꯃꯥꯟꯕ, ꯃꯁꯛ ꯃꯇꯧ ꯐꯖꯕ ꯖꯋꯥꯟ ꯂꯥꯛꯑꯦ, ꯑꯅꯤ ꯂꯥꯛꯑꯦꯌꯦ꯫ ꯍꯦꯛꯇ ꯑꯉꯛꯄ ꯐꯪꯅ ꯐꯖꯩꯌꯦ ꯍꯥꯏꯅ ꯃꯈꯣꯏꯗꯤ ꯂꯥꯛꯏꯃꯦꯕ꯫ ꯑꯗꯣ ꯍꯧꯖꯤꯛꯁꯨ UP ꯔꯣꯝꯗꯗꯤ, UP Delhi ꯑꯁꯣꯝꯗꯗꯤ ꯀꯥꯔꯟ ꯇꯥꯕ ꯀꯧꯃꯤ ꯂꯨꯠꯀꯤ ꯃꯥꯟꯕ, ꯀꯧꯃꯤ ꯂꯨꯠꯀꯤ ꯊꯕꯛ ꯇꯧꯕ ꯃꯌꯥꯡ ꯈꯔ ꯂꯩꯌꯦꯕ, ꯃꯌꯥꯡ ꯈꯔ ꯑꯆꯣꯞꯄ꯫ ꯃꯈꯣꯏꯁꯤꯡꯗꯨꯗꯤ ꯃꯀꯣꯏ ꯍꯧꯗꯕ ꯅꯨꯄꯥ, ꯕꯣꯛ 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 ꯂꯥꯎꯕ, ꯇꯕꯣꯛ ꯇꯕꯣꯛ ꯂꯥꯎꯕ, ꯉꯧꯁꯣꯛ ꯉꯧꯕ ꯐꯖꯕ, ꯆꯤꯛꯅꯥ ꯆꯤꯛꯅꯥ ꯂꯥꯎꯕ ꯅꯨꯄꯥ ꯃꯆꯥꯁꯦ, ꯄꯥꯈꯪ ꯃꯆꯥ ꯖꯋꯥꯟꯁꯦ ꯎꯔꯗꯤ ꯃꯈꯣꯏ ꯅꯨꯄꯤꯒꯤ ꯗꯔꯀꯥꯔ ꯑꯣꯏꯗꯦ꯫ ꯍꯧꯖꯤꯛꯁꯨ UP Delhi ꯑꯁꯣꯝꯗ꯫ ꯑꯗꯨꯅꯤ ꯂꯋꯥꯇꯠ, ꯂꯋꯥꯇꯠ ꯍꯥꯏꯔꯤꯁꯦ꯫ ꯑꯗꯨꯝꯕ ꯑꯅꯤ ꯂꯥꯛꯑꯦꯅ ꯃꯈꯣꯏꯁꯦ ꯍꯔꯥꯎ ꯍꯔꯥꯎ ꯂꯥꯛꯏꯃꯦ, ꯃꯔꯝꯗꯤ ꯃꯈꯣꯏꯗꯤ ꯁꯤꯒꯤ ꯑꯥꯗꯠꯅꯤꯅ꯫ ꯕꯗ ꯐꯦꯜꯒꯤ ꯂꯋꯥꯇꯠꯀꯤ ꯑꯥꯗꯠ ꯂꯩꯕꯅꯤꯅ, ꯂꯨꯠꯀꯤ ꯀꯧꯝꯗ, ꯂꯨꯠꯀꯤ ꯌꯨꯝꯗ ꯃꯦꯍꯃꯥꯟ ꯑꯅꯤ ꯂꯥꯛꯑꯦ ꯐꯖꯕ, ꯑꯗꯨꯗ ꯊꯕꯛ ꯇꯧꯔꯣꯁꯦꯅ ꯂꯥꯛꯏꯃꯦ ꯃꯈꯣꯏꯅ꯫ ꯁꯣꯝꯗꯗꯤ ꯃꯦꯍꯃꯥꯟ ꯑꯅꯤꯁꯤꯗꯤ ꯐꯔꯤꯁꯇꯥꯅꯤ, ꯃꯈꯣꯏꯁꯨ ꯃꯁꯛ ꯃꯇꯧ ꯐꯖꯕ ꯁꯥꯔꯒ ꯂꯥꯛꯏꯃꯤ, ꯃꯔꯝꯗꯤ ꯀꯧꯃꯤ ꯂꯨꯠꯅ ꯄꯥꯝꯅꯅꯕ, ꯂꯨꯠꯀꯤ ꯀꯧꯝꯒꯤ ꯃꯤꯑꯣꯏꯁꯤꯡꯅ ꯄꯥꯝꯕ ꯊꯕꯛꯇꯨ, ꯑꯗꯨꯒ ꯆꯥꯅꯅ ꯃꯈꯣꯏꯁꯨ ꯁꯀꯜ ꯁꯨꯔꯠꯁꯤ ꯐꯖꯕ ꯃꯑꯣꯡꯗ ꯂꯥꯛꯏꯃꯦꯕ ꯑꯟꯗꯥꯖꯗ꯫ ꯑꯗꯨ ꯄꯥꯎꯁꯤ ꯀꯅꯥꯅ ꯇꯝꯃꯨꯔꯤ? ꯂꯨꯠꯀꯤ ꯅꯨꯄꯤꯅ ꯇꯝꯃꯨꯕꯅꯦꯕ꯫ ꯃꯔꯝꯗꯨꯅ ꯂꯨꯠꯀꯤ ꯅꯨꯄꯤꯁꯤ ꯑꯖꯥꯕ ꯐꯪꯕꯗ ꯌꯥꯎꯔꯤꯁꯤ꯫ ꯑꯩꯈꯣꯏꯒꯤ ꯌꯨꯝꯗ ꯃꯦꯍꯃꯥꯟ ꯑꯅꯤ ꯂꯥꯛꯍꯧꯔꯦ, ꯑꯖꯅꯕꯤ ꯑꯅꯤ, ꯄꯨꯔꯥ ꯅꯈꯣꯏꯅ ꯄꯥꯝꯕ ꯃꯑꯣꯡꯗꯨꯅꯤ ꯂꯥꯛꯍꯧꯔꯤꯁꯤ, ꯂꯥꯛꯑꯣ ꯍꯥꯏꯅ ꯃꯥꯅ ꯂꯣꯠꯅ ꯄꯥꯎ ꯇꯝꯃꯨꯕꯅꯦꯕ, ꯅꯕꯤꯒꯤ ꯅꯨꯄꯤ ꯑꯣꯏꯔꯒ꯫ ꯑꯗꯨꯒ ꯐꯠꯇꯕ ꯊꯕꯛ ꯇꯧꯍꯟꯅꯤꯡꯉꯥꯏꯒꯤ ꯀꯧꯔꯨꯕꯅꯦꯕ ꯃꯥꯅ꯫ ꯑꯗꯨꯏ ꯃꯔꯝꯗꯩꯅꯤ꯫ ꯂꯥꯛꯏꯅꯤ ꯁꯤꯗꯁꯨ ꯑꯃꯨꯛꯀ꯫ ꯃꯃꯥꯡꯗꯁꯨ ꯌꯥꯎꯈ꯭ꯔꯦ꯫ قال, ꯂꯨꯠ ꯑꯂꯩꯍꯤ ꯁꯂꯥꯇꯨ ꯋꯁꯂꯥꯝꯅ ꯍꯥꯏ, ꯀꯧꯝꯒꯤ ꯃꯤꯁꯤꯡꯁꯤꯅ ꯍꯔꯥꯎ ꯍꯔꯥꯎ ꯂꯥꯛꯑꯦ, ꯑꯗꯨꯒ ꯍꯥꯏꯔꯦ ꯀꯩꯅꯣ, "ꯑꯦ ꯂꯨꯠ, ꯅꯪꯒꯤ ꯌꯨꯝꯗ ꯑꯅꯤ ꯂꯥꯛꯑꯦ ꯇꯥꯏꯅꯦ, ꯀꯗꯥꯏ ꯂꯥꯛꯑꯣ, ꯄꯨꯊꯣꯔꯛꯑꯣ" ꯀꯥꯏꯅ ꯇꯧꯗꯅ ꯃꯈꯣꯏꯅ ꯍꯔꯥꯎ ꯍꯔꯥꯎ ꯀꯧꯔꯛꯄꯁꯤꯗ ꯂꯨꯠ ꯑꯂꯩꯍꯤ ꯁꯂꯥꯇꯨ ꯋꯁꯂꯥꯝꯅ ꯍꯥꯏ, "إن هؤلاء, ꯊꯥꯡꯒꯩꯃꯛ ꯁꯦꯡꯅ ꯃꯈꯣꯏꯁꯤꯡ ꯑꯁꯦ, ضيفي, ꯑꯩꯒꯤ ꯃꯦꯍꯃꯥꯟꯅꯦ꯫ ꯊꯥꯡꯒꯩꯃꯛ ꯁꯦꯡꯅ ꯃꯈꯣꯏꯁꯤꯡ ꯑꯁꯦ ꯑꯩꯒꯤ ꯃꯦꯍꯃꯥꯟꯅꯤ, فلا تفضحون, ꯑꯩꯕꯨ ꯅꯈꯣꯏ ꯆꯣꯞꯍꯟꯒꯅꯨꯅꯦ, ꯑꯩꯕꯨ ꯅꯈꯣꯏ ꯆꯣꯞꯍꯟꯒꯅꯣꯕ꯫ ꯍꯥꯏꯕꯗꯤ ꯃꯦꯍꯃꯥꯟꯁꯤꯡꯁꯤꯒꯤ ꯃꯃꯥꯡꯗ ꯑꯩꯕꯨ ꯆꯣꯞꯍꯟꯒꯅꯣꯕ꯫ ꯃꯦꯍꯃꯥꯟꯁꯤꯡꯁꯤ ꯃꯃꯥꯡꯗ ꯑꯩꯕꯨ ꯆꯣꯞꯍꯟꯒꯅꯣ꯫ ꯃꯥꯒꯤ ꯃꯌꯨꯝꯗ ꯂꯥꯛꯄ ꯑꯩꯈꯣꯏꯕꯨ ꯃꯥꯅ ꯀꯟꯕ ꯉꯝꯗꯦ, ꯌꯦꯡꯉꯒ ꯂꯩꯅꯦ ꯍꯥꯏꯅ ꯍꯥꯏꯕꯁꯦ ꯍꯥꯏꯍꯟꯒꯅꯨ꯫ ꯃꯦꯍꯃꯥꯟꯁꯤꯡꯁꯤꯒꯤ ꯅꯖꯔꯗ ꯑꯩꯕꯨ ꯌꯥꯝꯅ ꯍꯟꯊꯕ ꯃꯑꯣꯡꯗ ꯎꯍꯟꯒꯅꯨ ꯅꯈꯣꯏ꯫ ꯃꯁꯤ ꯑꯩꯒꯤ ꯃꯦꯍꯃꯥꯟ ꯉꯥꯛꯇꯅꯤ꯫ ꯑꯩꯒꯤ ꯌꯨꯝꯗ ꯂꯥꯛꯄ ꯃꯦꯍꯃꯥꯟꯗ ꯅꯈꯣꯏꯅ ꯑꯁꯨꯃꯥꯏꯅ ꯇꯧꯕꯁꯦ ꯑꯩꯒꯤ ꯏꯖꯠ ꯁꯜꯃꯥꯟ ꯃꯥꯡꯕ ꯄꯣꯠꯅꯤ, ꯑꯩꯒꯤ ꯏꯖꯠ꯫ ꯑꯗꯨ ꯇꯧꯒꯅꯨ ꯅꯈꯣꯏꯅ ꯀꯧꯝꯒꯤ ꯃꯤꯁꯤꯡꯁꯤꯗ ꯅꯕꯤꯅ ꯊꯤꯡꯉꯤ, ꯍꯖꯔꯠ ꯂꯨꯠ ꯑꯂꯩꯍꯤ ꯁꯂꯥꯝꯅ꯫ واتقوا الله, ꯑꯃꯁꯨꯡ ꯅꯈꯣꯏ ꯑꯜꯂꯥꯍꯕꯨ ꯀꯤꯌꯨ, ꯑꯁꯤꯒꯨꯝꯕ ꯒꯨꯅꯥꯍꯒꯤ ꯊꯕꯛꯁꯤ ꯇꯧꯒꯅꯨ꯫ ولا تخزوني, ꯑꯩꯕꯨ ꯆꯣꯞꯍꯟꯒꯅꯨ, ꯑꯩꯕꯨ ꯑꯋꯥꯕ ꯄꯤꯒꯦ ꯈꯟꯒꯅꯨ ꯅꯈꯣꯏ꯫ ꯑꯁꯨꯝꯅ ꯃꯍꯥꯛꯅ ꯍꯥꯏꯌꯦꯕ꯫ قالوا, ꯃꯇꯝ ꯑꯗꯨꯗ ꯃꯈꯣꯏꯅ ꯈꯨꯝꯃꯛꯏ, ꯀꯔꯤꯅ ꯈꯨꯝꯃꯛꯏ? ꯀꯧꯃꯤ ꯂꯨꯠꯀꯤ ꯃꯤꯑꯣꯏꯁꯤꯡ, ꯂꯨꯠ ꯑꯂꯩꯍꯤ ꯁꯂꯥꯝꯒꯤ ꯃꯤꯑꯣꯏꯁꯤꯡ ꯑꯁꯤꯅ, ꯀꯧꯝꯁꯤꯡ ꯑꯁꯤꯅ ꯀꯔꯤꯅ ꯈꯨꯝꯃꯛꯏ? ꯁꯤꯗꯤ ꯆꯣꯞꯍꯟꯕ, ꯅꯪꯕꯨ ꯆꯣꯞꯍꯟꯒꯅꯣ ꯅꯪꯅ ꯍꯥꯏꯔꯤꯗꯨ ꯑꯩꯈꯣꯏꯅ ꯅꯠꯇꯦ ꯆꯣꯞꯍꯟꯗꯧꯔꯤꯁꯤ, ꯅꯪ ꯅꯁꯥꯅ ꯆꯣꯞꯍꯟꯖꯕꯅꯦꯕ꯫ ꯃꯔꯝꯗꯤ ꯀꯔꯤꯒꯤ ꯅꯪ ꯑꯁꯨꯝꯕꯁꯤ ꯊꯝꯖꯤꯜꯂꯤ ꯅꯌꯨꯝꯗ? ꯅꯪꯅ ꯆꯣꯞꯍꯟꯕ ꯅꯠꯇ꯭ꯔꯣ? ꯅꯪꯅ ꯀꯔꯤꯒꯤ ꯊꯝꯖꯤꯜꯂꯤꯃꯣꯕ ꯅꯌꯨꯝꯗ? ꯅꯪꯅ ꯁꯍꯔꯁꯤꯗ ꯂꯥꯛꯄ ꯃꯤꯑꯣꯏ ꯈꯨꯗꯤꯡꯃꯛꯁꯤ ꯅꯪꯒꯤ ꯍꯦꯛꯇ ꯃꯦꯍꯃꯥꯟ ꯑꯣꯏꯍꯜꯂꯤꯁꯤ ꯀꯔꯤꯒꯤ ꯑꯣꯏꯍꯜꯂꯤꯃꯣꯕ? ꯅꯪꯅ ꯑꯣꯏꯍꯜꯂꯃꯤꯅ ꯅꯪꯉꯣꯟꯗ, ꯅꯪꯒꯤ ꯌꯨꯝꯗ ꯆꯪꯉꯛꯄ ꯇꯥꯕꯅꯤ ꯑꯩꯈꯣꯏꯗꯤ꯫ ꯁꯤꯅꯤ ꯃꯣꯏꯅ ꯍꯥꯏꯔꯤꯁꯤ꯫ قالوا, ꯃꯈꯣꯏꯅ ꯈꯨꯝꯃꯛꯏ, أولم ننهك, ꯑꯩꯈꯣꯏꯅ ꯅꯪꯉꯣꯟꯗ ꯊꯤꯡꯗꯕ꯭ꯔꯥ ꯂꯨꯠ? ꯑꯩꯈꯣꯏꯅ ꯅꯪꯉꯣꯟꯗ ꯊꯤꯡꯗꯕ꯭ꯔꯥ عن العالمين, ꯖꯍꯥ ꯃꯐꯝ ꯑꯁꯤꯒꯤ ꯁꯍꯔ ꯑꯁꯤꯗ ꯂꯥꯛꯄ ꯃꯤ ꯈꯨꯗꯤꯡꯃꯛꯁꯤ ꯅꯪꯅ ꯍꯦꯛꯇ ꯃꯦꯍꯃꯥꯟ ꯑꯣꯏꯅ ꯀꯧꯁꯤꯟ ꯀꯧꯁꯤꯟ ꯅꯌꯨꯝꯗ ꯊꯨꯡꯍꯟꯕꯁꯤ ꯇꯧꯒꯅꯨꯅ ꯑꯩꯈꯣꯏꯅ ꯅꯪꯉꯣꯟꯗ ꯊꯤꯡꯗꯕ꯭ꯔꯥꯅꯦ? ꯃꯣꯏ ꯀꯧꯝ ꯃꯤꯅ ꯍꯥꯏꯔꯤ꯫ قال، ꯃꯍꯥꯛꯅ ꯍꯥꯏ꯫ ꯀꯔꯤꯅ ꯍꯥꯏ? ꯂꯨꯠ ꯑꯂꯩꯍꯤ ꯁꯂꯥꯇꯨ ꯋꯁꯁꯂꯥꯝꯅ ꯍꯥꯏꯈꯤ, هؤلاء بناتي إن كنتم فاعلين꯫ ꯃꯁꯤꯒꯤ ꯏꯆꯥ ꯏꯃꯧ ꯃꯌꯥꯝꯁꯤꯡ ꯑꯁꯦ, هؤلاء بناتي, ꯃꯁꯤꯒꯤ ꯏꯆꯥ ꯏꯃꯧ ꯃꯌꯥꯝꯁꯤꯡ ꯑꯁꯦ, ꯃꯁꯤꯗ ꯅꯤꯀꯥ ꯁꯣꯜꯂꯒ ꯅꯈꯣꯏꯒꯤ ꯑꯄꯥꯝꯕꯗꯨ ꯄꯥꯡꯊꯣꯛꯑꯣ꯫ إن كنتم فاعلين, ꯀꯔꯤꯒꯨꯝꯕ ꯅꯈꯣꯏꯅ ꯌꯥꯝꯅ ꯇꯧꯒꯦ ꯈꯜꯂꯒꯗꯤ, ꯅꯈꯣꯏꯅ ꯌꯥꯝꯅ ꯐꯠꯇꯕ ꯊꯕꯛꯁꯤ ꯇꯧꯅꯤꯡꯉꯒꯗꯤ, ꯏꯆꯥ ꯏꯃꯧ ꯃꯌꯥꯝ ꯑꯃ ꯂꯩꯔꯤꯁꯤ, ꯁꯤꯗ ꯇꯧꯑꯣꯕ꯫ ꯈꯨꯟꯒꯤ ꯏꯆꯥ ꯏꯃꯧ ꯃꯌꯥꯝ ꯑꯃ ꯂꯩꯔꯤꯗꯅ, ꯅꯪꯒꯤ ꯅꯨꯄꯤ ꯂꯩꯔꯤ, ꯅꯪꯒꯤ ꯅꯆꯥ ꯂꯩꯔꯤ, ꯅꯪꯒꯤ ꯅꯆꯜ ꯂꯩꯔꯤ, ꯂꯧꯕ ꯌꯥꯕꯁꯤꯡꯗꯨ ꯅꯤꯀꯥ ꯁꯣꯜꯂ ꯁꯣꯜꯂꯒ ꯂꯧꯅꯧꯑꯣꯕ꯫ ꯑꯗꯨꯒ ꯁꯤꯗ ꯄꯥꯡꯊꯣꯛꯑꯣ ꯅꯈꯣꯏꯒꯤ ꯑꯄꯥꯝꯕꯗꯨ꯫ ꯀꯔꯤꯒꯤ ꯅꯨꯄꯥꯗ ꯑꯁꯨꯛ ꯌꯥꯝꯅ ꯅꯈꯣꯏꯅ ꯐꯠꯇꯕ ꯊꯕꯛ ꯇꯧꯅꯤꯡꯉꯤꯕꯅꯣ? ꯁꯤꯅꯦꯕ ꯍꯥꯏꯔꯤꯁꯤ꯫ لعمرك إنهم لفي سكرتهم يعمهون. لعمرك, ꯅꯪꯒꯤ ꯊꯋꯥꯏ, ꯅꯪꯒꯤ ꯖꯥꯟꯒꯤ ꯀꯁꯝ ꯆꯥꯗꯨꯅ ꯍꯥꯏꯔꯤꯕꯅꯤ꯫ ꯑꯜꯂꯥꯍ ꯇꯕꯥꯔꯛ ꯋ ꯇꯥꯂꯥꯅ ꯍꯥꯏꯔꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯗ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯍꯥꯏꯔꯤꯕꯅꯤ ꯀꯔꯤ ꯍꯥꯏ? لعمرك, ऐ नबी, तेरी जान की कसम खा के मैं कहता हूँ कि ये लोग मस्ती में मदहोश है। ꯂꯥꯃꯔꯨꯀ, ꯍꯦ ꯍꯕꯤꯕ, ꯅꯪꯒꯤ ꯀꯁꯝ ꯆꯥꯗꯅ ꯍꯥꯏꯔꯤꯕꯅꯤ, ꯅꯪꯒꯤ ꯖꯥꯟꯒꯤ ꯀꯁꯝ ꯆꯥꯗꯅ ꯍꯥꯏꯔꯤꯕꯅꯤ, ꯊꯋꯥꯏꯒꯤ ꯀꯁꯝ ꯆꯥꯔꯒ ꯍꯥꯏꯔꯤꯕꯅꯤ, ꯏꯟꯅꯍꯨꯝ, ꯑꯁꯨꯝꯂꯕ ꯀꯧꯝꯁꯤꯡ ꯑꯁꯦ, ꯂꯐꯤ ꯁꯀ꯭ꯔꯇꯤꯍꯤꯝ, ꯃꯈꯣꯏꯗꯤ ꯅꯨꯡꯉꯥꯏꯕꯒꯤ ꯅꯤꯁꯥꯗ, ꯂꯐꯤ ꯁꯀ꯭ꯔꯇꯤꯍꯤꯝ, ꯃꯈꯣꯏꯒꯤ ꯅꯨꯡꯉꯥꯏꯕꯒꯤ ꯅꯤꯁꯥꯗ, ꯌꯥꯃꯍꯨꯟ, ꯃꯈꯣꯏ ꯃꯃꯤꯠ ꯇꯥꯡꯉꯕꯅꯦ, ꯃꯗꯍꯣꯁ ꯑꯣꯏꯔꯕꯅꯦ, ꯃꯗꯍꯋꯥꯁ ꯑꯣꯏꯔꯕꯅꯦ ꯁꯤꯅꯦ ꯍꯥꯏꯁꯦ꯫ ꯍꯥꯏꯗꯤ ꯄꯥꯒꯜꯄꯟ ꯑꯣꯏꯔꯕꯅꯦꯕ ꯃꯈꯣꯏ ꯅꯨꯡꯉꯥꯏꯕꯒꯤ ꯅꯤꯁꯥꯗ ꯁꯤꯅꯦ ꯍꯥꯏꯔꯤꯁꯦ꯫ ꯑꯜꯂꯥꯍ ꯇꯕꯥꯔꯛ ꯋ ꯇꯥꯂꯥꯅ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯀꯁꯝ ꯆꯥꯔꯒ ꯍꯥꯏꯔꯤ, ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯖꯥꯟꯒꯤ ꯀꯁꯝ ꯆꯥꯔꯒ ꯍꯥꯏꯔꯤ꯫ ꯈꯨꯗꯥꯋꯟꯗ ꯀꯨꯗꯨꯁꯅ ꯄꯩꯒꯝꯕꯔ 124,000ꯁꯤꯒꯤ ꯅꯕꯤ ꯑꯃ ꯐꯥꯎꯒꯤ ꯀꯁꯝ ꯃꯃꯤꯡ ꯖꯥꯟꯒꯤ ꯀꯁꯝ ꯆꯥꯔꯒ ꯑꯜꯂꯥꯍꯅ ꯋꯥ ꯍꯥꯏꯗꯦꯕ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯀꯁꯝ ꯆꯥꯔꯒ ꯑꯜꯂꯥꯍꯅ ꯍꯥꯏꯌꯦꯕ꯫ ꯁꯤꯅ ꯇꯥꯛꯄꯗꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯖꯥꯟꯁꯤ ꯀꯌꯥꯝ ꯌꯥꯝꯅ ꯊꯥꯛ ꯋꯥꯡꯉꯤ꯫ ꯃꯃꯜ ꯂꯩꯕꯗꯨ ꯅꯠꯇ꯭ꯔ ꯑꯜꯂꯥꯍꯅ ꯃꯨꯍꯝꯃꯗꯀꯤ ꯖꯥꯟꯒꯤ ꯀꯁꯝ ꯆꯥꯔꯤꯁꯦ? ꯐꯥꯈꯖꯠꯍꯨꯝ ꯁꯩꯍꯇꯨ ꯃꯨꯁꯔꯤꯀꯤꯟ꯫ ꯑꯗꯨꯒꯤ ꯃꯇꯨꯡꯗꯒꯤꯗꯤ ꯐꯥꯔꯦ ꯃꯈꯣꯏꯕꯨ ꯁꯩꯍꯇꯨ, ꯑꯀꯟꯕ ꯑꯌꯥꯛꯄ ꯈꯣꯟꯖꯦꯜ ꯑꯃꯅ, ꯃꯨꯁꯔꯤꯀꯤꯟ, ꯉꯥꯟꯊꯣꯔꯛꯄ ꯃꯇꯝꯗꯨꯗ, ꯉꯥꯟꯊꯣꯔꯛꯄ ꯃꯇꯝ ꯑꯗꯨꯗ ꯐꯥꯈ꯭ꯔꯦ ꯃꯈꯣꯏꯕꯨ꯫ ꯍꯥꯏꯕꯗꯤ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯑꯌꯥꯛꯄ ꯈꯣꯟꯖꯦꯜ ꯑꯃ ꯈꯦꯒꯠꯄ ꯂꯥꯎꯔꯛꯄ, ꯑꯗꯨꯒꯤ ꯑꯌꯥꯛꯄ ꯈꯣꯟꯖꯦꯜꯗꯨ ꯈꯦꯛ ꯂꯥꯎꯔꯛꯄ ꯃꯇꯝꯗ ꯃꯁꯥ ꯃꯊꯟꯇ ꯑꯗꯨꯝ ꯕꯦꯍꯣꯁ ꯑꯣꯏꯈ꯭ꯔꯦ, ꯎ ꯑꯀꯪꯕ ꯇꯥꯕꯒꯨꯝ ꯇꯥꯔ ꯂꯩꯈ꯭ꯔꯦ, ꯎꯇꯨꯞ ꯇꯥꯕꯒꯨꯝ ꯇꯥꯔ ꯂꯩꯈ꯭ꯔꯦ, ꯊꯋꯥꯏ ꯌꯥꯎꯗꯕ ꯍꯛꯆꯥꯡ ꯄꯣꯂꯥꯡ ꯑꯣꯏꯅ ꯂꯩꯔꯦ ꯃꯈꯣꯏ꯫ ꯀꯔꯝꯕ ꯃꯇꯝꯗ? ꯃꯨꯁꯔꯤꯀꯤꯟ, ꯃꯨꯁꯔꯤꯀꯤꯟ, ꯑꯩꯈꯣꯏꯒꯤ ꯏꯁꯔꯥꯛꯀꯤ ꯃꯇꯝꯗꯨ, ꯏꯁꯔꯥꯛꯀꯤ ꯃꯇꯝꯗꯨꯗ, ꯉꯥꯟꯊꯣꯔꯛꯄ ꯃꯇꯝꯗꯨꯗ꯫ ꯁꯨꯕꯥ ꯁꯥꯗꯤꯛꯇ ꯊꯥꯈꯤꯕ ꯑꯖꯥꯕꯇꯨꯅ ꯁꯤꯗ ꯀꯔꯤ ꯍꯥꯏꯔꯦ? ꯃꯛꯇꯨ ꯃꯨꯁꯕꯤꯍꯤꯟ꯫ ꯁꯨꯕꯥ ꯁꯥꯗꯤꯛꯀꯤ ꯃꯇꯝꯗ ꯊꯥꯈꯤꯕꯗꯨꯅ ꯀꯗꯥꯏ ꯂꯣꯏꯔꯦ? ꯃꯨꯁꯔꯤꯀꯤꯟꯗ ꯂꯣꯏꯔꯦꯕ꯫ ꯏꯁꯔꯥꯛꯀꯤ ꯃꯇꯝꯗ ꯂꯣꯏꯔꯦꯕ ꯑꯖꯥꯕ ꯊꯥꯕ꯫ ꯍꯥꯏꯗꯤ ꯄꯨꯡꯂꯣꯏ ꯂꯣꯏꯁꯤꯜꯂꯦꯕ ꯏꯁꯔꯥꯛꯀꯤ ꯃꯇꯝꯗ꯫ ꯐꯖꯑꯜꯅꯥꯍꯥ ꯑꯥꯂꯤꯌꯥꯍꯥ ꯁꯥꯐꯤꯂꯥꯍꯥ꯫ ꯐꯖꯑꯜꯅꯥꯍꯥ ꯑꯥꯂꯤꯌꯥꯍꯥ ꯁꯥꯐꯤꯂꯥꯍꯥ ꯋꯥ ꯑꯝꯇꯔꯅꯥ ꯑꯂꯩꯍꯤꯝ ꯍꯤꯖꯥꯔꯇꯝ ꯃꯤꯟ ꯁꯤꯖꯤꯜ꯫ ꯐꯖꯑꯜꯅꯥꯍꯥ, ꯑꯩꯅ ꯑꯣꯏꯍꯟꯈ꯭ꯔꯕꯅꯦ꯫ ꯐꯖꯑꯜꯅꯥ, ꯑꯩꯅ ꯑꯣꯏꯍꯟꯈ꯭ꯔꯕꯅꯦ꯫ ꯑꯗꯨꯒꯤ ꯃꯇꯨꯡꯗ ꯑꯥꯂꯤꯌꯥꯍꯥ, ꯕꯁꯇꯤ ꯑꯗꯨꯒꯤ ꯃꯊꯛ, ꯁꯥꯐꯤꯂꯥꯍꯥ, ꯕꯁꯇꯤ ꯑꯗꯨꯒꯤ ꯃꯈꯥ꯫ ꯍꯥꯏꯗꯤ ꯎꯄꯔ ꯅꯤꯆꯦ, ꯎꯄꯔ ꯅꯤꯆꯦ ꯀꯔ ꯗꯤꯌꯥ ꯍꯝꯅꯦ ꯁꯤꯅꯦ ꯍꯥꯏꯔꯤꯁꯦ꯫ ꯑꯩꯅ ꯃꯈꯣꯏꯒꯤ ꯕꯁꯇꯤꯗꯨꯕꯨ ꯃꯊꯛ ꯃꯈꯥ ꯑꯣꯟꯊꯣꯛꯑꯦ, ꯃꯊꯛꯀ ꯃꯈꯥꯒ ꯎꯜꯇꯥ ꯑꯣꯟꯊꯣꯛꯑꯦꯕ꯫ ꯖꯃꯤꯟꯁꯤꯅꯤꯀꯣ ꯑꯣꯜꯂꯤꯁꯦ, ꯕꯁꯇꯤꯁꯦ ꯃꯊꯛ ꯃꯈꯥ ꯑꯣꯟꯈ꯭ꯔꯕꯅꯤ꯫ ꯖꯤꯕ꯭ꯔꯥꯏꯜ ꯑꯂꯩꯍꯤ ꯁꯂꯥꯇꯨ ꯋꯁꯁꯂꯥꯝꯒꯤ ꯃꯁꯥꯗꯨꯅ ꯑꯃꯨꯛꯇꯪ ꯂꯩꯕꯥꯛꯁꯤꯗ ꯅꯝꯃꯒ ꯐꯨꯈꯤꯕ ꯀꯥꯟꯗ, ꯖꯤꯕ꯭ꯔꯥꯏꯜ ꯑꯂꯩꯍꯤ ꯁꯂꯥꯝꯒꯤ ꯃꯁꯥꯁꯤ ꯂꯩꯕꯥꯛꯇ ꯐꯨꯕ ꯀꯥꯟꯗ ꯂꯩꯕꯥꯛ ꯃꯅꯨꯡꯗ ꯆꯪꯉꯤꯃꯤ ꯖꯤꯕ꯭ꯔꯥꯏꯜꯒꯤ ꯃꯁꯥꯁꯤ꯫ ꯆꯪꯉꯤꯃꯤ ꯂꯩꯕꯥꯛ ꯃꯅꯨꯡꯗ ꯆꯪꯉꯒ ꯃꯅꯨꯡꯗꯒꯤ ꯃꯁꯥꯗꯨꯅ ꯐꯨꯒꯠꯂꯛꯄ ꯀꯥꯟꯗ ꯖꯃꯤꯟꯁꯤ ꯃꯁꯥ ꯃꯊꯟꯇ ꯐꯛꯇ ꯂꯪꯈꯠꯂꯛꯏꯃꯤ꯫ ꯄꯨꯔꯥ ꯕꯁꯇꯤꯗꯨꯃ ꯃꯊꯛ ꯃꯈꯥ ꯑꯣꯜꯂꯤꯃꯤ꯫ ꯑꯗꯨꯅꯤ, "فجعلنا عاليها سافلها", ꯑꯩꯅ ꯃꯈꯣꯏꯒꯤ ꯕꯁꯇꯤ ꯑꯗꯨꯕꯨ ꯃꯊꯛ ꯃꯈꯥ ꯑꯣꯟꯊꯣꯛꯈ꯭ꯔꯕꯅꯤ꯫ "وأمطرنا", ꯃꯊꯛ ꯃꯈꯥ ꯑꯣꯟꯊꯣꯛꯑꯕ, ꯑꯗꯨꯒꯤ ꯃꯇꯨꯡꯗ ꯑꯃꯨꯛꯀ, "وأمطرنا", ꯑꯩꯅ ꯆꯨꯊꯍꯜꯂꯛꯄꯅꯤ, "عليهم", ꯃꯈꯣꯏꯒꯤ ꯃꯊꯛꯇ, "حجارة", ꯅꯨꯡ, "من سجيل", ꯀꯪꯀ꯭ꯔꯤꯒꯤ ꯅꯨꯡ, ꯀꯪꯀ꯭ꯔꯤꯒꯤ ꯅꯨꯡ, ꯅꯨꯡ ꯈꯛꯇꯒꯤ ꯑꯣꯏꯕ ꯅꯣꯡ ꯑꯩꯅ ꯇꯥꯍꯜꯂꯛꯄꯅꯦꯕ ꯑꯃꯨꯛꯀ꯫ ꯀꯌꯥꯅꯣ ꯑꯖꯥꯕꯁꯦ ꯄꯤꯔꯤꯁꯦ ꯀꯧꯃꯤ ꯂꯨꯠꯇ? ꯁꯩꯍꯥ ꯑꯃ ꯄꯤꯔꯝꯃꯤ, ꯖꯤꯕ꯭ꯔꯥꯏꯜꯅ ꯂꯥꯎꯕꯒꯤ ꯑꯃ, ꯈꯦꯠꯄꯒꯤ ꯑꯃ, ꯅꯠꯇ꯭ꯔꯥ? ꯑꯗꯨꯒꯤ ꯃꯇꯨꯡꯗ ꯑꯃꯨꯛꯀ "فجعلناها عاليها سافلها", ꯃꯊꯛ ꯃꯈꯥ ꯑꯣꯟꯊꯣꯛꯑꯦ ꯖꯃꯤꯟ꯫ ꯑꯗꯨꯒꯤ ꯃꯇꯨꯡꯗ ꯑꯃꯨꯛꯀ "وأمطرنا عليهم حجارة من سجيل", ꯀꯪꯀ꯭ꯔꯤꯒꯤ ꯅꯨꯡ ꯃꯈꯣꯏꯒꯤ ꯃꯊꯛꯇ ꯅꯣꯡ ꯑꯣꯏꯅ ꯇꯥꯍꯜꯂꯦꯕ ꯑꯜꯂꯥꯍꯅ ꯑꯃꯨꯛꯀ꯫ ꯃꯈꯜꯁꯤ ꯌꯥꯝ ꯄꯤꯗ꯭ꯔꯥ ꯑꯖꯥꯕꯁꯦ? ꯅꯨꯡꯒꯤ ꯂꯦꯟꯁꯨ ꯇꯥꯍꯜꯂꯦ, ꯅꯨꯡꯒꯤ ꯅꯣꯡ ꯆꯨꯍꯜꯂꯦ, ꯃꯊꯛ ꯃꯈꯥꯁꯨ ꯑꯣꯟꯊꯣꯛꯑꯦ꯫ ꯖꯤꯕ꯭ꯔꯥꯏꯜ ꯑꯂꯩꯍꯤ ꯁꯂꯥꯇꯨ ꯋꯁꯁꯂꯥꯝꯒꯤ ꯑꯌꯥꯛꯄ ꯈꯣꯟꯖꯦꯜ ꯑꯃꯅꯁꯨ ꯂꯥꯎꯕꯗ ꯕꯦꯍꯣꯁ ꯑꯣꯏꯈ꯭ꯔꯦ ꯃꯈꯣꯏ꯫ "إن في ذلك لآيات للمتوسمين." ꯊꯥꯡꯒꯩꯃꯛ ꯁꯦꯡꯅ ꯃꯁꯤꯗ ꯅꯤꯁꯥꯅꯤ ꯉꯥꯛꯇꯅꯤ, ꯃꯨꯇꯋꯁꯁꯤꯃꯤꯟ, ꯙ꯭ꯌꯥꯟ ꯇꯧꯕ ꯉꯝꯕ ꯃꯤꯑꯣꯏꯁꯤꯡ ꯑꯗꯨꯒꯤꯗꯃꯛꯇ꯫ ꯙ꯭ꯌꯥꯟ ꯇꯧꯕ, ꯒꯧꯔ ꯐꯤꯀꯔ ꯇꯧꯕ ꯉꯝꯕ ꯃꯤꯑꯣꯏꯁꯤꯡ ꯑꯗꯣ, ꯃꯈꯣꯏꯁꯤꯡ ꯑꯗꯨꯒꯤꯗꯃꯛꯇꯗꯤ ꯃꯁꯤ ꯅꯤꯁꯥꯅꯤꯅꯦꯕ, ꯏꯕ꯭ꯔꯠ ꯍꯥꯁꯤꯜ ꯇꯧꯕ ꯌꯥꯕ, ꯅꯁꯤꯍꯠ ꯑꯣꯏꯕ ꯌꯥꯕ ꯑꯗꯨꯒꯨꯝꯕ ꯑꯖꯥꯕꯀꯤ ꯋꯥꯐꯝ ꯉꯥꯛꯇꯅꯦꯕ, ꯅꯤꯁꯥꯅꯤ ꯉꯥꯛꯇꯅꯦꯕ ꯁꯤ, ꯑꯉꯛꯄ ꯋꯥꯐꯝ ꯉꯥꯛꯇꯅꯦꯕ꯫ "وإنها لبسبيل مقيم", ꯑꯃꯁꯨꯡ ꯍꯥꯏꯔꯤꯕ ꯕꯁꯇꯤ ꯑꯁꯤ "لبسبيل", ꯆꯨꯝꯗ꯭ꯔꯤꯡ ꯆꯨꯝꯕ ꯂꯝꯕꯤꯗ, ꯃꯨꯀꯤꯝ, ꯂꯦꯡꯗꯅ ꯂꯩꯕ ꯃꯐꯝꯅꯦꯕ꯫ ꯍꯥꯏꯔꯤꯕ ꯀꯧꯃꯤ ꯂꯨꯠꯀꯤ ꯕꯁꯇꯤ ꯑꯁꯦ, "وإنها", ꯃꯁꯤꯒꯤ ꯕꯁꯇꯤ ꯑꯁꯦ, ꯑꯖꯥꯕ ꯐꯪꯈ꯭ꯔꯤꯕ ꯕꯁꯇꯤ ꯑꯁꯦ, "لبسبيل مقيم", ꯂꯝꯕꯤꯗ ꯆꯨꯝꯗ꯭ꯔꯤꯡ ꯆꯨꯝꯅ ꯂꯩꯕ ꯑꯗꯨꯒꯨꯝꯕ ꯖꯒꯥ ꯃꯐꯝ ꯑꯃꯅꯦꯕ꯫ ꯍꯥꯏꯗꯤ ꯂꯝꯕꯤꯁꯤꯗ ꯆꯠꯄ ꯀꯥꯟꯗ ꯑꯗꯨꯝ ꯁꯝꯃꯒ ꯆꯠꯄ ꯌꯥꯕ ꯑꯗꯨꯒꯨꯝꯕ ꯕꯁꯇꯤ ꯑꯃꯅꯦꯕ꯫ ꯍꯥꯏꯗꯤ ꯂꯝꯕꯤ ꯃꯄꯥꯟꯗ ꯍꯥꯏꯇꯥꯔꯦꯅꯦ, ꯆꯨꯝꯗ꯭ꯔꯤꯡ ꯆꯨꯝꯕ ꯑꯗꯨꯒꯨꯝꯕ ꯕꯁꯇꯤ ꯑꯃꯅꯦꯕ꯫ ꯆꯨꯝꯗ꯭ꯔꯤꯡ ꯆꯨꯝꯕ ꯃꯐꯝ ꯑꯃꯅꯦ ꯍꯥꯏꯁꯦ, ꯁꯥꯝꯗꯒꯤ, ꯑꯔꯕꯇꯒꯤ ꯁꯥꯝ ꯆꯠꯄ, ꯁꯥꯝꯗꯒꯤ ꯑꯔꯕ ꯆꯠꯄꯗ ꯍꯦꯛꯇ ꯆꯨꯝꯗ꯭ꯔꯤꯡ ꯁꯤꯗ ꯐꯥꯎꯕ ꯌꯥꯕ ꯂꯝꯕꯤꯅꯦꯕ ꯃꯈꯣꯏ ꯕꯁꯇꯤꯁꯤ, ꯀꯧꯃꯤ ꯂꯨꯠꯀꯤ ꯃꯐꯝꯁꯦ, ꯁꯥꯝꯗꯒꯤ ꯑꯔꯕ ꯌꯧꯕꯗ꯫ ꯃꯔꯝ ꯑꯗꯨꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯥꯝꯗ ꯁꯐꯔ ꯆꯠꯂꯨꯔꯒ, ꯀꯔꯤꯒꯨꯝꯕ ꯁꯐꯔ ꯑꯃ ꯆꯠꯂꯨꯔꯒ, ꯁꯥꯝꯗꯒꯤ ꯑꯔꯕꯇ, ꯃꯛꯀꯥꯗ, ꯃꯛꯀꯥꯗꯒꯤ ꯁꯥꯝꯗ ꯆꯠꯊꯣꯛ ꯆꯠꯁꯤꯟ ꯇꯧꯕ ꯃꯇꯝꯗ, ꯍꯥꯏꯔꯤꯕ ꯀꯧꯃꯤ ꯂꯨꯠꯀꯤ ꯕꯁꯇꯤꯁꯤ ꯁꯝꯕ ꯃꯇꯝꯗꯅꯦ, ꯑꯜꯂꯥꯍꯒꯤ ꯔꯁꯨꯜꯅ ꯍꯥꯏꯔꯤꯕ ꯃꯄꯥꯁꯤ ꯌꯧꯕ ꯃꯇꯝꯗꯅꯦ, ꯂꯨꯛꯊꯩꯑꯕ꯫ ꯌꯦꯡꯁꯤꯟꯗꯦꯕ, ꯂꯨꯛꯊꯩꯑꯕ ꯑꯜꯂꯥꯍꯒꯤ ꯔꯁꯨꯜꯅ꯫ ꯂꯨꯛꯊꯩ, ꯑꯗꯨꯒ ꯍꯥꯏꯔꯤꯕ ꯃꯄꯥꯁꯤ ꯌꯧꯕ ꯀꯥꯟꯗ ꯃꯥꯒꯤ ꯎꯠꯁꯦ ꯌꯥꯝꯅ ꯌꯥꯡꯅ ꯊꯧꯅꯤꯡꯉꯥꯏ ꯍꯣꯠꯅꯩꯕ ꯑꯜꯂꯥꯍꯒꯤ ꯔꯁꯨꯜꯅ꯫ ꯌꯥꯝꯅ ꯌꯥꯡꯅ ꯊꯧꯅꯤꯡꯉꯥꯏ ꯍꯣꯠꯅꯩꯕ꯫ ꯑꯜꯂꯥꯍꯒꯤ ꯑꯖꯥꯕ ꯐꯪꯈ꯭ꯔꯕ ꯀꯧꯝꯁꯤꯡ ꯑꯁꯦ, ꯕꯁꯇꯤꯁꯤꯡ ꯑꯁꯦ, ꯃꯁꯤꯒꯤ ꯃꯐꯝꯁꯤꯗ ꯀꯨꯏꯅ ꯇꯞꯄ ꯌꯥꯕ ꯅꯠꯇꯦꯅꯅꯦ꯫ ꯊꯨꯅ ꯌꯥꯡꯅ ꯆꯠꯂꯦꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ꯫ ꯊꯨꯅ ꯌꯥꯡꯅ ꯆꯠꯂꯦꯕ꯫ إن في ذلك لآية للمؤمنين꯫ ꯊꯥꯡꯒꯩꯃꯛ ꯁꯦꯡꯅ ꯃꯁꯤꯗ, ꯍꯥꯏꯔꯤꯕ ꯑꯖꯥꯕ ꯄꯤꯈꯤꯕ ꯃꯁꯤꯗ, لآية, ꯅꯤꯁꯥꯅꯤ ꯉꯥꯛꯇꯅꯤ, ꯑꯉꯛ ꯑꯉꯛꯄ ꯑꯜꯂꯥꯍꯒꯤ ꯇꯧꯕ ꯉꯝꯕ ꯀꯨꯗ꯭ꯔꯠꯀꯤ ꯁꯛꯇꯤ ꯉꯥꯛꯇꯅꯤ, للمؤمنين, ꯏꯃꯥꯟ ꯋꯥꯂꯥꯁꯤꯡꯒꯤꯗꯃꯛꯇꯗꯤ꯫ لآية, ꯅꯠꯇ꯭ꯔꯒꯅ ꯅꯁꯤꯍꯠ ꯇꯧꯕ ꯌꯥꯕ ꯋꯥꯐꯝ ꯉꯥꯛꯇꯅꯤ, للمؤمنين, ꯏꯃꯥꯟ ꯋꯥꯂꯥꯁꯤꯡꯒꯤꯗꯤ꯫ وإن كان أصحاب الأيكة لظالمين꯫ ꯊꯥꯡꯒꯩꯃꯛ ꯁꯦꯡꯅ ꯑꯣꯏꯈꯤꯕꯅꯤ ꯑꯁꯍꯥꯕꯨꯜ ꯑꯩꯀꯥ, ꯖꯥꯂꯤꯝ, ꯒꯨꯅꯥꯍꯒꯥꯔ꯫ ꯑꯁꯍꯥꯕꯨꯜ ꯑꯩꯀꯥꯁꯤ ꯒꯨꯅꯥꯍꯒꯥꯔ ꯀꯥꯡꯕꯨ ꯑꯣꯏꯈꯤꯕꯅꯦꯕ꯫ ꯊꯥꯡꯒꯩꯃꯛ ꯁꯦꯡꯅ ꯑꯁꯍꯥꯕꯨꯜ ꯑꯩꯀꯥꯁꯤ ꯒꯨꯅꯥꯍꯒꯥꯔ ꯀꯥꯡꯕꯨ ꯑꯣꯏꯈꯤꯕꯅꯦꯕ꯫ ꯑꯁꯍꯥꯕꯨꯜ ꯑꯩꯀꯥ ꯍꯥꯏꯁꯦ, ꯑꯁꯍꯥꯕꯨꯜ ꯑꯩꯀꯥ ꯍꯥꯏꯗꯤ ꯀꯔꯤꯕꯨ ꯀꯧꯏ? ꯑꯁꯍꯥꯕꯨꯜ ꯑꯩꯀꯥ ꯍꯥꯏꯗꯤ ꯑꯁꯣꯡꯕ ꯖꯪꯒꯜꯕꯨ ꯀꯧꯋꯦꯕ꯫ ꯕꯥꯖ ꯃꯨꯐꯁꯤꯔꯤꯟ ꯈꯔꯅ ꯍꯥꯏ, ꯃꯗꯤꯌꯟꯒꯤ ꯃꯅꯥꯛꯇ ꯑꯁꯣꯡꯕ ꯖꯪꯒꯜ ꯑꯃꯈꯛꯇꯪ ꯂꯩ, ꯑꯗꯨꯕꯨ ꯑꯩꯀꯥ ꯍꯥꯏꯅ ꯀꯧꯏ ꯍꯥꯏꯔꯤ꯫ ꯕꯥꯖ ꯃꯨꯐꯁꯤꯔꯤꯟ ꯈꯔꯅ ꯍꯥꯏ, ꯑꯁꯍꯥꯕꯤ ꯑꯩꯀꯥ ꯑꯃꯁꯨꯡ ꯑꯁꯍꯥꯕꯤ ꯃꯗꯤꯌꯟ ꯑꯅꯤꯁꯤ ꯇꯣꯉꯥꯟ ꯇꯣꯉꯥꯟꯕ ꯀꯧꯝꯅꯤ, ꯕꯁꯇꯤꯅꯤ꯫ ꯑꯍꯥꯟꯕ ꯑꯁꯍꯥꯕꯨꯜ ꯑꯩꯀꯥ ꯍꯂꯥꯛ ꯇꯧꯔꯕꯒꯤ ꯃꯇꯨꯡꯗ, ꯃꯊꯪꯗ ꯑꯁꯍꯥꯕꯨꯜ ꯃꯗꯤꯌꯟ, ꯃꯗꯤꯌꯟ ꯍꯥꯏꯔꯤꯕ ꯃꯐꯝꯁꯤꯗ ꯍꯖꯔꯠ ꯁꯨꯑꯩꯕ ꯑꯂꯩꯍꯤ ꯁꯂꯥꯇꯨ ꯋꯁꯁꯂꯥꯝꯕꯨ ꯅꯕꯤ ꯑꯣꯏꯅ ꯊꯥꯕꯅꯤ꯫ ꯅꯠꯇ꯭ꯔꯒꯅ ꯑꯍꯥꯟꯕ ꯃꯗꯤꯌꯟꯕꯨ ꯍꯂꯥꯛ ꯇꯧꯔꯕꯒꯤ ꯃꯇꯨꯡꯗ ꯑꯩꯀꯥꯗ ꯑꯃꯨꯛꯀ ꯅꯕꯤ ꯑꯣꯏꯅ ꯊꯥꯕꯅꯤ꯫ ꯑꯩꯀꯥ ꯑꯃꯁꯨꯡ ꯃꯗꯤꯌꯟ ꯑꯅꯤꯁꯤ ꯀꯧꯝ ꯑꯅꯤꯅꯤ ꯍꯥꯏꯕ ꯑꯃ, ꯑꯩꯀꯥ ꯑꯃꯁꯨꯡ ꯃꯗꯤꯌꯟ ꯑꯅꯤꯁꯤ ꯑꯃꯈꯛꯇꯅꯤ ꯍꯥꯏꯕ ꯕꯥꯖ ꯃꯨꯐꯁꯤꯔꯤꯟ ꯈꯔ ꯑꯃ꯫ ꯑꯅꯤꯃꯛꯁꯤ ꯇꯣꯉꯥꯟ ꯇꯣꯉꯥꯟ ꯑꯣꯏꯕ, ꯈꯨꯟ ꯇꯣꯉꯥꯟ ꯇꯣꯉꯥꯟꯂꯒꯁꯨ, ꯈꯨꯜ ꯑꯃꯈꯛꯇ ꯑꯣꯏꯕ ꯇꯥꯔꯒꯁꯨ, ꯍꯖꯔꯠ ꯁꯨꯑꯩꯕꯅꯤ ꯑꯅꯤꯃꯛꯀꯤ ꯅꯕꯤ꯫ ꯑꯃ ꯑꯖꯥꯕ ꯊꯥꯔ ꯃꯇꯨꯡꯗ, ꯑꯗꯨꯗꯒꯤ ꯂꯧꯊꯣꯛꯑꯒ, ꯄꯨꯊꯣꯛꯑꯒ, ꯑꯗꯨꯒꯤ ꯕꯁꯇꯤꯗꯨꯗꯒꯤ ꯂꯧꯊꯣꯛꯑꯒ ꯑꯜꯂꯥꯍꯅ ꯑꯃꯨꯛꯀ ꯃꯐꯝ ꯑꯃꯗ, ꯃꯗꯤꯌꯟꯗ ꯑꯃꯨꯛꯀ ꯑꯣꯏꯍꯟꯕ꯫ ꯁꯨꯃꯥꯏꯅ ꯑꯣꯏꯍꯟꯕꯅꯦꯕ꯫ ꯑꯗꯣ ꯇꯐꯁꯤꯔ ꯔꯨꯍꯨꯜ ꯃꯥꯅꯤꯗ ꯏꯕꯅꯦ ꯑꯁꯥꯀꯔꯒꯤ ꯍꯋꯥꯂꯥꯗꯒꯤ ꯃꯔꯐꯨ ꯍꯗꯤꯁ ꯑꯃꯁꯨ ꯅꯀꯜ ꯇꯧꯔꯤ꯫ ꯑꯗꯨꯗ ꯑꯁꯨꯝꯅ ꯍꯥꯏꯔꯤ, "وإن مدين وأصحاب الأيكة أمتان بعث الله تعالى إليهما شعيبا." ꯑꯜꯂꯥꯍ ꯇꯕꯥꯔꯛ ꯋ ꯇꯥꯂꯥꯅ, ꯑꯜꯂꯥꯍꯒꯤ ꯔꯁꯨꯜꯅ ꯍꯥꯏꯔꯝꯃꯤꯃꯦꯕ, ꯃꯗꯤꯌꯟ ꯑꯃꯁꯨꯡ ꯑꯁꯍꯥꯕꯨꯜ ꯑꯩꯀꯥ ꯑꯅꯤꯁꯤ ꯇꯣꯉꯥꯟ ꯇꯣꯉꯥꯟꯕ ꯐꯤꯔꯀꯥꯅꯤ, ꯀꯧꯝꯅꯤ꯫ ꯑꯜꯂꯥꯍꯅ ꯊꯥꯈꯤꯕꯅꯤ ꯃꯈꯣꯏ ꯀꯧꯝ ꯑꯅꯤꯁꯤꯒꯤ ꯃꯥꯏꯀꯩꯗ ꯁꯨꯑꯩꯕ ꯑꯂꯩꯍꯤ ꯁꯂꯥꯇꯨ ꯋꯁꯁꯂꯥꯝꯕꯨ꯫ ꯍꯥꯏꯔꯤꯕ ꯑꯜꯂꯥꯍꯒꯤ ꯔꯁꯨꯜꯒꯤ ꯍꯗꯤꯁ ꯑꯁꯤꯗꯒꯤ ꯈꯪꯕ ꯉꯝꯃꯤ, ꯀꯧꯝ ꯑꯁꯤ ꯑꯅꯤꯁꯤ ꯇꯣꯉꯥꯟ ꯇꯣꯉꯥꯜꯂꯦꯕ꯫ ꯑꯩꯀꯥ ꯍꯥꯏꯕꯒ ꯃꯗꯤꯌꯟ ꯍꯥꯏꯕꯒ, ꯃꯗꯤꯌꯟꯗ ꯍꯖꯔꯠ ꯁꯨꯑꯩꯕꯄꯨ ꯊꯥꯕꯅꯦꯕ꯫ ꯑꯗꯣ ꯑꯩꯀꯥꯗꯁꯨ ꯁꯨꯑꯩꯕꯄꯨ ꯊꯥꯏꯌꯦꯕ꯫ ꯑꯩꯀꯥ ꯑꯃꯁꯨꯡ ꯃꯗꯤꯌꯟ ꯑꯅꯤꯁꯤ ꯑꯃꯈꯛꯇꯅꯤ ꯍꯥꯏꯕ ꯃꯨꯐꯁꯤꯔꯤꯟꯅꯤ ꯈꯔ ꯑꯃ, ꯇꯣꯉꯥꯟ ꯇꯣꯉꯥꯜꯂꯤ ꯍꯥꯏꯕ ꯃꯨꯐꯁꯤꯔꯤꯟ ꯈꯔ ꯑꯃ꯫ ꯑꯗꯣ ꯑꯜꯂꯥꯍꯒꯤ ꯔꯁꯨꯜꯒꯤ ꯍꯗꯤꯁ ꯑꯁꯤꯒꯤ ꯃꯇꯨꯡ ꯏꯟꯅꯗꯤ ꯑꯩꯀꯥꯒ ꯑꯁꯍꯥꯕꯦ ꯃꯗꯤꯌꯟꯒꯁꯤ ꯇꯣꯉꯥꯟ ꯇꯣꯉꯥꯜꯂꯦꯕ꯫ ꯇꯣꯉꯥꯟ ꯇꯣꯉꯥꯜꯂꯒꯁꯨ ꯃꯍꯥꯛ ꯑꯅꯤꯃꯛꯇ ꯊꯥꯕꯅꯤ꯫ وإن كان أصحاب الأيكة لظالمين꯫ ꯑꯁꯍꯥꯕꯨꯜ ꯑꯥꯏꯀꯥ ꯑꯁꯤ ꯖꯥꯂꯤꯝ ꯑꯣꯏ, ꯃꯔꯝ ꯑꯗꯨꯅ ꯃꯈꯣꯏꯁꯤꯗ ꯑꯜꯂꯥꯍ ꯇꯕꯥꯔꯛ ꯋ ꯇꯥꯂꯥꯅ ꯑꯖꯥꯕ ꯊꯥꯔꯒ ꯑꯥꯏꯀꯥ ꯍꯥꯏꯔꯤꯕ ꯀꯥꯡꯕꯨꯁꯤ ꯂꯣꯏꯁꯤꯟꯈ꯭ꯔꯦ꯫ ꯑꯁꯣꯡꯕ ꯖꯪꯒꯜꯗ ꯂꯩꯕ, ꯑꯁꯣꯡꯕ ꯖꯪꯒꯜꯗ ꯂꯩꯕ ꯀꯥꯡꯕꯨ, ꯁꯨꯔꯨꯡ ꯃꯅꯨꯡꯗ ꯂꯩꯕ ꯀꯥꯡꯕꯨ, ꯃꯈꯣꯏꯗꯨ ꯑꯜꯂꯥꯍꯅ ꯍꯂꯥꯛ ꯇꯧꯈ꯭ꯔꯦꯕ꯫ ꯍꯥꯏꯔꯤꯕ ꯀꯧꯝꯁꯤꯗ ꯍꯖꯔꯠ ꯁꯨꯑꯩꯕꯄꯨ ꯊꯥꯕꯅꯤ꯫ ꯍꯥꯏꯕ ꯏꯟꯗꯕꯗꯒꯤ ꯃꯈꯣꯏꯁꯦ ꯍꯂꯥꯛ ꯇꯧꯈ꯭ꯔꯦ꯫ ꯍꯂꯥꯛ ꯇꯧꯈ꯭ꯔꯕꯒꯤ ꯃꯇꯨꯡꯗ ꯑꯃꯨꯛꯀ ꯃꯗꯤꯌꯟ ꯍꯥꯏꯔꯤꯕ ꯃꯐꯝꯁꯤꯗ, ꯁꯥꯝꯂꯣꯝꯗ, ꯁꯥꯝꯒꯤ ꯊꯪꯅꯕ ꯈꯨꯟꯗꯨꯗ ꯍꯖꯔꯠ ꯁꯨꯑꯩꯕꯄꯨ ꯑꯃꯨꯛꯀ ꯊꯥꯖꯤꯟꯕꯅꯦꯕ꯫ ꯑꯗꯨ ꯕꯁꯇꯤ ꯑꯅꯤꯗ ꯊꯪ ꯊꯪ ꯊꯥꯕ ꯇꯥꯔꯦꯗꯅ, ꯑꯃ ꯂꯣꯏꯈ꯭ꯔꯒ ꯑꯃ ꯊꯥꯕ꯫ ꯑꯗꯨꯅꯤ꯫ ꯑꯗꯣ ꯖꯥꯂꯤꯝ ꯂꯣꯛ ꯑꯣꯏꯔꯝꯃꯦꯕ꯫ وإن كان أصحاب الأيكة لظالمين꯫ ꯇꯁꯦꯡꯅꯃꯛ ꯑꯣꯏꯈꯤꯔꯝꯂꯕꯅꯦ ꯑꯥꯏꯀꯥꯒꯤ रहने वालाꯁꯤꯡ ꯑꯗꯨ, ꯍꯥꯏꯗꯤ घने हुए जंगलों में रहने वाले, वन में रहने वाले लोग गुनाहगार थे꯫ فانتقمنا, ꯑꯩꯅ ꯕꯗꯂꯥ ꯂꯧꯕꯅꯦ, منهم, ꯃꯈꯣꯏꯉꯣꯟꯗꯒꯤ, ꯍꯥꯏꯗꯤ ꯑꯖꯥꯕ ꯊꯥꯔꯒ ꯑꯩꯅ ꯃꯈꯣꯏꯕꯨ ꯍꯂꯥꯛ ꯇꯧꯈꯤꯕꯅꯦꯕ꯫ وإنهما لبإمام مبين꯫ ꯑꯃꯁꯨꯡ ꯃꯈꯣꯏ ꯑꯅꯤꯃꯛꯁꯦ, ꯃꯈꯣꯏ ꯑꯅꯤꯃꯛꯁꯤ, ꯕꯁꯇꯤ ꯑꯅꯤꯃꯛꯁꯦ ꯂꯝꯕꯤꯒꯤ ꯍꯦꯛꯇ ꯑꯐꯣꯡꯕ, ꯂꯝꯕꯤꯒꯤ ꯆꯨꯝꯗ꯭ꯔꯤꯡ ꯆꯨꯡꯕ ꯃꯄꯥꯗ ꯂꯩꯕ ꯉꯥꯛꯇꯅꯦ ꯕꯁꯇꯤ ꯑꯅꯤꯃꯛꯁꯤ꯫ ꯑꯁꯍꯥꯕꯨꯜ ꯑꯥꯏꯀꯥꯁꯨ, ꯑꯁꯍꯥꯕꯨꯜ ꯃꯗꯤꯌꯟꯁꯨ, ꯅꯠꯇ꯭ꯔꯒꯅ ꯑꯁꯍꯥꯕꯦ ꯍꯤꯖꯔꯁꯨ꯫ ꯑꯁꯍꯥꯕꯨꯜ ꯍꯤꯖꯔ, ꯑꯁꯍꯥꯕꯨꯜ ꯑꯥꯏꯀꯥ ꯑꯅꯤꯃꯛꯁꯤ ꯂꯝꯕꯤꯗ ꯍꯦꯛꯇ ꯂꯩꯕ, ꯂꯝꯕꯤꯗ ꯍꯦꯛꯇ ꯂꯩꯕꯅꯦꯕ꯫ ꯍꯤꯖꯔ ꯍꯥꯏꯔꯤꯁꯤꯅ ꯋꯥꯗꯤ ꯑꯃꯒꯤ ꯃꯃꯤꯡꯅꯤ꯫ ꯆꯤꯡ ꯑꯅꯤꯒꯤ ꯃꯔꯛꯇ, ꯆꯤꯡ ꯑꯅꯤꯒꯤ ꯃꯔꯛꯇ ꯂꯣꯛꯆꯦꯞ, ꯂꯣꯛꯆꯦꯞ ꯑꯣꯏꯅ ꯂꯩꯇ꯭ꯔꯅꯦ? ꯂꯣꯛꯆꯦꯞ ꯑꯣꯏꯅ ꯂꯩꯌꯦꯕ꯫ ꯑꯗꯨꯒꯤ ꯂꯣꯛꯆꯦꯞ ꯑꯅꯤꯗꯨꯒꯤ ꯃꯔꯛꯇꯨꯗ ꯈꯨꯟ ꯇꯥꯕ ꯌꯥꯕ ꯃꯩꯗꯥꯟ, ꯂꯩꯇꯦꯝ ꯃꯥꯟꯅꯕ ꯈꯔ ꯂꯩꯅꯦꯕ, ꯑꯄꯥꯛꯄ ꯖꯒꯥ꯫ ꯑꯗꯨꯒ ꯃꯈꯣꯏꯗꯨꯒꯤ ꯈꯨꯟ ꯇꯥꯔꯤꯕ ꯃꯤꯁꯤꯡꯗꯨꯒꯤ ꯆꯤꯡ ꯃꯄꯥꯟ ꯃꯄꯥꯟꯗꯨꯗ ꯅꯥꯀꯜ ꯑꯅꯤꯒꯤ ꯃꯣꯡꯁꯣꯡ ꯑꯅꯤꯗꯨ ꯍꯥꯏꯗꯣꯛꯑꯒ ꯃꯔꯛꯇ ꯂꯝꯕꯤ ꯑꯣꯏꯅ ꯄꯤꯛꯅ ꯆꯠꯄ ꯌꯥꯕ ꯑꯗꯨꯝꯕ ꯃꯐꯝ, ꯆꯨꯝꯅ ꯑꯈꯨꯕ ꯃꯣꯡꯁꯣꯡ ꯃꯅꯨꯡꯗ ꯂꯝꯕꯤ ꯐꯥꯠꯂꯒ ꯆꯪꯁꯤꯜꯂꯅꯤꯗꯅ, ꯃꯣꯡꯁꯣꯡ ꯃꯅꯨꯡꯗ ꯆꯪꯁꯤꯜꯂꯒ ꯆꯤꯡꯂꯛꯇ ꯇꯥꯕ ꯈꯨꯟ, ꯆꯤꯡ ꯃꯄꯥꯟꯗ ꯆꯤꯡꯌꯦꯠꯇ ꯇꯥꯕ ꯈꯨꯟ, ꯑꯗꯨꯕꯨꯅꯦꯕ ꯋꯥꯗꯤ ꯍꯥꯏꯔꯤꯁꯦ, ꯍꯤꯖꯔ ꯍꯥꯏꯔꯤꯁꯦ꯫ وإنهما لبإمام مبين, ꯃꯈꯣꯏ ꯕꯁꯇꯤ ꯑꯅꯤꯃꯛꯁꯤ ꯍꯦꯛꯇ ꯂꯝꯕꯤꯒꯤ ꯃꯄꯥꯟꯗ ꯍꯦꯛꯇ ꯂꯩꯕꯅꯤ꯫ ولقد كذب أصحاب الحجر المرسلين, ꯊꯥꯡꯒꯩꯃꯛ ꯁꯦꯡ ꯑꯃꯁꯨꯡ ꯇꯁꯦꯡꯅꯃꯛ ꯊꯥꯡꯒꯩꯃꯛ ꯁꯦꯡꯅ ꯆꯤꯟ ꯊꯤꯕ ꯉꯥꯡꯕꯅꯦ, ꯖꯨꯠꯂꯥꯏꯈꯤꯕꯅꯦ ꯑꯁꯍꯥꯕꯨꯜ ꯍꯤꯖꯔ ꯀꯥꯡꯕꯨꯅ, ꯍꯤꯖꯔꯒꯤ ꯀꯥꯡꯕꯨꯅ ꯔꯁꯨꯜꯁꯤꯡꯕꯨ꯫ ꯍꯤꯖꯔ ꯍꯥꯏꯔꯤꯁꯤꯅꯕꯨ ꯍꯧꯖꯤꯛꯀꯤ ꯍꯥꯏꯔꯤꯕ ꯋꯥꯗꯤꯗꯨꯅꯦꯕ, ꯆꯤꯡ ꯑꯅꯤ ꯃꯔꯛꯇ ꯂꯩꯕ ꯋꯥꯗꯤꯁꯤꯡꯗꯨ꯫ ꯁꯤꯅ ꯀꯅꯥꯗ ꯊꯥꯈꯤ? ꯍꯤꯖꯔꯁꯤꯅ ꯀꯅꯥꯗ ꯊꯥꯈꯤ? ꯍꯖꯔꯠ ꯁꯥꯂꯤꯍ ꯑꯂꯩꯍꯤ ꯁꯂꯥꯇꯨ ꯋꯁꯁꯂꯥꯝꯗ꯫ ꯑꯁꯍꯥꯕꯦ ꯍꯤꯖꯔ ꯍꯥꯏꯔꯤꯁꯦ, ꯀꯧꯃꯦ ꯍꯤꯖꯔ ꯍꯥꯏꯔꯤꯁꯦ, ꯍꯖꯔꯠ ꯁꯥꯂꯤꯍꯒꯤ ꯀꯥꯡꯕꯨꯅꯦꯕ꯫ ꯑꯁꯍꯥꯕꯨꯜ ꯑꯥꯏꯀꯥ ꯍꯥꯏꯔꯤꯁꯤꯅ ꯀꯧꯃꯦ ꯑꯥꯏꯀꯥ, ꯀꯧꯃꯦ ꯃꯗꯤꯌꯟ ꯍꯥꯏꯔꯤꯁꯤꯅ ꯁꯨꯑꯥꯏꯕ ꯑꯂꯩꯍꯤ ꯁꯂꯥꯇꯨ ꯋꯁꯁꯂꯥꯝꯒꯤ ꯀꯧꯝꯅꯦꯕ꯫ ꯁꯨꯑꯥꯏꯕ ꯑꯂꯩꯍꯤ ꯁꯂꯥꯇꯨ ꯋꯁꯁꯂꯥꯝꯒꯤ ꯀꯧꯝꯁꯤꯅ ꯅꯥꯞꯇꯣꯜꯗ ꯍꯨꯔꯥꯟ ꯍꯨꯔꯥꯜꯂꯒ ꯁꯦꯔ ꯐꯂꯥ ꯑꯣꯟꯕꯒꯤ, ꯂꯤꯇꯔꯗ ꯍꯨꯔꯥꯜꯂꯒ ꯑꯣꯟꯕꯒꯤꯅꯦꯕ ꯑꯖꯥꯕ ꯊꯥꯈ꯭ꯔꯤꯁꯤ꯫ ꯈꯪꯕ꯭ꯔꯥ? ꯃꯈꯣꯏꯁꯤ ꯑꯁꯍꯥꯕꯨꯜ ꯑꯥꯏꯀꯥ ꯀꯥꯡꯕꯨꯗ ꯊꯥꯈ꯭ꯔꯤꯁꯤ, ꯃꯗꯤꯌꯟ ꯀꯥꯡꯕꯨꯗ꯫ ꯑꯗꯨꯒ ꯑꯁꯍꯥꯕꯨꯜ ꯍꯤꯖꯔ, ꯍꯖꯔꯠ ꯁꯥꯂꯤꯍ ꯑꯂꯩꯍꯤ ꯁꯂꯥꯇꯨ ꯋꯁꯁꯂꯥꯝꯒꯤ ꯀꯧꯝꯗ ꯊꯥꯈ꯭ꯔꯤꯁꯤꯅ ꯍꯨꯔꯥꯟꯕ, ꯂꯝꯕꯤꯗ ꯃꯨꯁꯥꯐꯤꯔ ꯂꯥꯛꯄꯁꯤꯡ ꯗꯒꯥꯕꯥꯖꯤ ꯇꯧꯕ, ꯂꯨꯠꯄꯥꯠ ꯇꯧꯕ, ꯑꯗꯨꯒ ꯅꯕꯤꯒꯤ ꯌꯥꯊꯪ ꯏꯟꯗꯕ, ꯍꯥꯏꯗꯤ ꯎꯠ ꯍꯥꯠꯂꯨꯕꯒꯤ, ꯆꯤꯡꯗꯒꯤ ꯄꯣꯛꯄ ꯎꯠꯇꯨ ꯍꯥꯠꯀꯅꯨ ꯍꯥꯏꯕ ꯅꯕꯤꯒꯤ ꯌꯥꯊꯪ ꯏꯟꯗꯗꯅ ꯍꯥꯠꯂꯨꯕꯒꯤ ꯊꯥꯈꯤꯕ ꯑꯖꯥꯕꯅꯦꯕ꯫ ولقد كذب أصحاب الحجر المرسلين, ꯊꯥꯡꯒꯩꯃꯛ ꯁꯦꯡꯅ ꯃꯆꯤꯟ ꯊꯤꯕ ꯉꯥꯡꯈꯤꯕꯅꯤ ꯑꯁꯍꯥꯕꯦ ꯍꯤꯖꯔ ꯀꯥꯡꯕꯨꯅ ꯃꯨꯔꯁꯂꯤꯟ ꯔꯁꯨꯜꯁꯤꯡꯕꯨ꯫ ꯍꯤꯖꯔ ꯍꯥꯏꯕꯁꯤ, ꯍꯤꯖꯔ ꯍꯥꯏꯔꯤꯁꯤ ꯍꯨꯖꯥꯖ ꯑꯃꯁꯨꯡ ꯁꯥꯝꯒꯤ ꯃꯔꯛꯇ ꯂꯩꯕ ꯑꯗꯨꯒꯨꯝꯕ ꯃꯐꯝ ꯑꯃꯈꯛꯇꯪꯅꯤ꯫ ꯍꯥꯏꯔꯤꯕ ꯃꯐꯝ ꯑꯁꯤꯗ ꯀꯧꯃꯦ ꯁꯃꯨꯗ ꯍꯥꯏꯔꯤꯗꯨꯁꯨ ꯂꯩꯔꯝꯃꯦꯕ꯫ ꯀꯧꯃꯦ ꯁꯃꯨꯗ ꯍꯥꯏꯔꯤꯗꯨꯁꯨ ꯂꯩꯔꯝꯃꯦꯕ꯫ ꯀꯧꯃꯦ ꯁꯃꯨꯗ ꯍꯥꯏꯔꯤꯕꯗꯣ ꯂꯩꯔꯝꯃꯤꯕꯅꯤ ꯃꯈꯣꯏꯗꯨ꯫ ꯁꯥꯝ ꯑꯃꯁꯨꯡ ꯍꯨꯖꯥꯖꯒꯤ ꯃꯔꯛꯇ ꯂꯩꯕ ꯑꯗꯨꯒꯨꯝꯕ ꯋꯥꯗꯤ ꯃꯩꯗꯥꯟ ꯂꯝꯍꯥꯡ ꯑꯃꯈꯛꯇꯪꯅꯦꯕ꯫ ꯍꯤꯖꯔ ꯍꯥꯏꯔꯤꯁꯤ꯫ وآتيناهم آياتنا فكانوا عنها معرضين, ꯑꯃꯁꯨꯡ ꯑꯩꯅ ꯃꯈꯣꯏꯉꯣꯟꯗ ꯄꯤꯕꯅꯦ, ꯑꯩꯅ ꯃꯈꯣꯏꯉꯣꯟꯗ ꯄꯤꯕꯅꯦ ꯑꯩꯒꯤ ꯑꯉꯛ ꯑꯉꯛꯄ ꯅꯤꯁꯥꯅꯤꯁꯤꯡ, ꯑꯥꯌꯥꯠꯁꯤꯡ꯫ فكانوا, ꯑꯗꯨꯒꯤ ꯃꯇꯨꯡꯗꯁꯨ ꯃꯈꯣꯏ ꯈꯨꯗꯤꯡꯃꯛꯇꯨ, عنها, ꯑꯩꯒꯤ ꯅꯤꯁꯥꯅꯤ ꯑꯥꯌꯥꯠꯁꯤꯡ ꯑꯁꯤ ꯎꯔꯕꯒꯤ ꯃꯇꯨꯡꯗ ꯏꯃꯥꯟ ꯀꯕꯨꯜ ꯇꯧꯕ꯭ꯔꯥꯕꯨ ꯇꯧꯗꯗꯅ معرضين, ꯃꯃꯥꯏ ꯂꯩꯊꯣꯛꯈ꯭ꯔꯦ꯫ मुँह फेर लिए गए꯫ ꯁꯤꯅꯦ ꯍꯥꯏꯁꯦ꯫ وآتيناهم, ꯑꯃꯁꯨꯡ ꯑꯩꯅ ꯃꯈꯣꯏꯉꯣꯟꯗ ꯄꯤꯕꯅꯤ ꯑꯩꯒꯤ ꯑꯥꯌꯥꯠ ꯅꯤꯁꯥꯅꯤ ꯀꯌꯥ ꯀꯌꯥ꯫ فكانوا عنها معرضين, ꯑꯗꯨꯒꯤ ꯃꯇꯨꯡꯗꯁꯨ ꯃꯈꯣꯏꯗꯤ ꯃꯗꯨꯕꯨ ꯏꯟꯕꯒꯤ ꯃꯍꯨꯠꯇ معرضين, ꯃꯃꯥꯏ ꯂꯩꯊꯣꯛꯇ ꯆꯠꯈ꯭ꯔꯦ꯫ وكانوا ينحتون من الجبال, ꯃꯈꯣꯏꯁꯤꯡ ꯑꯗꯣ ينحتون, ꯏꯠꯂ ꯏꯠꯂꯒ ꯁꯦꯝꯃꯦ, ꯏꯠꯂ ꯏꯠꯂꯒ ꯁꯦꯝꯃꯤ, من الجبال, ꯆꯤꯡꯁꯤꯡꯕꯨ꯫ بيوتا, ꯌꯨꯝ ꯁꯥꯏ, آمنين, ꯑꯔꯥꯝꯒꯤ ꯁꯥꯠꯇ ꯂꯩꯌꯦꯕ꯫ ꯑꯗꯨꯒ ꯆꯤꯡꯁꯤꯡꯕꯨ ꯍꯨꯠꯂ ꯍꯨꯠꯂꯒ, ꯆꯤꯡꯁꯤꯡꯕꯨ ꯇꯦꯝꯊ ꯇꯦꯝꯊꯔꯒꯅꯦ, ꯆꯤꯡꯃꯥꯏꯕꯨ ꯇꯦꯝꯊ ꯇꯦꯝꯊꯔꯒ, ꯑꯩꯈꯣꯏꯒꯤ ꯆꯤꯡꯃꯥꯏꯁꯤ ꯇꯦꯝꯊ ꯇꯦꯝꯊꯔꯒ ꯌꯨꯝ ꯁꯥꯏꯌꯦꯕ꯫ ꯌꯨꯝ ꯁꯥꯔꯒ ꯑꯗꯨꯗ ꯌꯥꯝꯅ ꯁꯥꯟꯇꯤ ꯑꯣꯏꯅ ꯅꯨꯡꯉꯥꯏꯅ ꯂꯩꯌꯦꯕ꯫ ꯆꯤꯡ ꯇꯦꯝꯊꯔꯒ, ꯇꯦꯝꯊꯕ ꯌꯥꯗꯕ ꯃꯐꯝ ꯑꯣꯏꯔꯒꯅ ꯆꯤꯡꯅꯨꯡꯁꯤ ꯍꯨꯠꯂꯦꯗꯅ, ꯍꯨꯠꯂꯒ ꯆꯤꯡ ꯃꯅꯨꯡꯁꯤꯗ ꯁꯥꯏꯌꯦꯕ ꯌꯨꯝ꯫ ꯆꯤꯡꯕꯥꯟꯁꯤ, ꯆꯤꯡꯖꯦꯠꯁꯤ ꯍꯨꯠꯀꯥꯏ ꯍꯨꯠꯀꯥꯏꯔꯒ, ꯇꯦꯝꯊ ꯇꯦꯝꯊꯔꯒ ꯁꯥꯏꯌꯦꯕ꯫ ꯆꯤꯡꯗ ꯂꯩꯕ ꯀꯥꯡꯕꯨꯅꯤ꯫ ꯆꯤꯡ ꯇꯦꯝꯊꯔꯒ, ꯆꯤꯡ ꯍꯨꯠꯂꯒ ꯑꯗꯨꯗ ꯆꯤꯡꯊꯛꯇ ꯌꯨꯝ ꯁꯥꯔꯒ ꯂꯩꯕ ꯀꯥꯡꯕꯨꯅꯤ꯫ ꯍꯧꯖꯤꯛꯀꯤ ꯃꯇꯝꯗ ꯍꯥꯏꯔꯒ ꯆꯤꯡꯒꯤ ꯀꯥꯡꯕꯨꯁꯤꯡꯁꯤ, ꯏꯆꯤꯟ ꯏꯅꯥꯎꯈꯣꯏꯁꯤ꯫ ꯁꯨꯝꯕꯅꯦꯕ꯫ ꯍꯖꯔꯠ ꯁꯥꯂꯤꯍꯒꯤ ꯀꯧꯝꯁꯦ꯫ ꯍꯦꯛꯇ ꯁꯥꯅꯤꯒꯤ ꯀꯧꯝꯁꯤ ꯆꯤꯡ ꯏꯊꯔꯒ ꯆꯤꯡꯗ ꯂꯩꯕ ꯀꯥꯡꯕꯨꯅꯦꯕ꯫ ꯍꯤꯖꯔ ꯍꯥꯏꯔꯤꯕ ꯍꯤꯖꯔ ꯀꯥꯡꯕꯨꯁꯤ꯫ ꯑꯗꯨ ꯃꯈꯣꯏꯁꯤꯡꯁꯤꯗ ꯍꯥꯏ, ꯍꯖꯔꯠ ꯁꯥꯂꯤꯍ ꯑꯂꯩꯍꯤ ꯁꯂꯥꯇꯨ ꯋꯁꯁꯂꯥꯝꯅ, "ꯅꯈꯣꯏ ꯑꯜꯂꯥꯍꯗ ꯏꯃꯥꯟ ꯄꯨꯔꯛꯎꯅꯦ꯫ ꯅꯈꯣꯏ ꯅꯈꯣꯡꯅ, ꯅꯈꯣꯏꯅ ꯆꯤꯡꯗꯒꯤ ꯆꯥꯎ ꯆꯥꯎꯔꯕ ꯆꯇꯥꯟ ꯑꯆꯧ ꯑꯆꯧꯕ ꯅꯨꯡꯖꯥꯎ ꯀꯌꯥꯕꯨ ꯏꯠꯂ ꯏꯠꯂꯒ ꯃꯨꯔꯇꯤ ꯁꯥꯔꯒ ꯅꯈꯣꯏꯅ ꯑꯔꯥꯝꯗꯥꯁꯇ ꯇꯛꯑ ꯇꯛꯑꯒ ꯄꯥꯏꯆꯅ ꯍꯥ ꯍꯥꯑꯒ ꯃꯨꯔꯇꯤ ꯁꯥꯔꯒ ꯅꯈꯣꯏꯅ ꯂꯥꯠꯂꯤꯁꯤ ꯀꯔꯤꯒꯤꯅꯣ? ꯂꯥꯠꯀꯅꯨ, ꯑꯜꯂꯥꯍ ꯑꯃꯈꯛꯇꯕꯨ ꯂꯥꯠꯂꯣꯅ" ꯍꯥꯏꯌꯦꯕ ꯃꯈꯣꯏꯅ꯫ "ꯑꯩ ꯅꯪ ꯅꯕꯤꯅꯦꯅ ꯑꯩꯈꯣꯏꯉꯣꯟꯗ ꯅꯪꯅ ꯑꯜꯂꯥꯍ ꯂꯥꯠꯂꯣ, ꯑꯜꯂꯥꯍ ꯂꯥꯠꯂꯣꯅ ꯍꯥꯏꯔꯤꯁꯦ, ꯑꯩꯈꯣꯏꯒꯤ ꯃꯄꯨ ꯊꯥꯗꯣꯛꯑꯒ ꯅꯪꯅ ꯑꯩꯈꯣꯏꯉꯣꯟꯗ ꯅꯪꯅ ꯗꯤꯟ ꯑꯃ ꯁꯟꯗꯣꯔꯤꯁꯦ, ꯙꯔꯃ ꯑꯅꯧꯕ ꯑꯃ ꯁꯟꯗꯣꯔꯤꯁꯦ, ꯅꯪ ꯇꯁꯦꯡꯅ ꯅꯕꯤ ꯑꯣꯏꯕ ꯇꯥꯔꯒꯗꯤ, ꯐꯔꯦ, ꯐꯔꯦ, ꯑꯗꯨꯗꯤ ꯑꯁꯤꯒꯤ ꯃꯃꯥꯡ ꯊꯛꯇ ꯂꯩꯔꯤꯕ ꯆꯤꯡ ꯑꯁꯦ, ꯑꯁꯤꯒꯤ ꯆꯤꯡ ꯑꯁꯤꯗꯒꯤꯅꯦ, ꯒꯔꯚ ꯂꯩꯕꯤ ꯎꯠ, ꯊꯥ ꯀꯨꯝ ꯁꯨꯔꯕꯤ ꯒꯔꯚ ꯂꯩꯕꯤ ꯎꯠ ꯑꯃ ꯆꯤꯡ ꯑꯁꯤꯒꯤ ꯃꯅꯨꯡꯗꯒꯤ ꯊꯣꯛꯍꯜꯂꯣ꯫ ꯆꯤꯡ ꯑꯁꯤꯒꯤ ꯃꯅꯨꯡꯗꯒꯤ ꯊꯣꯛꯍꯜꯂꯣ, ꯑꯗꯨ ꯑꯣꯏꯔꯗꯤ ꯅꯪꯕꯨ ꯑꯩꯈꯣꯏ ꯅꯕꯤꯅꯤ ꯍꯥꯏꯒꯦꯕ꯫ ꯎꯠꯇꯨꯁꯨ ꯀꯔꯝꯕ ꯎꯠ? ꯒꯔꯚ ꯂꯩꯕꯤ ꯑꯣꯏꯒꯗꯕꯅꯤ꯫ ꯍꯦꯛꯇ ꯊꯣꯛꯂꯛꯄꯒ ꯃꯆꯥ ꯄꯣꯛꯀꯗꯕ꯫ ꯍꯦꯛꯇ ꯊꯣꯛꯂꯛꯄꯒ ꯃꯆꯥ ꯄꯣꯛꯀꯗꯕꯅꯤ, ꯑꯗꯨꯒ ꯃꯥꯒꯤ ꯁꯪꯒꯣꯝꯗꯨ ꯆꯥꯔꯒ ꯑꯩꯈꯣꯏ ꯅꯨꯡꯉꯥꯏꯒꯗꯕ", ꯃꯣꯏꯅ ꯍꯥꯏꯔꯤꯁꯦ꯫ ꯑꯜꯂꯥꯍ ꯇꯕꯥꯔꯛ ꯋ ꯇꯥꯂꯥꯅ ꯍꯨꯀꯨꯝ ꯇꯧꯔꯤ꯫ ꯑꯜꯂꯥꯍ ꯇꯕꯥꯔꯛ ꯋ ꯇꯥꯂꯥꯅ ꯍꯨꯀꯨꯝ ꯇꯧꯔꯤ, "ꯁꯥꯂꯤꯍ, ꯅꯪ ꯗꯨꯋꯥ ꯇꯧ, ꯑꯩꯉꯣꯟꯗ ꯗꯨꯋꯥ ꯅꯤꯌꯣ, ꯅꯪ ꯅꯈꯨꯠ ꯊꯥꯡꯒꯠꯂꯣ, ꯗꯨꯋꯥ ꯇꯧ꯫ ꯑꯩꯅ ꯆꯍꯤ 4000ꯒꯤ ꯃꯃꯥꯡꯗ, ꯆꯍꯤ 4000ꯒꯤ ꯃꯃꯥꯡꯗ ꯍꯥꯏꯔꯤꯕ ꯆꯤꯡ ꯑꯁꯤꯗ ꯑꯩꯅꯅꯦ, ꯆꯍꯤ 4000ꯒꯤ ꯃꯃꯥꯡꯗ ꯑꯩꯅ ꯆꯤꯡ ꯑꯁꯤꯗ ꯎꯠ ꯑꯃ ꯁꯦꯝꯈ꯭ꯔꯕꯅꯦꯕ ꯑꯩꯅ꯫ ꯎꯠ ꯑꯃ ꯑꯩꯅ ꯁꯦꯝꯃꯒ ꯊꯝꯈ꯭ꯔꯕꯅꯤ ꯆꯤꯡ ꯃꯅꯨꯡ ꯑꯁꯤꯗ꯫ ꯅꯪꯒꯤ ꯖꯃꯥꯅꯥꯗ ꯅꯪꯉꯣꯟꯗ ꯃꯣꯖꯤꯖꯥ ꯑꯣꯏꯅ ꯑꯩꯅ ꯄꯤꯒꯦꯅ ꯁꯦꯝꯃꯒ ꯊꯝꯈ꯭ꯔꯕꯅꯤ꯫ ꯅꯪ ꯗꯨꯋꯥ ꯇꯧ, ꯑꯩ ꯄꯣꯛꯍꯟꯒꯦꯁꯤ꯫" ꯕꯥꯖ ꯔꯋꯥꯌꯠ ꯈꯔꯗ ꯆꯍꯤ 400, ꯆꯍꯤ 400 ꯍꯥꯏꯕ ꯇꯥꯔꯦ꯫ ꯆꯍꯤ 400ꯒꯤ ꯃꯃꯥꯡꯗ ꯑꯩꯅ ꯁꯦꯝꯃ ꯊꯝꯈ꯭ꯔꯕꯅꯤ ꯁꯥꯂꯤꯍ, ꯅꯪꯒꯤꯗꯃꯛꯇ ꯃꯣꯖꯤꯖꯥ ꯑꯣꯏꯅ ꯄꯤꯅꯕ ꯅꯪ ꯗꯨꯋꯥ ꯇꯧꯁꯤꯅꯤ꯫ ꯍꯖꯔꯠ ꯁꯥꯂꯤꯍ ꯑꯂꯩꯍꯤ ꯁꯂꯥꯇꯨ ꯋꯁꯁꯂꯥꯝꯅ ꯗꯨꯋꯥ ꯇꯧꯏ꯫ ꯗꯨꯋꯥ ꯇꯧꯕꯒ ꯆꯤꯡ ꯑꯁꯤꯗꯒꯤ ꯃꯈꯣꯜ ꯑꯃ ꯊꯣꯛꯏ꯫ ꯆꯦꯠ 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 ꯆꯤꯡꯈꯥꯏꯔꯦ ꯆꯤꯡꯁꯤ꯫ ꯃꯁꯥ ꯃꯊꯟꯇ ꯆꯤꯡꯈꯥꯏꯔꯦ꯫ ꯑꯗꯨꯒ ꯆꯤꯡ ꯃꯅꯨꯡ ꯑꯁꯤꯗꯒꯤ ꯒꯔꯚ ꯂꯩꯕꯤ ꯎꯠ ꯑꯃ ꯊꯣꯛꯂꯛꯑꯦꯅꯦ꯫ ꯊꯣꯛꯂꯛꯑꯦ, ꯑꯗꯨꯒ ꯃꯈꯣꯏꯒꯤ ꯃꯃꯥꯡꯗ ꯎꯠꯇꯨ ꯃꯆꯥ ꯄꯣꯛꯑꯦ꯫ ꯎꯔꯦ ꯃꯈꯣꯏ, ꯌꯥꯔꯦ ꯍꯧꯖꯤꯛ꯫ ꯑꯗꯨꯒꯤ ꯃꯇꯨꯡꯗ ꯍꯖꯔꯠ ꯁꯥꯂꯤꯍꯅ ꯍꯥꯏ, "ꯅꯈꯣꯏ ꯎꯠ ꯑꯁꯤꯒꯤ ꯁꯪꯒꯣꯝ ꯊꯛꯑꯣ꯫ ꯍꯥꯏꯔꯤꯕ ꯁꯪꯒꯣꯝꯁꯤ ꯅꯈꯣꯏ ꯀꯧꯝꯁꯤꯅ, ꯕꯁꯇꯤꯁꯤꯅ ꯄꯦꯟꯗ꯭ꯔꯤꯐꯥꯎ, ꯅꯕꯨꯛ ꯊꯟꯗ꯭ꯔꯤꯐꯥꯎ ꯊꯛꯄ ꯀꯣꯟꯅꯅꯦꯕ, ꯎꯠꯁꯤꯗꯒꯤ ꯊꯣꯛꯀꯗꯕ ꯁꯪꯒꯣꯝꯁꯤ꯫ ꯃꯁꯤꯗꯒꯤ ꯀꯔꯤꯒꯨꯝꯕ ꯅꯈꯣꯏꯅ ꯆꯥꯕꯗ ꯂꯦꯝꯕ ꯇꯥꯔꯒꯗꯤ ꯘꯤ ꯁꯦꯝꯃꯣ, ꯁꯪꯒꯣꯝ ꯑꯐꯝꯕ ꯗꯍꯤ ꯁꯦꯝꯃꯣ, ꯑꯗꯨꯒ ꯅꯈꯣꯏ ꯌꯣꯜꯂꯣ꯫ ꯌꯣꯜꯂꯒ ꯑꯇꯣꯞꯄ ꯂꯩꯄꯥꯛꯁꯤꯡꯗ, ꯑꯇꯣꯞꯄ ꯗꯦꯁꯁꯤꯡꯗ ꯌꯣꯟꯊꯣꯛꯑꯣ꯫ ꯘꯤꯗꯨꯅ, ꯗꯍꯤꯗꯨꯅ ꯅꯈꯣꯏꯒꯤ ꯀꯔꯤ ꯑꯣꯏꯔꯅꯤ? ꯂꯟ ꯑꯣꯏꯔꯅꯦꯕ ꯅꯈꯣꯏꯒꯤ꯫ ꯅꯈꯣꯏꯒꯤ ꯏꯀꯣꯅꯣꯃꯤ ꯌꯥꯝ ꯋꯥꯡꯉꯅꯦꯕ ꯁꯤꯒꯤ ꯄ꯭ꯔꯗꯛꯁꯤꯅ", ꯁꯤꯅꯤ ꯍꯥꯏꯔꯤꯁꯦ꯫ ꯆꯥꯔꯣ ꯅꯈꯣꯏ꯫ ꯇꯧꯕꯇꯕꯨ ꯎꯠꯁꯤ ꯑꯋꯥꯕ ꯄꯤꯕ ꯌꯥꯗꯦ, ꯎꯠꯇ ꯆꯩꯅꯥ ꯄꯤꯕ ꯌꯥꯗꯦ, ꯁꯤꯅꯦ ꯍꯥꯏꯔꯤꯁꯦ꯫ ꯎꯠꯇ ꯀꯔꯤꯒꯨꯝꯕ ꯑꯄꯟꯕ ꯑꯝꯇ ꯄꯤꯕ ꯌꯥꯔꯣꯏ ꯁꯤꯅꯦ ꯁꯔꯇ ꯊꯝꯃꯤꯁꯦ꯫ ꯃꯇꯝ ꯈꯔ ꯃꯈꯣꯏ ꯎꯠꯀꯤ ꯁꯪꯒꯣꯝ ꯆꯥꯗꯅ ꯃꯕꯨꯛ ꯊꯜꯂꯦ, ꯆꯥꯕ ꯉꯝꯗꯗꯅ ꯘꯤ ꯁꯦꯝꯃꯤ, ꯗꯍꯤ ꯁꯦꯝꯃꯤ, ꯑꯇꯣꯞꯄ ꯂꯩꯕꯥꯛꯇ ꯊꯥꯗꯣꯛꯇꯅ ꯌꯣꯟꯗꯅ ꯈꯣꯠꯇꯅ ꯇꯧꯔꯦ꯫ ꯀꯔꯕꯥꯔꯁꯤ ꯌꯨꯝꯊꯣꯡ ꯈꯨꯗꯤꯡꯒꯤ ꯇꯧꯈꯠꯂꯛꯇꯅ ꯃꯁꯤꯒꯤ ꯎꯠꯁꯤꯒꯤ ꯁꯪꯒꯣꯝꯗꯒꯤ ꯀꯌꯥꯝꯅ ꯃꯈꯣꯏ ꯏꯅꯥꯛ ꯈꯨꯜꯂꯦ, ꯀꯌꯥꯝ ꯌꯥꯝꯅ ꯁꯦꯟ ꯄꯥꯏꯔꯦ, ꯅꯨꯡꯉꯥꯏꯔꯦ꯫ ꯅꯨꯡꯉꯥꯏꯔꯦ꯫ ꯑꯋꯥꯕ ꯑꯃꯗꯤ ꯀꯩꯅꯣ ꯍꯥꯏꯕ ꯃꯇꯝꯗ ꯃꯈꯣꯏꯉꯣꯟꯗ ꯂꯩꯔꯤꯕ ꯑꯋꯥꯕꯁꯤ ꯀꯩꯅꯣ ꯍꯥꯏ ꯀꯥꯟꯗ ꯃꯈꯣꯏ ꯀꯧꯝ ꯋꯥꯂꯥꯁꯤꯡꯁꯤꯒꯤ ꯎꯠꯁꯤꯡꯁꯦ, ꯃꯈꯣꯏꯒꯤ ꯎꯠ ꯕꯀ꯭ꯔꯤ ꯒꯥꯏꯁꯤꯡꯁꯤꯅ ꯏꯁꯤꯡ ꯊꯛꯄ ꯐꯪꯗ꯭ꯔꯦꯕ꯫ ꯍꯥꯏꯔꯤꯕ ꯎꯠꯁꯤꯅ ꯒꯨꯍꯥꯁꯤꯒꯤ ꯑꯝꯇꯪ ꯏꯁꯤꯡ ꯊꯛꯈꯤꯕ ꯀꯥꯟꯗ ꯀꯧꯝꯒꯤ ꯃꯤꯁꯨ, ꯎꯠꯁꯨ, ꯍꯥꯃꯦꯡꯁꯨ, ꯌꯥꯎꯁꯨ ꯀꯔꯤꯝꯇ ꯏꯁꯤꯡ ꯊꯛꯐꯝ ꯂꯩꯇꯕ꯫ ꯑꯝꯇꯪ ꯊꯛꯄ ꯀꯥꯟꯗ ꯂꯣꯏ ꯂꯣꯏ ꯊꯛꯄꯤ ꯎꯠꯁꯤꯅ꯫ ꯑꯜꯂꯥꯍꯒꯤ ꯃꯥꯏꯀꯩꯗꯒꯤ ꯆꯤꯡꯗꯒꯤ ꯄꯣꯛꯑꯒ, ꯃꯆꯥ ꯄꯣꯛꯑꯒ ꯊꯣꯛꯄ ꯎꯠꯁꯦ, ꯃꯁꯤꯅ ꯒꯨꯍꯥꯒꯤ ꯏꯁꯤꯡ ꯊꯛꯈ꯭ꯔꯗꯤ ꯑꯝꯇ ꯊꯛꯅꯤꯡꯉꯥꯏ ꯂꯩꯇꯦꯕ꯫ ꯑꯗꯨꯅ ꯀꯧꯝꯒꯤ ꯃꯤꯁꯤꯡꯒꯤ ꯑꯋꯥꯕ ꯑꯃ ꯑꯣꯏꯅꯔꯦ, ꯎꯠꯁꯦ ꯍꯥꯠꯅꯤꯡꯉꯦꯕ ꯃꯣꯏꯅ꯫ ꯑꯅꯤꯁꯨꯕ ꯑꯃꯅ, ꯃꯈꯣꯏ ꯀꯧꯝꯒꯤ ꯍꯩ ꯂꯩ, ꯎꯄꯥꯟ ꯋꯥꯄꯥꯟ, ꯃꯅꯥ ꯃꯁꯤꯡ, ꯃꯍꯩ ꯃꯔꯣꯡ ꯊꯥꯔꯤꯁꯤꯡꯁꯦ ꯎꯠꯁꯤꯅ ꯆꯥꯈꯤꯕꯁꯤꯗꯅꯦ, ꯑꯃ ꯑꯃ ꯇꯛꯑ ꯆꯥꯈꯤꯕꯁꯤꯗ ꯂꯣꯏꯕꯅꯦꯕ ꯍꯦꯛꯇ꯫ ꯑꯗꯨꯅ ꯉꯁꯥꯏꯒꯤ ꯑꯩꯈꯣꯏꯒꯤ ꯃꯍꯩ ꯃꯔꯣꯡ ꯄꯨꯝꯅꯃꯛ ꯃꯥꯡꯉꯦ, ꯑꯩꯈꯣꯏꯒꯤ ꯃꯍꯩ ꯃꯔꯣꯡ ꯄꯨꯝꯅꯃꯛ ꯃꯥꯡꯉꯦ, ꯑꯩꯈꯣꯏꯒꯤ ꯁꯦꯟ ꯇꯥꯟꯒꯗꯕ, ꯐꯪꯒꯗꯕ, ꯆꯥꯒꯗꯕ, ꯊꯛꯀꯗꯕꯗꯣ ꯑꯩꯈꯣꯏꯒꯤ ꯂꯣꯏꯔꯦ, ꯑꯩꯈꯣꯏ ꯃꯥꯡ ꯇꯥꯛꯑꯦ ꯁꯤꯅꯦꯕ ꯍꯥꯏꯔꯤꯁꯤ꯫ ꯑꯗꯣ ꯍꯖꯔꯠ ꯁꯥꯂꯤꯍꯅ ꯑꯁꯨꯝꯅ ꯍꯥꯏꯈꯤ, ꯎꯠꯁꯤ ꯑꯜꯂꯥꯍꯒꯤꯅꯤ, ꯃꯔꯝ ꯑꯗꯨꯅ ꯑꯜꯂꯥꯍꯒꯤ ꯖꯃꯤꯟ ꯑꯁꯤꯗ ꯎꯠꯁꯤꯅ ꯆꯠꯅꯤꯡꯕ ꯃꯐꯝꯗ ꯆꯠꯂꯒ ꯆꯥꯕꯗ ꯊꯤꯡꯕ ꯌꯥꯔꯣꯏꯕ꯫ ꯎꯠꯁꯨ ꯑꯜꯂꯥꯍꯒꯤꯅꯤ, ꯖꯃꯤꯟꯁꯨ ꯑꯜꯂꯥꯍꯒꯤꯅꯤ꯫ ꯑꯜꯂꯥꯍꯒꯤ ꯖꯃꯤꯟꯗ ꯑꯜꯂꯥꯍꯒꯤ ꯎꯠ ꯑꯁꯤꯅ ꯆꯠꯅꯤꯡꯕ ꯃꯐꯝꯗ ꯆꯠꯂꯒ ꯆꯥꯕꯗ ꯑꯊꯤꯡꯕ ꯂꯩꯇꯦꯕ꯫ ꯃꯔꯝꯗꯤ ꯑꯜꯂꯥꯍꯒꯤ ꯃꯥꯟ ꯉꯥꯛꯇꯅꯦꯕ ꯖꯃꯤꯟꯁꯨ꯫ ꯖꯃꯤꯟꯗ ꯍꯧꯔꯤꯕ ꯎꯍꯩ ꯋꯥꯍꯩꯁꯨ, ꯆꯤꯟꯖꯥꯛ ꯃꯈꯣꯏꯁꯨ ꯑꯜꯂꯥꯍꯒꯤ ꯃꯥꯟꯅꯤ꯫ ꯃꯔꯝꯗꯨꯅ ꯑꯜꯂꯥꯍꯒꯤ ꯃꯥꯟꯅ ꯑꯜꯂꯥꯍꯒꯤ ꯃꯥꯟ ꯆꯥꯕꯗ ꯅꯈꯣꯏ ꯊꯤꯡꯕ ꯌꯥꯔꯣꯏ ꯍꯥꯏꯕ꯫ ꯑꯗꯨꯝ ꯊꯤꯡꯕꯁꯨ ꯌꯥꯗ꯭ꯔꯕ, ꯑꯖꯥꯕ ꯂꯥꯛꯀꯅꯤ ꯍꯥꯏꯔꯃꯤꯅ ꯊꯃꯣꯏꯗꯗꯤ ꯆꯥꯛꯑꯦ꯫ ꯃꯍꯩ ꯃꯔꯣꯡ ꯆꯥꯊꯣꯛꯈꯤ ꯃꯔꯣꯜ ꯑꯃ, ꯒꯨꯍꯥꯒꯤ ꯏꯁꯤꯡ ꯊꯛꯈꯤ ꯃꯔꯣꯜ ꯑꯃ꯫ ꯂꯥꯁꯇ ꯃꯈꯣꯏꯅ ꯈꯟꯅꯔꯦ ꯀꯔꯤꯅ, ꯃꯁꯤ ꯌꯥꯔꯣꯏꯗꯧꯔꯤ, ꯃꯁꯤ ꯍꯥꯠꯂꯁꯤ, ꯃꯁꯤ ꯍꯥꯠꯇꯣꯛꯑꯁꯦꯅ ꯃꯈꯣꯏꯅ ꯈꯟꯅꯔꯦꯕ꯫ ꯍꯥꯠꯇꯣꯛꯑꯁꯦꯅ ꯈꯟꯅꯔꯒ ꯅꯣꯡꯃ ꯎꯠꯁꯤꯅ ꯒꯨꯍꯥꯗ ꯏꯁꯤꯡ ꯊꯛꯄ ꯀꯥꯟꯗ ꯑꯃꯅ ꯀꯛꯑꯦ, ꯑꯃꯅ ꯀꯛꯑꯦꯕ꯫ ꯃꯣꯏ ꯃꯤ 10 ꯁꯦꯝꯃꯦ꯫ ꯃꯈꯣꯏ ꯃꯤ 10, ꯃꯄꯥꯡ ꯀꯟꯕ ꯃꯤ 10 ꯁꯦꯝꯃꯦ꯫ ꯃꯤ 10 ꯁꯦꯝꯃꯒ ꯈꯟꯅꯔꯦ꯫ ꯀꯕꯖꯥꯔ ꯀꯧꯕ ꯅꯤꯄꯥ ꯑꯃꯅ ꯀꯛꯑꯦꯕ꯫ ꯀꯛꯄ ꯀꯥꯟꯗ ꯎꯠꯁꯤꯅ ꯆꯦꯟꯁꯤꯜꯂꯒ ꯃꯈꯣꯏꯉꯣꯟꯗ ꯋꯥꯏꯒꯦ ꯇꯧꯕ ꯃꯇꯝꯗ ꯃꯌꯥꯝ ꯂꯧꯍꯧꯗ ꯆꯦꯟꯊꯣꯛꯑꯦ ꯃꯈꯣꯏ ꯃꯥꯄꯟꯁꯦ꯫ ꯃꯈꯣꯏ ꯃꯥꯄꯟꯁꯦ ꯆꯦꯟꯊꯣꯛꯑꯦꯕ꯫ ꯇꯨꯡꯂꯣꯝꯗ ꯑꯃ ꯂꯩꯍꯧꯔꯤꯕ ꯃꯤꯁꯗꯥ ꯀꯧꯕ ꯑꯃꯅ ꯂꯥꯝꯃꯒ ꯃꯈꯣꯡꯗꯣ ꯀꯛꯄꯅꯦ ꯊꯥꯡꯁꯥꯡꯒ꯫ ꯎꯠꯇꯨ ꯇꯨꯔꯦꯗꯅ꯫ ꯇꯨꯕꯗꯩꯗꯤ ꯃꯈꯣꯏ ꯃꯥꯄꯟ ꯆꯪꯉꯒ ꯖꯕꯔꯗꯁꯇꯤꯗ ꯃꯈꯣꯏꯅ ꯋꯥꯔ ꯇꯧꯁꯤꯜꯂꯦ, ꯑꯗꯨꯒ ꯍꯥꯠꯂꯦ ꯎꯠꯁꯤ꯫ ꯃꯍꯥꯛ ꯍꯥꯠꯄꯗꯒꯤꯗꯤ ꯃꯆꯥꯗꯨ ꯆꯦꯟꯈ꯭ꯔꯦ꯫ ꯃꯆꯥꯗꯣ ꯑꯃꯨꯛꯀ ꯃꯈꯣꯏꯅ ꯇꯥꯅꯦ, ꯎꯠ ꯃꯆꯥꯗꯨ꯫ ꯇꯥꯟꯅꯕ ꯀꯥꯟꯗ ꯐꯪꯗ꯭ꯔꯦ꯫ ꯃꯄꯤꯗꯨꯅ ꯊꯣꯛꯂꯛꯈꯤꯕ ꯉꯁꯥꯏ ꯆꯤꯡ ꯃꯐꯝꯗꯨ, ꯑꯗꯨꯗ ꯍꯜꯂꯒ ꯆꯪꯈ꯭ꯔꯦ ꯎꯠꯇꯨ꯫ ꯎꯠꯇꯨ, ꯎꯠ ꯃꯆꯥꯗꯨ ꯍꯜꯂꯒ ꯆꯪꯁꯤꯟꯈ꯭ꯔꯦ꯫ ꯑꯗꯨꯒꯤ ꯃꯇꯨꯡꯗꯒꯤꯗꯤ, "ꯐꯔꯦ, ꯅꯈꯣꯏ ꯑꯖꯥꯕ ꯂꯥꯛꯄ ꯇꯥꯔꯦ꯫ ꯑꯜꯂꯥꯍꯅ ꯍꯥꯠꯀꯅꯨ ꯍꯥꯏꯅ ꯊꯤꯡꯕ ꯎꯠ ꯍꯥꯠꯂꯕ, ꯅꯈꯣꯏꯅ ꯑꯗꯨ ꯑꯣꯏꯇꯥꯔꯗꯤ ꯅꯈꯣꯏ ꯍꯧꯖꯤꯛ ꯅꯨꯃꯤꯠ ꯍꯨꯝꯅꯤꯒꯤ ꯃꯇꯨꯡꯗ, ꯃꯅꯨꯡꯗ ꯅꯈꯣꯏ ꯑꯖꯥꯕ ꯂꯥꯛꯑꯅꯤ꯫ ꯑꯖꯥꯕ ꯂꯥꯛꯀꯗꯕꯗꯣ ꯑꯝꯇ ꯇꯥꯛꯄꯤꯌꯨꯅꯦ ꯑꯩꯈꯣꯏꯉꯣꯟꯗ, ꯅꯪ ꯑꯖꯥꯕ ꯂꯥꯛꯀꯅꯤ, ꯂꯥꯛꯀꯅꯤ ꯀꯥꯏꯅ ꯍꯥꯏꯔꯗꯣ꯫ ꯑꯩꯈꯣꯏ ꯊꯥꯖꯗꯦꯅꯦ, ꯂꯥꯛꯑꯝꯗꯥꯏꯒꯤ ꯃꯇꯝꯗ ꯀꯔꯤ ꯀꯔꯤ ꯇꯧꯔꯛꯀꯗꯕ ꯑꯝꯇꯒ ꯇꯥꯛꯄꯤꯌꯨ ꯀꯥꯏꯅ ꯃꯖꯥꯛ ꯎꯔꯥꯏꯑꯕ ꯃꯈꯣꯏꯅ꯫ ꯍꯟꯁꯤ ꯃꯖꯥꯛ ꯇꯧꯋꯦꯕ ꯃꯈꯣꯏꯅ꯫ ꯑꯍꯥꯟꯕ ꯅꯨꯃꯤꯠꯇ ꯅꯃꯥꯏꯗꯣ ꯉꯥꯡꯁꯛ ꯉꯥꯡꯒꯅꯤ꯫ ꯑꯅꯤꯁꯨꯕ ꯅꯨꯃꯤꯠꯇ ꯅꯃꯥꯏꯗꯣ ꯍꯪꯒꯥꯝꯄꯥꯟ ꯃꯆꯨ ꯀꯥꯒꯅꯤ꯫ ꯑꯍꯨꯝꯁꯨꯕ 3 ꯗꯤꯟ ꯁꯨꯕ ꯅꯨꯃꯤꯠꯇ ꯅꯃꯥꯏꯗꯣ ꯃꯨꯁꯨꯛ ꯃꯨꯁꯤꯟꯒꯅꯤ꯫ ꯈꯪꯉꯣ, ꯑꯗꯨ ꯑꯖꯥꯕꯀꯤ ꯅꯨꯃꯤꯠꯅꯦꯅ꯫ ꯑꯍꯥꯟꯕ ꯅꯨꯃꯤꯠꯇ ꯑꯖꯥꯕ ꯃꯃꯥꯏ ꯉꯥꯡꯈꯠꯂꯛꯄ ꯍꯧꯔꯦ꯫ ꯌꯦꯡꯅꯔꯦ ꯃꯈꯣꯏ ꯃꯁꯦꯟ, "ꯍꯥ, ꯆꯨꯝꯃꯤꯅꯦ꯫ ꯍꯧꯖꯤꯛ ꯁꯥꯂꯤꯅ ꯍꯥꯏꯕ ꯆꯨꯝꯃꯤꯅꯦ, ꯃꯃꯥꯏ ꯉꯥꯡꯈꯠꯂꯛꯑꯦꯅꯦꯅ"꯫ ꯍꯥꯏ, ꯃꯁꯤꯗꯤ ꯑꯩꯈꯣꯏ ꯉꯥꯡꯈꯠꯂꯦ, ꯑꯖꯥꯕ ꯂꯥꯛꯀꯗꯧꯔꯦ, ꯁꯤꯗꯧꯔꯦ ꯑꯩꯈꯣꯏ ꯀꯧꯝꯁꯦ ꯄꯨꯂꯞ ꯄꯨꯟꯅ꯫ ꯑꯖꯥꯕꯅ ꯁꯤꯗꯧꯔꯦ꯫ ꯑꯗꯨꯗꯤ ꯁꯤꯗ꯭ꯔꯤꯉꯩꯗ ꯃꯥ ꯍꯥꯠꯍꯧꯔꯁꯦꯅ ꯃꯈꯣꯏ ꯃꯌꯥꯝꯅ ꯃꯥ ꯍꯥꯠꯅꯤꯡꯉꯥꯏ ꯍꯣꯠꯅꯩ꯫ ꯑꯅꯤꯁꯨꯕ ꯅꯨꯃꯤꯠꯇ ꯑꯃꯨꯛꯀ ꯃꯃꯥꯏ ꯍꯪꯒꯥꯝꯄꯥꯟ ꯃꯆꯨ ꯀꯥꯈꯠꯂꯛꯑꯦ꯫ ꯁꯣꯏꯔꯔꯣꯏꯁꯤ ꯈꯪꯉꯦ ꯃꯈꯣꯏꯅ꯫ ꯑꯍꯨꯝꯁꯨꯕ ꯅꯨꯃꯤꯠ ꯑꯃꯨꯕ ꯀꯥꯈꯠꯂꯛꯑꯦ꯫ ꯑꯗꯨꯒꯤ ꯃꯇꯨꯡꯗꯗꯤ ꯈꯨꯗꯛꯇ ꯑꯗꯨꯝ ꯑꯖꯥꯕ ꯂꯥꯛꯑꯦꯗꯅ꯫ ꯀꯔꯤꯅꯣ ꯑꯖꯥꯕꯇꯤ? فأخذتهم الصيحة꯫ ꯑꯗꯨꯒꯤ ꯃꯇꯨꯡꯗꯗꯤ ꯐꯥꯈ꯭ꯔꯦ ꯃꯈꯣꯏꯕꯨ ꯑꯌꯥꯛꯄ ꯈꯣꯟꯖꯦꯜ ꯑꯃꯅ꯫ ꯆꯤꯈꯅ ꯈꯦꯛꯄ ꯂꯥꯎꯕ, ꯖꯤꯕ꯭ꯔꯥꯏꯜꯒꯤ ꯑꯌꯥꯛꯄ ꯈꯣꯟꯖꯦꯜ ꯑꯃꯅ ꯂꯥꯎꯔꯛꯄ ꯀꯥꯟꯗ ꯕꯤꯍꯣꯁ ꯑꯣꯏꯈ꯭ꯔꯦ ꯃꯈꯣꯏ꯫ مصبحين, ꯑꯌꯨꯛꯀꯤ ꯃꯇꯝꯗ, ꯑꯌꯨꯛ ꯑꯣꯏꯅ ꯑꯣꯏꯅ ꯃꯈꯣꯏ ꯂꯣꯏꯅꯃꯛꯀꯤ ꯂꯣꯏꯅꯃꯛ ꯎ ꯃꯀꯛ ꯇꯥꯕꯒꯨꯝ ꯃꯌꯨꯝꯒꯤ ꯁꯨꯃꯥꯡꯗ ꯂꯣꯏ ꯇꯥꯟ ꯇꯥꯟ ꯂꯩꯔꯦ, ꯊꯋꯥꯏ ꯌꯥꯎꯗꯕ ꯍꯛꯆꯥꯡ ꯄꯣꯂꯥꯡ ꯉꯥꯛꯇ꯫ فما أغنى عنهم, ꯀꯥꯟꯅꯕ ꯑꯝꯇ ꯄꯤꯕ ꯉꯝꯗꯦ ꯃꯈꯣꯏꯕꯨ꯫ ما كانوا يكسبون, ꯃꯈꯣꯏꯅ ꯇꯥꯟꯁꯤꯟꯖꯔꯝꯕ, ꯄꯩꯁꯤꯟꯖꯔꯝꯕ ꯃꯥꯟ ꯗꯧꯂꯠ ꯃꯌꯥꯝꯁꯤꯡꯗꯨꯅ ꯃꯈꯣꯏꯕꯨ ꯀꯟꯕ ꯀꯩꯁꯨ ꯉꯝꯗꯦ ꯑꯜꯂꯥꯍꯒꯤ ꯑꯖꯥꯕꯇꯒꯤ꯫ ꯁꯤꯅꯤ ꯍꯥꯏꯔꯤꯁꯤ꯫ ꯁꯤꯐꯥꯎꯗꯪ ꯇꯧꯔꯁꯤ꯫ ꯑꯥꯌꯥꯠ 80꯫